ꯈꯨꯔꯨꯝꯖꯔꯤ꯫ ꯅꯣꯔꯠ ꯏꯁ ꯃꯅꯤꯄꯨꯔꯕꯨ ꯃꯤꯠꯌꯦꯡ ꯇꯥꯕꯤꯔꯤꯕ ꯃꯌꯥꯝ ꯄꯨꯝꯅꯃꯛꯄꯨ ꯑꯍꯥꯟꯕꯃꯛꯇꯗ ꯑꯗꯣꯝꯒꯤ ꯍꯣꯁ ꯔꯥꯀꯦꯁ ꯊꯧꯗꯥꯝꯅ ꯇꯔꯥꯝꯅ ꯑꯣꯛꯆꯔꯤ ꯑꯃꯗꯤ ꯉꯁꯤ ꯏꯝꯐꯥꯜꯗ ꯐꯣꯡꯈꯤꯕ ꯄꯥꯎꯆꯦꯁꯤꯡ ꯈꯟꯅꯅꯕꯒꯤꯗꯃꯛꯇ ꯃꯌꯥꯝꯅ ꯊꯣꯏꯗꯣꯛ ꯍꯦꯟꯗꯣꯛꯅ ꯈꯪꯅꯔꯕ ꯑꯗꯣꯝꯒꯤ ꯒꯦꯁ ꯂꯦꯡꯁꯤꯟꯗꯨꯅ ꯂꯩꯕꯤꯔꯦ꯫ ꯑꯣꯖꯥ ꯑꯁꯤ ꯑꯍꯥꯟꯕꯃꯛꯇꯗ ꯃꯌꯥꯝ ꯁꯛ ꯇꯥꯛꯆꯔꯝꯒꯦ꯫ ꯑꯣꯖꯥ ꯁꯥꯟꯇ ꯅꯍꯥꯛꯄꯝ, UMCꯒꯤ ꯖꯦꯅꯔꯦꯜ ꯁꯦꯀ꯭ꯔꯦꯇꯔꯤ ꯑꯣꯏꯅ ꯄꯨꯕꯤꯔꯤꯕ ꯑꯣꯖꯥꯕꯨ ꯑꯍꯥꯟꯕꯃꯛꯇꯗ ꯅꯣꯔꯠ ꯏꯁ ꯋꯤꯟꯗꯣꯒꯤ ꯃꯥꯏꯀꯩꯗꯒꯤ ꯑꯣꯖꯥꯕꯨ ꯇꯔꯥꯝꯅ ꯑꯣꯛꯆꯔꯤ꯫ ꯑꯣꯖꯥ, ꯉꯁꯤ ꯑꯩꯈꯣꯏ ꯏꯝꯐꯥꯜꯗ ꯐꯣꯡꯈꯤꯕ ꯄꯥꯎꯆꯦꯁꯤꯡꯒꯤ ꯃꯅꯨꯡꯗ ꯃꯔꯨꯑꯣꯏꯕ ꯑꯩꯈꯣꯏ ꯈꯟꯅꯅꯕꯒꯤꯗꯃꯛꯇ ꯑꯩꯈꯣꯏ ꯍꯦꯗꯂꯥꯏꯟꯁꯤꯡꯁꯦ ꯑꯍꯥꯟꯕꯃꯛꯇꯗ ꯑꯩ ꯄꯥꯊꯣꯛꯆꯔꯝꯒꯦ ꯑꯣꯖꯥ꯫ ꯑꯩꯈꯣꯏꯒꯤ ꯉꯁꯤ ꯅꯣꯡ ꯅꯤꯅꯤꯒꯤ ꯃꯃꯥꯡꯗ ꯑꯩꯈꯣꯏꯗ ꯂꯦꯞꯇꯅ ꯆꯨꯔꯛꯄ ꯅꯣꯡꯅ ꯃꯔꯝ ꯑꯣꯏꯔꯒ ꯎ ꯋꯥ ꯃꯔꯥꯡ ꯀꯥꯏꯗꯅ ꯍꯧꯕꯅ ꯃꯔꯝ ꯑꯣꯏꯔꯒꯁꯨ ꯑꯩꯈꯣꯏꯁꯦ ꯅꯣꯡ ꯈꯤꯇꯪ ꯆꯨꯕꯒ ꯏꯁꯤꯡ ꯏꯆꯥꯎꯒꯤ ꯃꯥꯌꯣꯛꯅꯕꯁꯦ ꯑꯗꯨꯛꯀꯤ ꯃꯇꯤꯛ ꯂꯩꯔꯦ꯫ ꯑꯩꯈꯣꯏ ꯄꯥꯔꯇꯤꯀꯨꯂꯔ ꯑꯩꯈꯣꯏ ꯃꯐꯝ ꯈꯔ ꯃꯤꯡ ꯑꯣꯏꯅ ꯄꯟꯈꯠꯂꯝꯃꯕꯗ ꯑꯩꯈꯣꯏ ꯏꯝꯐꯥꯜ ꯏꯁ ꯗꯤꯁꯇ꯭ꯔꯤꯛꯀꯤ ꯃꯅꯨꯡ ꯆꯟꯅ ꯂꯩꯕ ꯌꯥꯏꯉꯪꯄꯣꯛꯄꯤ, ꯁꯥꯟꯇꯤ ꯈꯣꯡꯕꯥꯟ, ꯁꯥꯕꯨꯡꯈꯣꯛ ꯈꯨꯟꯒꯤ ꯆꯤꯡꯁꯥꯡ ꯄꯔꯦꯡꯗꯒꯤ ꯇꯛꯊꯔꯛꯄ ꯑꯩꯈꯣꯏꯒꯤ ꯆꯤꯡꯒꯤ ꯏꯔꯩꯁꯤꯡꯅ ꯇꯛꯊꯔꯛꯄ ꯏꯁꯤꯡ ꯏꯔꯩꯁꯤꯡꯗꯨꯅ ꯃꯅꯥꯛ ꯅꯛꯄꯗ ꯂꯩꯔꯤꯕ ꯈꯨꯟꯖꯥꯁꯤꯡꯗ ꯑꯋꯥꯕ ꯀꯌꯥ ꯄꯤꯕ, IDPꯁꯤꯡ ꯃꯤ 200-300ꯒꯤ ꯔꯤꯂꯤꯐ ꯀꯦꯝꯞ ꯑꯊꯨꯕꯗ ꯍꯥꯡꯗꯣꯛꯇꯨꯅ ꯑꯩꯈꯣꯏꯒꯤ ꯆꯪꯖꯐꯝ ꯂꯧꯗꯨꯅ ꯂꯩꯔꯤ꯫ ꯑꯗꯨꯒ ꯑꯩꯈꯣꯏ ꯊꯧꯕꯥꯜ ꯗꯤꯁꯇ꯭ꯔꯤꯛꯀꯤ ꯃꯅꯨꯡ ꯆꯟꯅ ꯂꯩꯕ ꯍꯩꯔꯣꯛꯇꯒꯤ ꯍꯧꯔꯛꯄ ꯇꯨꯔꯦꯟꯒꯤ ꯏꯁꯤꯡꯅꯁꯨ ꯑꯩꯈꯣꯏꯒꯤ ꯋꯥꯡꯖꯤꯡ ꯑꯃꯗꯤ ꯋꯥꯡꯖꯤꯡꯒꯤ ꯁ꯭ꯄꯣꯔꯠ ꯀꯝꯄ꯭ꯂꯦꯛꯁꯇ ꯃꯣꯔꯦꯗꯒꯤ ꯂꯥꯟꯖꯦꯟꯅꯔꯛꯄ IDPꯁꯤꯡꯁꯨ ꯑꯋꯥꯕ ꯃꯥꯌꯣꯛꯅꯔꯤ꯫ ꯂꯥꯟꯖꯦꯟꯅꯔꯛꯄꯒꯤ ꯑꯋꯥꯕ ꯃꯔꯛꯁꯤꯗ ꯑꯃꯨꯛ ꯏꯁꯤꯡ ꯏꯆꯥꯎꯒꯤ ꯑꯋꯥꯕ ꯑꯃꯁꯨ ꯍꯥꯞꯂꯕ꯭ꯔꯥ ꯍꯥꯏꯅꯁꯨ ꯑꯋꯥꯕ ꯀꯌꯥ ꯐꯣꯡꯗꯣꯛꯅꯔꯛꯂꯤ꯫ ꯋꯥꯡꯖꯤꯡꯗꯒꯤ ꯇꯛꯊꯔꯛꯄ ꯏꯁꯤꯡꯅ ꯁꯉꯥꯏ ꯌꯨꯝꯐꯝ ꯑꯃꯗꯤ ꯇꯦꯟꯊꯥꯒꯤ ꯈꯨꯟꯖꯥꯁꯤꯡꯗꯁꯨ ꯇꯨꯔꯦꯟ ꯄꯥꯕ, ꯂꯩꯔꯥꯏ ꯀꯥꯏꯕꯒꯤ ꯑꯋꯥꯕ ꯀꯌꯥ ꯑꯃꯁꯨ ꯃꯥꯌꯣꯛꯅꯔꯤ ꯑꯣꯖꯥ꯫ ꯑꯗꯨꯒ ꯑꯩꯈꯣꯏ ꯉꯔꯥꯡ ꯅꯍꯥꯟ PM Modi ꯂꯥꯛꯈ꯭ꯔꯕ ꯃꯇꯨꯡꯗ ꯑꯩꯈꯣꯏꯒꯤ ꯀꯔꯤꯒꯨꯝꯕ ꯑꯦꯗꯃꯤꯅꯤꯁꯇ꯭ꯔꯦꯁꯟꯒꯤ ꯑꯣꯏꯕ ꯋꯥꯔꯣꯜ ꯑꯃ ꯊꯝꯂꯛꯂꯤ, ꯃꯗꯨꯗꯤ ꯑꯩꯈꯣꯏ PM Modi ꯂꯥꯛꯄꯒꯤ ꯈꯨꯗꯣꯡꯆꯥꯕ ꯂꯧꯗꯨꯅ ꯀꯨꯀꯤꯒꯤ MLA 10ꯅ ꯑꯩꯈꯣꯏꯒꯤ PM ꯃꯣꯗꯤꯗ ꯑꯦꯗꯃꯤꯅꯤꯁꯇ꯭ꯔꯦꯁꯟꯒꯤ ꯋꯥꯔꯣꯜ ꯌꯥꯎꯕ ꯃꯦꯃꯣꯔꯦꯟꯗꯝ ꯄꯤꯁꯟꯈ꯭ꯔꯦ ꯑꯃꯗꯤ ꯀꯥꯡꯂꯨꯞ ꯌꯥꯝꯕꯅ ꯑꯩꯈꯣꯏ ꯃꯩꯇꯩꯒꯤ ꯐꯨꯔꯨꯞꯅ ꯀꯨꯀꯤꯁꯤꯡꯕꯨ ꯑꯣꯠꯄ ꯅꯩꯕꯤꯕ ꯑꯃꯗꯤ ꯇꯨꯍꯠꯄꯤꯕꯁꯤ ꯍꯦꯟꯃꯟꯕꯗꯒꯤ ꯃꯈꯣꯏꯕꯨ ꯍꯦꯟꯅ ꯍꯦꯟꯅ ꯑꯋꯥꯕ ꯄꯤꯕꯤꯔꯦ ꯑꯃꯗꯤ ꯍꯥꯟꯅꯒꯨꯝꯅ ꯄꯨꯂꯞ ꯂꯩꯃꯤꯟꯅꯕ ꯍꯥꯏꯕꯁꯤꯃꯗꯤ ꯑꯣꯏꯊꯣꯛꯇꯕꯅꯤ ꯑꯃꯗꯤ ꯑꯐꯕ ꯃꯑꯣꯡꯗ ꯌꯨꯝꯊꯪꯅꯅ ꯂꯩꯃꯤꯟꯅꯕ ꯇꯥꯔꯒꯗꯤ ꯍꯥꯟꯅꯒꯤ ꯃꯑꯣꯡꯗ ꯁꯥꯟꯇꯤ ꯄꯨꯔꯛꯄ ꯌꯥꯏ ꯍꯥꯏꯅꯁꯨ ꯑꯩꯈꯣꯏ ꯊꯥꯖꯕ ꯊꯝꯃꯤ ꯍꯥꯏꯗꯨꯅꯁꯨ ꯃꯈꯣꯏꯒꯤ ꯃꯦꯃꯣꯔꯦꯟꯗꯝꯗ ꯐꯣꯡꯗꯣꯔꯛꯂꯤ꯫ ꯑꯣꯖꯥ, ꯃꯁꯤꯒꯤ ꯃꯇꯥꯡꯗ ꯍꯥꯟꯅꯒꯨꯝꯅ ꯂꯩꯃꯤꯟꯅꯕꯗꯤ ꯅꯨꯡꯁꯤꯅꯕꯗꯤ ꯑꯣꯏꯔꯔꯣꯏ, ꯕꯠ ꯑꯗꯨꯕꯨ ꯌꯨꯝꯊꯪꯅꯅ ꯑꯐꯕ ꯃꯑꯣꯡꯗ ꯃꯤꯠꯌꯦꯡ ꯆꯪꯕꯤꯔꯒ ꯌꯨꯝꯊꯪꯅꯅ ꯂꯩꯍꯟꯕꯤꯕ ꯇꯥꯔꯒꯗꯤ ꯑꯩꯈꯣꯏꯒꯤ ꯈꯤꯇꯪ ꯁꯥꯐꯒꯅꯤ ꯍꯥꯏꯕꯁꯤ ꯑꯣꯖꯥ ꯀꯔꯤ ꯃꯣꯠ ꯊꯝꯕꯤꯅꯤꯡꯉꯤ? ꯑꯣꯖꯥꯒꯤ ꯑꯍꯥꯟꯕꯗ ꯊꯝꯕꯤꯌꯨ ꯑꯣꯖꯥ꯫ ꯑꯍꯥꯟꯕꯗ ꯅꯣꯔꯠ ꯏꯁ ꯋꯤꯟꯗꯣ ꯌꯦꯡꯕꯤꯔꯤꯕ ꯈ꯭ꯋꯥꯏ ꯄꯨꯝꯅꯃꯛꯄꯨ ꯈꯨꯔꯨꯝꯖꯔꯤ꯫ ꯍꯥꯟꯅꯒꯨꯝꯅ ꯍꯥꯏꯁꯦꯀꯣ, ꯍꯥꯟꯅꯒꯨꯝꯅ ꯂꯩꯖꯩ ꯍꯥꯏ ꯇꯥꯔꯗꯤ, KNOꯒꯤ UPFꯀꯤ ꯂꯤꯗꯔꯁꯤꯡꯗꯣ ꯃꯣꯏ ꯌꯥꯎꯗꯕ ꯑꯃ ꯆꯪꯉꯦ꯫ ꯃꯣꯏꯗꯤ ꯐꯣꯔꯦꯅꯔꯅꯦ꯫ ꯐꯣꯔꯦꯅꯔꯅꯦ ꯍꯥꯏꯕꯗꯤ ꯉꯁꯥꯏꯒꯤ ꯑꯩꯈꯣꯏ ꯍꯟꯖꯟ ꯍꯟꯖꯟ ꯃꯁꯤ ꯃꯇꯥꯡ ꯅꯩꯅꯔ ꯂꯩꯔꯕꯅꯦꯀꯣ꯫ ꯑꯗꯣ ꯍꯥꯟꯅꯒꯨꯝꯅ ꯐꯖꯅ ꯂꯩꯃꯤꯟꯅꯁꯦ ꯍꯥꯏ ꯇꯥꯔꯗꯤ, ꯍꯥꯟꯅꯒꯤ ꯃꯣꯏꯒꯤ ꯑꯅꯧꯕ ꯑꯦꯖꯦꯟꯗꯥ ꯌꯥꯎꯔꯛꯇꯕ ꯑꯃ ꯆꯪꯉꯦꯕꯀꯣ꯫ ꯍꯥꯟꯅ ꯐꯖꯅ ꯂꯩꯃꯤꯟꯅꯕ ꯍꯥꯏꯁꯦ ꯃꯣꯏꯅ ꯌꯨꯝꯂꯣꯟꯅꯕ ꯍꯥꯏꯕ ꯄꯣꯠꯁꯤ, ꯂꯩꯔꯤꯕ ꯂꯝꯁꯤ ꯃꯅꯤꯄꯨꯔꯅꯤ꯫ ꯑꯗꯨꯒ ꯆꯍꯤ 2000ꯒꯤ ꯄꯨꯋꯥꯔꯤꯗ ꯂꯩꯗꯅꯀꯣ, ꯉꯁꯥꯏꯒꯤ ꯃꯣꯏꯅ ꯑꯦꯡꯒ꯭ꯂꯣ ꯀꯨꯀꯤ ꯋꯥꯔꯒ ꯍꯥꯏꯁꯦ, ꯁꯤꯗ ꯁꯄꯔꯦꯁꯟ ꯐ꯭ꯔꯣꯝ the Meitei ꯒꯥꯏꯁꯦ ꯉꯔꯥꯡ ꯅꯍꯥꯟꯗ ꯄꯣꯛꯂꯛꯄ ꯋꯥꯔꯤꯅꯦꯕꯀꯣ꯫ ꯁꯤ ꯂꯩꯕ ꯄꯣꯠ ꯅꯠꯇꯦꯕ꯫ ꯑꯗꯨꯁꯨ ꯀꯔꯝ ꯀꯥꯟꯗ ꯄꯣꯛꯂꯛꯏꯅꯣ? ꯑꯣꯟꯂꯤ ꯑꯥꯐꯇꯔ ꯁꯨ ꯁꯤꯒꯅꯦꯇꯔꯤꯁꯤꯡꯁꯤꯅ ꯁꯨꯒꯤ ꯑꯣꯏꯕ ꯁꯤꯒꯅꯦꯆꯔꯁꯦ ꯇꯧꯔ ꯃꯇꯨꯡꯗ, ꯑꯗꯨꯒꯤ ꯃꯇꯨꯡꯗ ꯄꯣꯛꯂꯛꯄ ꯋꯥꯅꯦꯕꯀꯣ꯫ ꯁꯤꯗ ꯍꯥꯟꯅꯒꯨꯝꯅ ꯑꯗꯨꯒꯨꯝꯅ ꯍꯥꯏꯕ ꯁꯤꯗ ꯋꯥ ꯂꯩꯇꯦ꯫ ꯑꯩꯈꯣꯏꯁꯨ ꯑꯗꯨꯝ ꯍꯥꯏꯕ ꯌꯥꯏ꯫ ꯑꯩꯈꯣꯏ ꯍꯥꯟꯅꯗꯒꯤꯁꯨ ꯍꯥꯏ ꯂꯥꯛꯑꯦ꯫ ꯉꯁꯥꯏꯒꯤ ꯀꯩꯅꯣꯁꯦ, ꯁꯨꯒꯤ ꯁꯤꯒꯅꯦꯆꯔꯤꯁꯦ, ꯁꯨꯁꯤ ꯂꯧꯊꯣꯛꯈ꯭ꯔꯣ, ꯄꯕ꯭ꯂꯤꯛ ꯇꯨ ꯄꯕ꯭ꯂꯤꯛꯀꯤ ꯄꯤꯁꯐꯨꯜ ꯑꯣꯏꯕ ꯋꯥꯔꯤ ꯁꯥꯔꯒ, ꯄꯕ꯭ꯂꯤꯛ ꯇꯨ ꯄꯕ꯭ꯂꯤꯛꯀꯤ ꯄꯦꯟꯗꯕꯗꯣ ꯇꯧꯔꯒ, ꯊ꯭ꯔꯨ ꯃꯔꯝ ꯆꯥꯕ ꯂꯤꯗꯔ, ꯏꯂꯦꯛꯇꯦꯠ ꯂꯤꯗꯔ ꯑꯣꯏꯅ ꯑꯦꯁꯦꯝꯕ꯭ꯂꯤꯒꯤ ꯈꯨꯠꯊꯥꯡꯗ ꯑꯩꯈꯣꯏꯒꯤ ꯆꯤꯡꯒꯤ ꯁꯣꯠꯊꯕ, ꯆꯤꯡꯒꯤ ꯑꯐꯕ, ꯆꯤꯡꯒꯤ ꯌꯥꯏꯐꯕ ꯂꯩꯗꯅ, ꯏꯟꯗꯤꯌꯟ ꯀꯣꯟꯁꯇꯤꯇ꯭ꯌꯨꯁꯟꯗ ꯄ꯭ꯔꯣꯕꯤꯖꯟ ꯃꯌꯥꯝ ꯄꯤꯔꯤꯗꯅꯀꯣ, ꯍꯤꯜ ꯑꯦꯔꯤꯌꯥ ꯀꯃꯤꯇꯤ ꯀꯥꯏꯅ ꯄꯤꯔꯤꯗꯅꯀꯣ꯫ ꯉꯁꯥꯏꯒꯤ ꯑꯩꯈꯣꯏꯅ ꯑꯦꯅꯤ ꯐꯥꯏꯅꯥꯟꯁꯤꯌꯦꯜ ꯃꯦꯇꯔ ꯅꯠꯇꯕꯁꯤꯡꯗꯤ ꯍꯤꯜ ꯑꯦꯔꯤꯌꯥ ꯀꯃꯤꯇꯤꯅ ꯂꯣꯏ ꯗꯤꯁꯥꯏꯠ ꯇꯧꯕ ꯉꯝꯃꯦ, ꯋꯥꯔꯤꯕꯨꯕꯀꯣ꯫ ꯑꯗꯣ ꯇꯧꯕꯇꯕꯨ ꯑꯦꯁꯦꯝꯕ꯭ꯂꯤꯗ ꯄꯥꯁ ꯇꯧꯒꯗꯕꯗꯤ ꯑꯣꯏꯕ, ꯃꯦꯖꯣꯔꯤꯇꯤ ꯇꯧꯔꯒꯀꯣ꯫ ꯑꯗꯨꯅ ꯉꯁꯥꯏꯒꯤ ꯃꯣꯏꯗ ꯄꯤꯔꯤꯕ, ꯉꯁꯥꯏꯒꯤ ꯏꯟꯗꯤꯌꯥꯅ ꯀꯣꯟꯁꯇꯤꯇ꯭ꯌꯨꯁꯟꯁꯤꯅ ꯄꯤꯔꯤꯕ ꯑꯗꯨꯒꯨꯝꯕ ꯆꯥꯛꯊꯨꯝ ꯃꯌꯥꯝ ꯍꯥꯏꯇꯥꯔꯦ, ꯑꯗꯨꯒꯨꯝꯕ ꯄꯋꯥꯔ ꯃꯌꯥꯝꯁꯦ ꯃꯤꯁꯌꯨꯁ ꯇꯧꯔꯀꯥꯟꯗ ꯂꯥꯁꯇ ꯇꯣꯉꯥꯟꯕ ꯀꯩꯅꯣꯃ ꯍꯥꯏꯇꯥꯔꯦ, ꯁ꯭ꯇꯦꯠ ꯑꯃ ꯅꯠꯇ꯭ꯔꯒ ꯀꯟꯇ꯭ꯔꯤ ꯑꯃ ꯅꯠꯇ꯭ꯔꯒ ꯂꯝ ꯑꯃ ꯀꯣ, ꯖꯣꯉꯝ ꯀꯥꯏꯅ, ꯑꯗꯩ ꯉꯔꯥꯡꯒ ꯂꯥꯎ ꯈꯣꯡ ꯇꯧꯔꯤꯗꯣ, ꯖꯣꯉꯝ, ꯖꯣꯉꯝ ꯀꯥꯏꯅ ꯂꯥꯎꯔꯤꯗꯣꯀꯣ, ꯖꯣꯉꯝ ꯍꯥꯏꯕ ꯋꯥꯍꯩꯁꯦ ꯉꯁꯤ ꯉꯔꯥꯡꯗꯪ ꯇꯥꯗ ꯉꯥꯏꯔꯤꯕ ꯋꯥꯍꯩꯅꯦ꯫ ꯁꯤ ꯍꯥꯟꯅ ꯃꯣꯏꯅ ꯍꯥꯏꯔꯤꯕ ꯍꯥꯟꯅꯒꯨꯝꯅꯒ ꯍꯥꯏꯕ ꯑꯗꯨꯗ ꯂꯩꯇꯦꯕ ꯁꯤꯒꯨꯝꯕ ꯋꯥꯀꯣ꯫ ꯀꯨꯀꯤꯂꯦꯟꯒ ꯍꯥꯏꯁꯦ ꯀꯨꯏꯗ꯭ꯔꯤ ꯇꯥꯕꯀꯣ, ꯏꯟꯗꯣ ꯅꯥꯒꯥ, ꯀꯩꯅꯣ, ꯁꯣꯔꯤ, ꯀꯩꯅꯣ, ꯀꯨꯀꯤ ꯅꯥꯒꯥ ꯀꯣꯟꯐ꯭ꯂꯤꯛꯀꯤ ꯑꯗꯥꯏꯗꯒꯤ ꯌꯥꯝ ꯀꯟꯅ ꯀꯩꯅꯣꯒꯤ, ꯅꯥꯒꯥꯒꯤ ꯂꯝ, ꯀꯨꯀꯤꯒꯤ ꯂꯝ ꯍꯥꯏꯅ ꯂꯥꯛꯆꯕꯒꯤ ꯋꯥꯅꯦꯕꯀꯣ꯫ ꯁꯤꯗꯩꯗ ꯍꯣꯏ, ꯅꯥꯒꯥꯂꯦꯟꯗꯕꯨꯗꯤ ꯉꯁꯥꯏꯒꯤ ꯀꯩꯅꯣ ꯃꯇꯝꯗ, ꯑꯩꯈꯣꯏꯒꯤ ꯖꯋꯥꯍꯔꯂꯥꯜ ꯅꯦꯍꯔꯨ ꯃꯇꯝꯗ ꯃꯣꯏꯒꯤ ꯀꯔꯤꯒꯨꯝꯕ ꯆꯦ ꯈꯔ ꯁꯥꯏꯟ ꯇꯧꯅꯧꯅ ꯇꯧꯕ ꯀꯥꯟꯗ ꯃꯣꯏꯒꯤ ꯑꯩꯈꯣꯏꯒꯤ ꯄ꯭ꯂꯦꯕꯤꯁꯥꯏꯠ ꯇꯧꯗꯅ ꯈꯣꯠꯇꯅ ꯌꯥꯅꯤꯡꯗꯕ ꯎꯠꯈꯤꯕ ꯃꯌꯥꯝ ꯂꯩ꯫ ꯁꯦꯝ ꯀꯟꯗꯤꯁꯟꯗ ꯃꯅꯤꯄꯨꯔꯗꯁꯨ ꯇꯧꯈꯤꯕ ꯂꯩ꯫ ꯑꯗꯨꯅ ꯉꯁꯥꯏꯒꯤ ꯑꯅꯧꯕ ꯀꯟꯁꯦꯞꯇ ꯌꯪ ꯖꯦꯅꯦꯔꯦꯁꯟꯗ ꯂꯥꯟꯅ ꯂꯝꯖꯤꯡꯉꯒꯀꯣ, ꯑꯩꯈꯣꯏꯒ ꯐꯨꯔꯨꯞꯀ ꯐꯨꯔꯨꯞꯀ ꯌꯦꯛꯅꯕꯒꯤ ꯑꯥꯏꯗꯤꯌꯣꯂꯣꯖꯤꯗ ꯆꯠꯄ ꯑꯗꯨꯒꯨꯝꯕ ꯂꯤꯗꯔꯁꯤꯡꯅꯦꯅ ꯂꯧꯕ ꯇꯥꯕꯅꯦ꯫ ꯑꯗꯨꯒ ꯃꯁꯤꯗ ꯌꯥꯝ ꯅꯨꯡꯉꯥꯏꯇ꯭ꯔꯤꯁꯦ ꯀꯩꯅꯣ ꯀꯥꯟꯗ, ꯑꯩ ꯍꯟꯖꯟ ꯍꯟꯖꯟ ꯑꯗꯨꯝ ꯃꯁꯦ ꯑꯩꯉꯣꯟꯗ, ꯑꯩꯈꯣꯏ BJPꯒꯤ ꯀꯥꯡꯕꯨ ꯈꯔꯅꯗꯤ ꯑꯩꯉꯣꯟꯗ ꯌꯥꯝ ꯅꯨꯡꯉꯥꯏꯇꯕꯗꯤ ꯌꯥꯏꯀꯣ, ꯑꯗꯣ ꯑꯩꯅ ꯃꯁꯦ BJP ꯑꯣꯏꯅ, BJPꯗ ꯍꯥꯏꯕꯩ ꯋꯥ ꯅꯠꯇꯦ ꯃꯁꯤꯗꯀꯣ꯫ ꯏꯚꯟ ꯃꯁꯦ ꯑꯩꯅ ꯊꯝꯅꯤꯡꯉꯤꯁꯦ ꯀꯩꯅꯣ ꯀꯥꯟꯗ, ꯄꯣꯂꯤꯇꯤꯀꯦꯜ ꯄꯥꯔꯇꯤ ꯑꯃ ꯁ꯭ꯇꯦꯠꯀꯤꯗꯃꯛ ꯑꯐꯕ ꯌꯥꯏꯐꯕ ꯇꯧꯅꯕꯅꯦꯅ ꯍꯥꯏꯕ ꯇꯥꯔꯒꯗꯤꯀꯣ, ꯃꯗꯨꯒꯤ ꯌꯥꯏꯐꯕ ꯇꯧꯕ ꯊꯕꯛꯇꯣ ꯍꯣꯜ ꯁ꯭ꯇꯦꯠꯇꯨ ꯃꯗꯨꯗ ꯔꯤꯐ꯭ꯂꯦꯛ ꯇꯧꯕ, ꯑꯗꯒꯤ ꯋꯥ ꯉꯥꯡꯕꯗ ꯃꯥꯟꯅꯔꯛꯄ ꯑꯃ ꯆꯪꯉꯦꯕꯀꯣ꯫ ꯑꯗꯣ ꯃꯤ 10 20 ꯑꯃꯅ ꯑꯉꯥꯡꯕ ꯐꯤꯔꯥꯟ ꯄꯥꯏꯔꯒ ꯈꯣꯜꯂꯥꯎ ꯑꯇꯣꯞꯄ ꯑꯃ ꯂꯥꯎꯕ, ꯃꯤ 20 30 ꯑꯃꯅ ꯑꯉꯥꯡꯕ ꯐꯤꯔꯥꯟ ꯄꯥꯏꯔꯒ ꯈꯣꯜꯂꯥꯎ ꯑꯃ ꯂꯥꯎꯕ, ꯑꯗꯨ ꯑꯣꯏꯇꯥꯔꯗꯤ ꯑꯗꯨꯝ ꯑꯀꯥꯏꯕꯒꯤ ꯑꯦꯖꯦꯟꯗꯥꯁꯦ ꯑꯗꯨꯝ ꯂꯥꯛꯄ ꯇꯥꯕꯅꯦꯕ꯫ ꯑꯦꯠꯂꯤꯁ ꯄꯕ꯭ꯂꯤꯛ ꯀꯟꯇ꯭ꯔꯣꯜ ꯇꯧꯕ ꯉꯝꯗ꯭ꯔꯁꯨ, ꯉꯝꯗ ꯇꯥꯔꯒꯁꯨ ꯄꯣꯂꯤꯇꯤꯀꯦꯜ ꯑꯦꯁꯇꯥꯕ꯭ꯂꯤꯁꯃꯦꯟꯗꯨꯒꯤ ꯃꯅꯨꯡꯗ ꯂꯩꯕ ꯃꯗꯨꯒꯨꯝꯕ ꯑꯦꯟꯇꯥꯏꯇꯤꯁꯤꯡꯗꯨꯗꯤ ꯁꯔꯀꯥꯔꯅ ꯅꯠꯇ꯭ꯔꯒ ꯁꯔꯀꯥꯔꯒꯤ ꯋꯥ ꯅꯠꯇꯦ, ꯄꯣꯂꯤꯇꯤꯀꯦꯜ ꯄꯥꯔꯇꯤꯒꯤ, ꯀꯩ ꯍꯥꯏꯇꯥꯔꯦ, ꯀꯃꯥꯟꯗꯔꯁꯤꯡꯗꯨꯅ ꯃꯣꯏꯕꯨ ꯀꯟꯇ꯭ꯔꯣꯜ ꯇꯧꯔꯒ ꯊꯝꯕ ꯑꯃ ꯆꯪꯉꯦ꯫ ꯃꯣꯏꯒꯤ ꯑꯄꯦꯟ ꯄꯦꯟꯗꯁꯦ ꯉꯁꯤꯐꯥꯎꯗ ꯑꯩꯈꯣꯏꯅ ꯎꯔꯛꯏꯁꯦ, ꯃꯣꯏꯒꯤ ꯑꯄꯦꯟ ꯄꯦꯟꯗꯁꯦ party president, party general secretary, ꯄꯥꯔꯇꯤꯒꯤ ꯉꯁꯥꯏꯒꯤ ꯁ꯭ꯇꯤꯌꯔꯤꯡ ꯀꯃꯤꯇꯤ, then working ꯀꯃꯤꯇꯤꯗ ꯑꯃꯐꯥꯎ ꯊꯥꯒꯠꯂꯛꯄ ꯎꯗꯦ ꯍꯥꯏꯇꯥꯔꯦ꯫ ꯑꯣꯟꯂꯤ ꯁꯦꯟꯇꯔ ꯈꯛꯇꯗ ꯊꯥꯒꯠꯄꯁꯤ ꯑꯩꯈꯣꯏ ꯁꯣꯝꯒꯤ ꯀꯥꯡꯕꯨꯁꯤꯅ ꯑꯣꯕꯖꯦꯛ ꯇꯧꯔꯨꯕꯁꯨ ꯎꯗꯦ, ꯂꯩꯗꯅꯀꯣ꯫ ꯑꯗꯨꯒ ꯃꯤꯗꯤꯌꯦꯇꯤꯡ ꯇꯦꯕꯜ ꯑꯃꯗ ꯄꯨꯔꯛꯑꯒ ꯐꯝꯃꯤꯟꯅꯔꯒ ꯔꯥꯎꯟ ꯑꯣꯐ ꯇꯣꯛꯁ ꯇꯧꯕꯁꯨ ꯎꯗꯦ꯫ ꯑꯗꯨꯕꯨ ꯑꯩꯅ ꯁꯨꯝ ꯈꯟꯕꯗ, ꯕꯤꯜ ꯀꯥꯏꯕꯒꯤ ꯃꯇꯥꯡ, ꯑꯗꯒꯤ ꯊꯤꯀꯥ ꯇꯧꯕꯒꯤ ꯃꯇꯥꯡ, then ꯑꯇꯩ ꯑꯇꯩ ꯂꯩꯕꯥꯛꯀꯤ ꯀꯣ, ꯂꯦꯟ ꯗꯤꯕꯂꯞꯃꯦꯟ, then construction, ꯑꯗꯨꯒ ꯔꯣꯗ ꯄ꯭ꯔꯣꯖꯦꯛ, ꯁꯤꯒꯨꯝꯕꯗꯗꯤ ꯃꯣꯏ ꯃꯁꯦꯟꯁꯦ ꯄꯥꯎꯗꯤ ꯑꯗꯨꯝ ꯐꯥꯎꯅꯔꯝꯒꯗꯧ ꯃꯥꯜꯂꯦ꯫ ꯑꯗꯨꯅ ꯈꯤꯇꯪ ꯍꯦꯟꯅ ꯕ꯭ꯔꯣꯗꯔ ꯑꯦꯔꯤꯌꯥꯗ ꯌꯦꯡꯉꯀꯥꯟꯗ ꯍꯧꯖꯤꯛꯁꯦ ꯁꯦꯟꯇꯔꯅ ꯍꯣꯠꯅꯗꯅ, CSO ꯃꯌꯥꯝ ꯍꯣꯠꯅꯗꯅ, then army, ꯑꯗꯩ BSF, CRPF, Manipur police ꯀꯣ, ꯃꯌꯥꯝꯁꯤꯅ ꯍꯣꯠꯅꯗꯅ ꯁꯤꯐꯥꯎꯒꯤ ꯑꯣꯏꯕ ꯄꯤꯁꯐꯨꯜ ꯀꯩꯅꯣꯃ, ꯔꯤꯖꯣꯂꯨꯁꯟꯃꯛ ꯂꯥꯛꯇ꯭ꯔꯒꯁꯨ ꯁ꯭ꯇꯦꯇꯁ ꯑꯃ ꯄꯨꯔꯛꯄ ꯉꯝꯃꯕꯅꯤꯅ, ꯄꯣꯂꯤꯇꯤꯀꯦꯜ ꯄꯥꯔꯇꯤꯒꯤ ꯁꯥꯏꯠꯇꯩꯁꯨ ꯁ꯭ꯇꯦꯞ ꯈꯔ ꯂꯧꯔꯛꯄ ꯑꯃ ꯆꯪꯉꯦꯕꯀꯣ꯫ ꯁꯦ, ꯁꯝꯅ ꯍꯥꯏꯔꯕꯗ, ꯑꯦꯛꯖꯥꯝꯄꯜ, ꯄꯥꯎꯂꯦꯂꯥꯜꯅ ꯀꯩꯅꯣꯁꯦ ꯆꯠꯈ꯭ꯔ ꯃꯇꯨꯡꯗ, ꯑꯣꯅꯔꯦꯕꯜ ꯄꯥꯎꯂꯦꯂꯥꯜ ꯍꯥꯏꯇꯥꯔꯦꯀꯣ, ꯃꯥꯅ ꯄ꯭ꯔꯥꯏꯝ ꯃꯤꯅꯤꯁꯇꯔ ꯍꯦꯛ ꯆꯠꯈ꯭ꯔ ꯃꯇꯨꯡꯗ, "It is a total wastage of public money" ꯀꯥꯏꯅ ꯍꯥꯏꯔꯛꯄꯁꯦ, BJPꯒꯤ ꯁꯥꯏꯠꯇꯒꯤ ꯔꯤꯌꯦꯛꯁꯟ ꯑꯝꯇ ꯇꯧꯗꯕꯁꯦꯀꯣ, ꯁꯦꯟꯇꯔꯗꯒꯤꯁꯨ ꯔꯤꯌꯦꯛꯁꯟ ꯇꯧꯗꯦ, ꯁꯝꯕꯤꯠ ꯄꯥꯇ꯭ꯔꯗꯒꯤ ꯔꯤꯌꯦꯛꯁꯟ ꯇꯧꯗꯦ꯫ ꯑꯟꯐꯣꯔꯆꯨꯅꯦꯠꯂꯤ, ꯄꯥꯎꯂꯦꯂꯥꯜꯅ ꯍꯥꯏꯔꯛꯏꯁꯦ, ꯄ꯭ꯔꯥꯏꯝ ꯃꯤꯅꯤꯁꯇꯔꯅ ꯂꯥꯛꯑꯝꯃꯤꯁꯦ ꯑꯐꯕ ꯇꯧꯅꯕ ꯂꯥꯛꯄꯅꯦ꯫ ꯑꯗꯩ ꯑꯩꯈꯣꯏꯅ ꯑꯃꯔꯣꯝꯗ ꯎ ꯇꯥꯔꯁꯨ, ꯄꯥꯔꯇꯤꯒꯤ ꯁꯥꯏꯠꯇꯩꯗꯤ ꯑꯗꯨ ꯍꯥꯏꯐꯝ ꯊꯣꯛꯑꯦꯕ꯫ ꯏꯚꯟ ꯍꯥꯟꯅꯒꯤ ꯑꯦꯛꯁ ꯌꯨꯅꯤꯌꯟ ꯃꯤꯅꯤꯁꯇꯔ ꯔꯟꯖꯟ ꯍꯥꯏꯇꯥꯔꯦꯀꯣ, ꯃꯍꯥꯛꯅꯐꯥꯎꯗ ꯄ꯭ꯔꯥꯏꯝ ꯃꯤꯅꯤꯁꯇꯔꯅ ꯂꯥꯟꯕꯁꯦ ꯌꯥꯝ ꯐꯩ ꯀꯥꯏꯅ ꯍꯥꯏꯔꯛꯑꯐꯥꯎ ꯍꯥꯏꯔꯤꯕꯅꯦ꯫ ꯉꯁꯤ ꯉꯔꯥꯡ ꯑꯗꯨꯝ ꯁꯣꯁꯤꯌꯦꯜ ꯃꯤꯗꯤꯌꯥ ꯀꯃꯦꯟ ꯃꯌꯥꯝ ꯎꯏꯀꯣ꯫ ꯁꯤ ꯍꯥꯏꯅ ꯍꯥꯏꯅ ꯑꯗꯨꯝ, ꯀꯩ ꯍꯥꯏꯅꯤ, ꯃꯣꯏꯒꯤ ꯃꯅꯨꯡꯗ ꯂꯩꯕ ꯏꯂꯦꯛꯇꯦꯠ ꯃꯦꯝꯕꯔꯁꯤꯡ ꯈꯔꯅ ꯁꯨꯃꯥꯏꯅ ꯄꯨꯡꯉꯥꯡꯅ ꯉꯥꯡꯉꯛꯄꯁꯦꯀꯣ, ꯃꯁꯤ ꯑꯩꯈꯣꯏ ꯍꯦꯟꯅ ꯄ꯭ꯔꯣꯚꯣꯀꯦꯇꯤꯞ ꯑꯣꯏꯕ, ꯑꯗꯨꯒ ꯃꯣꯏ ꯃꯣꯏꯒꯤ ꯄ꯭ꯔꯖꯥꯕꯨ ꯀꯟꯚꯤꯟꯁ ꯇꯧꯅꯕ ꯍꯣꯠꯅꯕ, ꯑꯗꯨꯒ ꯄꯥꯔꯇꯤꯒꯤ, ꯍꯥꯏꯗꯤ ꯄ꯭ꯔꯥꯏꯝ ꯃꯤꯅꯤꯁꯇꯔ ꯂꯥꯛꯄꯁꯦ ꯄꯥꯔꯇꯤꯒꯤ ꯋꯥꯔꯀꯤꯡ ꯀꯃꯤꯇꯤ ꯈꯟꯅꯔꯝꯒꯅꯦꯕꯀꯣ, ꯑꯗꯒꯤ ꯄꯥꯔꯇꯤꯒꯤ ꯍꯥꯏ ꯂꯦꯚꯦꯜ, ꯀꯩ ꯍꯥꯏꯅꯤ, ꯁꯦꯟꯇꯔꯒꯤ ꯑꯣꯕꯖꯥꯔꯚꯔ ꯃꯌꯥꯝꯒ ꯃꯣꯏ ꯈꯟꯅꯔꯝꯒꯅꯤ꯫ ꯑꯩꯈꯣꯏ ꯑꯁꯣꯝ ꯆꯠꯄ, ꯃꯣꯏ ꯁꯣꯝ ꯂꯥꯛꯄ ꯌꯥꯒꯗ꯭ꯔꯥ? ꯑꯗꯨꯐꯥꯎꯗꯤ ꯇꯧꯔꯒꯨꯝꯁꯦ, ꯑꯗꯨ ꯆꯠꯇꯤ ꯆꯠꯅꯤꯡꯉꯤ, ꯃꯤꯌꯥꯝꯅ ꯃꯤꯠꯌꯦꯡꯁꯤ ꯁꯨꯃꯥꯏꯅ ꯌꯦꯡꯉꯛꯀꯅꯤ꯫ ꯑꯩꯈꯣꯏꯅ ꯉꯁꯤ ꯉꯥꯡꯉꯤ ꯃꯌꯥꯝꯁꯦ ꯃꯣꯏ ꯂꯣꯏ ꯈꯟꯅꯔꯝꯃꯅꯦꯕ ꯍꯥꯟꯅ꯫ ꯑꯗꯣ ꯈꯟꯅꯔꯒ ꯎꯄꯥꯏ ꯂꯩꯇꯕꯗꯒꯤ ꯇꯧꯈꯤꯗꯕ ꯑꯣꯏꯔꯝꯕꯗꯤ ꯌꯥꯏꯑꯕ꯫ ꯑꯗꯣ ꯃꯣꯏꯁꯨ ꯇꯧꯅꯤꯡꯉꯒꯁꯨꯀꯣ꯫ ꯇꯧꯕꯇꯕꯨ ꯄ꯭ꯔꯥꯏꯝ ꯃꯤꯅꯤꯁꯇꯔꯃꯛ ꯃꯁꯥꯃꯛ ꯂꯥꯛꯑꯝꯃꯒ ꯃꯥꯒꯤ ꯃꯊꯛꯇ, ꯄ꯭ꯔꯥꯏꯝ ꯃꯤꯅꯤꯁꯇꯔ ꯑꯃꯒꯤ ꯃꯊꯛꯇ ꯅꯦꯒꯦꯇꯤꯞ ꯀꯃꯦꯟ ꯑꯃ, ꯃꯌꯥꯝꯅ ꯍꯦꯛꯇ CSOꯅ ꯀꯔꯤꯅ ꯄꯦꯟꯗꯕꯒꯤ ꯉꯥꯡꯕꯗꯨꯅ ꯇꯣꯉꯥꯟꯕ ꯑꯃꯅꯦ꯫ ꯃꯗꯨꯅ ꯄꯕ꯭ꯂꯤꯛ ꯂꯤꯗꯔ ꯑꯃꯗ ꯑꯩꯈꯣꯏꯒꯤ ꯄꯕ꯭ꯂꯤꯛꯀꯤ ꯒ꯭ꯔꯤꯚꯦꯟꯁ ꯐꯣꯡꯗꯣꯛꯆꯕꯅꯦꯕ꯫ ꯑꯗꯨꯕꯨ ꯉꯁꯥꯏꯒꯤ ꯀꯩ ꯍꯥꯏꯅꯤ, ꯏꯂꯦꯛꯇꯦꯠ ꯃꯌꯥꯝꯒꯤ ꯃꯔꯛꯇꯗꯤ ꯚꯣꯀꯦꯜꯗꯣ ꯆꯞ ꯃꯥꯟꯅꯅ ꯂꯥꯛꯀꯗꯕꯅꯦꯕ꯫ ꯑꯗꯣ ꯄ꯭ꯔꯥꯏꯝ ꯃꯤꯅꯤꯁꯇꯔ ꯑꯃ ꯂꯥꯛꯑꯝꯃꯒ ꯋꯦꯁꯇꯦꯖ ꯑꯣꯐ ꯃꯅꯤꯅꯤ ꯀꯥꯏꯅ ꯍꯥꯏꯕꯤꯕꯁꯦ, ꯁꯤꯒꯤ ꯃꯊꯛꯇ, ꯀꯩ ꯍꯥꯏꯅꯤꯀꯣ, ꯏꯚꯟ ꯀꯩꯅꯣꯁꯤꯅ ꯑꯩꯈꯣꯏꯒꯤ ꯄꯥꯔꯇꯤ ꯄ꯭ꯔꯁꯤꯗꯦꯟ, ꯑꯗꯩ ꯄꯥꯔꯇꯤꯒꯤ ꯑꯇꯩ ꯑꯇꯩ ꯂꯩꯔꯤꯕ ꯃꯌꯥꯝꯁꯤꯅ ꯃꯣꯏꯅ, ꯑꯗꯒꯤ ꯏꯚꯟ ꯀꯩꯅꯣꯅ, ꯀꯩ ꯍꯥꯏꯇꯥꯔꯦ, ꯀꯩꯅꯣ, ꯄꯥꯔꯇꯤꯒꯤ ꯅꯦꯁꯅꯦꯜ ꯖꯦꯅꯔꯦꯜ ꯁꯦꯀ꯭ꯔꯦꯇꯔꯤ, then ꯑꯩꯈꯣꯏꯒꯤ ꯅꯣꯔꯠ ꯏꯁꯀꯤ ꯑꯣꯕꯖꯥꯔꯚꯔ ꯀꯣ, ꯃꯣꯏ ꯃꯌꯥꯝꯁꯤꯒꯤ ꯀꯃꯦꯟ ꯑꯝꯇ ꯂꯩꯇꯕꯁꯤꯗꯤ ꯇꯁꯦꯡꯅ ꯑꯉꯛꯄ ꯐꯥꯎꯋꯦ ꯍꯥꯏꯇꯥꯔꯦꯀꯣ꯫ ꯌꯥꯅ ꯌꯥꯅꯕ ꯇꯧꯕ ꯃꯥꯟꯕꯒꯤ ꯉꯥꯏꯍꯥꯛꯀꯤ ꯄ꯭ꯔꯥꯏꯝ ꯃꯤꯅꯤꯁꯇꯔꯗꯣ ꯑꯗꯨꯝ ꯃꯌꯥꯝꯅ ꯍꯥꯏꯅꯕ ꯑꯗꯨꯃꯥꯏꯅ, ꯀꯩ ꯍꯥꯏꯅꯤ, ꯃꯦꯂꯣꯗ꯭ꯔꯃꯥ ꯑꯃ ꯇꯧꯕ ꯂꯥꯛꯑꯝꯕꯗꯧꯅ ꯑꯗꯨꯝ ꯎꯍꯜꯂꯦꯕꯀꯣ꯫ ꯑꯗꯣ ꯂꯤꯗꯔ ꯃꯔꯛꯇꯩꯗꯤ ꯍꯥꯏꯔꯛꯑꯣꯏꯗꯕꯅꯦꯕ ꯁꯦ꯫ ꯃꯥ ꯂꯥꯛꯑꯝꯃꯤꯗꯣ ꯑꯦꯠ ꯂꯤꯁ ꯒꯨꯗ ꯁ꯭ꯇꯦꯞꯅꯤ ꯀꯥꯏꯅ ꯍꯥꯏꯔꯒ ꯃꯅꯨꯡꯗ ꯄꯦꯟꯗ꯭ꯔꯁꯨ ꯃꯣꯏꯗꯤ ꯀꯩꯅꯣꯗꯤ ꯏꯂꯦꯛꯇꯦꯠ ꯂꯤꯗꯔꯅꯤꯅ ꯃꯣꯏꯗꯤ ꯍꯥꯏꯐꯝꯗꯤ ꯊꯣꯛꯇꯕꯅꯦ꯫ ꯇꯧꯕꯇꯕꯨ ꯍꯣꯏ, ꯑꯣꯄꯣꯖꯤꯁꯟ ꯀꯩꯀꯥꯗ ꯂꯩꯔꯒꯗꯤ ꯇꯣꯉꯥꯟꯕ ꯑꯃꯅꯤꯀꯣ꯫ ꯑꯗꯨꯅ ꯉꯁꯥꯏꯒꯤ ꯃꯁꯥꯃꯛꯀꯤ ꯀꯩꯅꯣꯗ, ꯃꯣꯏꯒꯤ ꯇꯣꯂꯦꯁ ꯂꯤꯗꯔ ꯑꯃ ꯂꯥꯛꯑꯒ ꯑꯗꯨꯃꯥꯏꯅ ꯃꯣꯏꯅ ꯅꯦꯒꯦꯇꯤꯞ ꯀꯃꯦꯟ ꯄꯤꯕ, ꯄ꯭ꯔꯖꯥꯗ ꯄ꯭ꯔꯣꯚꯣꯛ ꯇꯧꯕ ꯍꯥꯏꯁꯦ ꯌꯥꯝꯅ ꯐꯕ ꯏꯃꯦꯖ ꯅꯠꯇꯦꯕ ꯁꯦ꯫ ꯑꯗꯨꯃꯥꯏꯅ ꯊꯝꯖꯒꯦ꯫ ꯊꯥꯒꯠꯆꯔꯤ ꯑꯣꯖꯥ꯫ ꯑꯗꯨꯒ ꯑꯩꯈꯣꯏꯒꯤ ꯍꯟꯗꯛꯀꯤ PM ꯃꯣꯗꯤꯒꯤ ꯈꯣꯡꯆꯠ ꯑꯁꯤ ꯑꯩꯈꯣꯏꯒꯤ ꯃꯅꯤꯄꯨꯔꯗ ꯄꯤꯛꯅꯤꯛ ꯆꯠꯄꯗ ꯑꯩꯈꯣꯏ ꯌꯧꯔꯛꯇ ꯌꯥꯗꯕꯒꯤ ꯃꯑꯣꯡꯗ ꯃꯅꯤꯄꯨꯔꯗ ꯌꯧꯁꯤꯟꯕꯤꯔꯝꯕꯒꯤ ꯃꯑꯣꯡ ꯑꯃꯁꯨ ꯎꯕ ꯐꯪꯉꯤ ꯍꯥꯏꯅꯁꯨ ꯑꯩꯈꯣꯏ ꯐꯣꯡꯗꯣꯔꯛꯂꯤ꯫ ꯑꯃꯗꯤ ꯃꯅꯤꯄꯨꯔ ꯑꯁꯤꯗ ꯑꯔꯣꯟꯕ ꯑꯦꯖꯦꯟꯗꯥ ꯑꯃ ꯆꯠꯅꯔꯕ꯭ꯔꯥ ꯍꯥꯏꯅꯁꯨ ꯑꯩꯈꯣꯏ ꯏꯔꯝꯗꯝ ꯑꯁꯤꯗ ꯆꯍꯤ 2ꯒ ꯊꯥ 8 ꯍꯦꯟꯖꯜꯂꯛꯂꯕ ꯏꯔꯥꯡꯁꯤ IDPꯁꯤꯡꯒꯤ ꯃꯇꯥꯡꯗꯁꯨ ꯗꯦꯠ ꯐꯤꯛꯁ ꯇꯧꯕꯤꯔꯝꯗꯕ ꯑꯁꯤꯕꯨꯛꯀꯤ ꯇꯥꯔꯤꯛꯇ ꯌꯨꯝꯗ ꯍꯟꯖꯤꯜꯍꯜꯂꯅꯤ ꯑꯃꯗꯤ ꯔꯤꯂꯤꯐ ꯀꯦꯝꯗꯒꯤ ꯃꯐꯝ ꯃꯐꯝꯁꯤꯡꯗ ꯑꯦꯅꯤꯋꯦꯔ ꯑꯩꯈꯣꯏꯅ ꯆꯠꯅꯤꯡꯕ ꯃꯐꯝꯗ ꯆꯠꯄ ꯃꯇꯝꯗ ꯏꯁ there ꯑꯦꯅꯤ ꯑꯊꯤꯡꯕ ꯑꯝꯇ ꯊꯝꯃꯔꯣꯏ ꯍꯥꯏꯅꯁꯨ ꯁꯨꯝꯕꯒꯤ ꯂꯥꯎꯊꯣꯛꯄꯤꯔꯝꯗꯕ ꯑꯃꯗꯤ ꯆꯥꯎꯈꯠ ꯊꯧꯔꯥꯡꯒꯤ ꯃꯇꯥꯡꯗ ꯄꯩꯁꯥ ꯀꯌꯥ ꯑꯃ ꯈꯥꯏꯗꯔꯝꯃꯒꯁꯨ ꯅꯤꯌꯣꯝ ꯁꯨꯡꯆꯥ ꯆꯥꯗꯦ ꯍꯥꯏꯅ ꯑꯩꯈꯣꯏꯒꯤ ꯄꯦꯟꯗꯕ ꯈꯣꯜꯂꯥꯎ ꯀꯌꯥ ꯑꯃꯁꯨ ꯐꯣꯡꯗꯣꯔꯛꯂꯤ꯫ ꯑꯃꯗꯤ ꯑꯩꯈꯣꯏꯒꯤ ꯑꯐꯕꯔꯣꯝꯗ ꯄꯩꯁꯥ ꯀꯥꯏꯊꯔꯝꯃꯒꯁꯨ ꯃꯁꯤ ꯌꯥꯅꯤꯡꯗꯦ, ꯃꯔꯝꯗꯤ ꯑꯔꯣꯟꯕ ꯑꯦꯖꯦꯟꯗꯥꯗ ꯃꯅꯤꯄꯨꯔꯗ ꯌꯧꯔꯛꯄꯒ ꯆꯞ ꯃꯥꯟꯅꯩ ꯍꯥꯏꯅ ꯑꯩꯈꯣꯏꯒꯤ NPPꯒꯤ ꯌꯨꯠꯁꯤꯡꯅ ꯄꯦꯟꯗꯕ ꯈꯣꯜꯂꯥꯎ ꯀꯌꯥ ꯑꯃꯁꯨ ꯐꯣꯡꯗꯣꯔꯛꯂꯤ꯫ ꯑꯩꯈꯣꯏ ꯃꯣꯗꯤ ꯂꯥꯛꯏꯉꯩ ꯃꯅꯨꯡꯗꯁꯨ ꯃꯦꯃꯣꯔꯦꯟꯗꯝ ꯀꯌꯥ ꯑꯃ ꯄꯥꯏꯗꯨꯅ ꯑꯩꯈꯣꯏ ꯂꯝꯕꯤꯗ ꯆꯠꯄꯗ ꯁꯦꯀ꯭ꯌꯨꯔꯤꯇꯤꯁꯤꯡꯒꯤꯅ ꯐꯥꯕ ꯑꯃꯗꯤ ꯆꯩꯕ ꯉꯥꯡꯕ, ꯄ꯭ꯔꯦꯁ ꯃꯦꯗꯤꯌꯥ ꯃꯃꯥꯡꯗ ꯑꯩꯈꯣꯏ ꯄꯦꯟꯗꯕ ꯈꯣꯜꯂꯥꯎ ꯀꯌꯥ ꯑꯃꯁꯨ ꯂꯥꯎꯕ ꯊꯦꯡꯅꯈ꯭ꯔꯦ꯫ ꯑꯣꯖꯥ, ꯃꯁꯤꯒꯤ ꯃꯇꯥꯡꯗ NPPꯒꯤ ꯌꯨꯠꯁꯤꯡꯒꯤ ꯄꯦꯟꯗꯕ ꯈꯣꯜꯂꯥꯎ ꯑꯁꯤ ꯀꯔꯤꯅꯤ ꯍꯥꯏꯅ ꯊꯝꯕꯤꯅꯤꯡꯉꯤ? ꯀꯩꯅꯣꯅꯦ, ꯉꯁꯥꯏꯁꯨ ꯍꯧꯖꯤꯛꯀꯤ ꯁꯤꯒꯤ ꯃꯃꯥꯡꯁꯨ ꯑꯗꯨꯝ ꯊꯝꯖꯈ꯭ꯔꯦꯗꯅꯀꯣ꯫ ꯄꯦꯟꯗꯕ ꯂꯩꯕ ꯍꯥꯏꯕꯁꯦ, ꯂꯤꯗꯔꯗ ꯄꯦꯟꯗꯕ ꯐꯣꯡꯗꯣꯛꯄ ꯍꯥꯏꯁꯦ ꯃꯁꯤ ꯃꯍꯧꯁꯥꯅꯤ꯫ ꯌꯥꯝꯅ, ꯀꯩ ꯍꯥꯏꯅꯤ, ꯑꯩꯈꯣꯏꯗ ꯌꯥꯝ ꯑꯦꯕ꯭ꯌꯨꯁꯤꯞ ꯑꯣꯏꯕ ꯅꯠꯇ꯭ꯔꯒ ꯎꯁꯤꯠꯇꯕ ꯃꯑꯣꯡꯗꯀꯣ, ꯀꯩ ꯍꯥꯏꯅꯤ, ꯌꯥꯝꯅ ꯏꯟꯇꯤꯃꯤꯗꯦꯠ ꯇꯧꯕ ꯃꯑꯣꯡꯗ ꯃꯤꯉꯣꯟꯗ ꯃꯤꯒꯤ ꯁꯣꯁꯦꯜ ꯑꯣꯊꯣꯔꯤꯇꯤꯗꯨ ꯆꯦꯂꯦꯟꯖ ꯇꯧꯕ ꯅꯠꯇ꯭ꯔꯒ ꯃꯥꯅ ꯇꯧꯔꯤꯕ ꯄꯣꯠꯇꯨꯗ ꯉꯁꯥꯏꯒꯤ ꯄ꯭ꯔꯣꯁ ꯑꯦꯟ ꯀꯣꯟꯁ, ꯑꯗꯩ ꯑꯩꯈꯣꯏꯒꯤ ꯉꯁꯥꯏꯒꯤ ꯒꯨꯗ ꯑꯦꯟ ꯕꯦꯗ ꯅꯩꯅꯕꯁꯦ, ꯁꯤꯗꯤ ꯀꯩꯁꯨ ꯀꯥꯏꯗꯦ, ꯀꯥꯏꯗꯕ꯭ꯔꯥ ꯍꯥꯏꯅ ꯈꯜꯂꯦ꯫ ꯑꯩꯈꯣꯏꯁꯨ ꯑꯗꯨꯝ ꯍꯥꯏꯔꯤꯁꯤꯅꯦ꯫ ꯑꯗ ꯄ꯭ꯔꯥꯏꯝ ꯃꯤꯅꯤꯁꯇꯔ ꯂꯥꯛꯄꯗ ꯑꯩꯈꯣꯏꯅ ꯃꯌꯥꯝꯁꯤꯅ ꯌꯥꯝꯅ ꯅꯦꯒꯦꯇꯤꯞ ꯑꯣꯏꯕ, ꯑꯩꯈꯣꯏ ꯄꯦꯜꯍꯧꯗ꯭ꯔꯦ, ꯀꯥꯟꯅꯗ꯭ꯔꯦ, ꯈꯣꯠꯇ꯭ꯔꯦ ꯀꯥꯏꯅ ꯍꯥꯏꯕꯁꯦ, ꯃꯁꯤ ꯍꯥꯏꯔꯤꯁꯦ ꯑꯇꯩ ꯀꯔꯤꯝ ꯅꯠꯇꯦ꯫ ꯄ꯭ꯔꯥꯏꯝ ꯃꯤꯅꯤꯁꯇꯔ ꯂꯥꯛꯏꯁꯤ ꯍꯧꯖꯤꯛ ꯍꯧꯖꯤꯛ ꯃꯅꯤꯄꯨꯔꯁꯦ ꯌꯥꯝꯅ ꯅꯣꯔꯃꯦꯜ ꯑꯣꯏꯕ ꯃꯇꯝ ꯑꯣꯏꯔꯝ ꯇꯥꯔꯗꯤ, ꯃꯥꯅ ꯏꯝꯐꯥꯜꯗ ꯂꯥꯛꯑꯝꯕ, ꯆꯨꯔꯆꯥꯟꯄꯨꯔ ꯆꯠꯈꯤꯕ, ꯆꯨꯔꯆꯥꯟꯄꯨꯔ ꯂꯥꯛꯑꯝꯕ, ꯏꯝꯐꯥꯜ ꯂꯥꯛꯄ, ꯅꯠꯇ꯭ꯔꯒ ꯃꯥꯅ ꯎꯈ꯭ꯔꯨꯜꯗ ꯆꯠꯄꯗ ꯃꯥꯅ ꯉꯁꯥꯏ ꯗꯤꯁꯇ꯭ꯔꯤꯛ ꯈꯨꯗꯤꯡꯒꯤ ꯃꯤꯇꯤꯡ ꯇꯧꯔꯐꯥꯎꯗ ꯑꯩꯈꯣꯏꯗꯤ ꯀꯩꯝꯇ ꯔꯤꯌꯦꯛ ꯇꯧꯐꯝꯗꯤ ꯊꯣꯛꯇꯕꯅꯦꯕ꯫ ꯇꯧꯕꯇꯕꯨ ꯃꯅꯤꯄꯨꯔꯒꯤ ꯍꯧꯖꯤꯛ ꯂꯩꯔꯤꯕ ꯄ꯭ꯔꯖꯦꯟ ꯁꯤꯅꯥꯔꯤꯑꯣꯁꯤꯗ ꯃꯉꯣꯟꯗ ꯉꯁꯥꯏꯒꯤ, ꯃꯉꯣꯟꯗꯒꯤ ꯑꯦꯛꯁꯄꯦꯛꯇꯦꯁꯟ ꯈꯔ ꯄ꯭ꯔꯖꯥꯅ ꯂꯩꯌꯦꯕ꯫ ꯑꯗ ꯅꯍꯥꯟꯒꯤ ꯀꯩꯅꯣꯗꯣ, ꯑꯩꯈꯣꯏꯒꯤ ꯉꯁꯥꯏꯒꯤ BJPꯁꯤ ꯃꯣꯏ ꯀꯤꯗꯤ ꯀꯤꯔꯦꯅ ꯑꯩꯈꯣꯏ ꯂꯧ ꯇꯥꯕꯅꯤ꯫ ꯀꯤꯗꯤ ꯀꯤꯔꯦ ꯍꯥꯏꯕꯗꯤ, ꯃꯔꯝꯗꯤ ꯀꯩꯒꯤꯅꯣ ꯍꯥꯏꯀꯥꯟꯗ ꯉꯁꯥꯏꯒꯤ ꯋꯥꯀꯔꯁꯤꯡꯗ ꯍꯥꯏꯕ ꯃꯇꯝꯗ ꯃꯤꯁꯦ ꯇꯤꯟꯒꯗ꯭ꯔꯥ ꯅꯠꯇ꯭ꯔꯒ ꯇꯤꯜꯂꯣꯏꯗ꯭ꯔꯥ ꯍꯥꯏꯕꯁꯦ ꯃꯈꯣꯏ ꯇꯁꯦꯡꯅ ꯀꯤꯗꯤ ꯀꯤꯌꯦꯕ꯫ ꯑꯍꯥꯟꯕ ꯃꯔꯝꯗꯤ ꯃꯁꯤꯒꯤ ꯑꯦꯛꯖꯥꯝꯄꯜꯁꯦ ꯀꯩꯅꯣ ꯍꯥꯏꯀꯥꯟꯗ ꯑꯩꯈꯣꯏ ꯄ꯭ꯔꯥꯏꯝ ꯃꯤꯅꯤꯁꯇꯔ ꯂꯥꯛꯄꯁꯤ ꯂꯣꯠꯂꯒ ꯂꯥꯛꯄ ꯌꯥꯕ ꯅꯠꯇꯦ, ꯐꯣꯡꯅ ꯂꯥꯛꯀꯗꯕꯅꯤ, ꯃꯥꯒꯤ ꯄ꯭ꯔꯤ ꯄ꯭ꯂꯥꯟ ꯂꯩꯒꯗꯕꯅꯤ, ꯃꯥꯒꯤ ꯉꯁꯥꯏꯒꯤ ꯁꯦꯀ꯭ꯌꯨꯔꯤꯇꯤ ꯑꯦꯄꯔꯦꯇꯁ ꯄ꯭ꯂꯥꯅꯤꯡ ꯂꯩꯒꯅꯤ, ꯑꯗꯩ ꯁꯣꯁꯦꯜ ꯑꯦꯄꯔꯦꯇꯁ, ꯁꯣꯁꯥꯏꯇꯤꯗ ꯃꯥ ꯀꯔꯤ ꯀꯔꯤ ꯑꯦꯛꯁꯄ꯭ꯔꯦꯁ ꯇꯧꯅꯤ ꯍꯥꯏꯕ ꯄ꯭ꯂꯥꯅꯤꯡ ꯂꯩꯒꯅꯤ꯫ ꯌꯥꯝꯅ ꯄ꯭ꯂꯥꯅꯤꯡ ꯌꯥꯝꯅ ꯂꯩꯇꯕ ꯃꯑꯣꯡꯗ, ꯑꯣꯟꯂꯤ ꯉꯁꯥꯏꯒꯤ ꯑꯩꯈꯣꯏꯒꯤ ꯄ꯭ꯔꯣꯖꯦꯛ ꯈꯔ ꯁꯪꯒꯥꯕ ꯅꯠꯇ꯭ꯔꯒ ꯄ꯭ꯔꯣꯖꯦꯛ ꯑꯅꯧꯕ ꯈꯔ ꯂꯥꯎꯊꯣꯛꯄꯒꯤ ꯑꯣꯏꯅ ꯃꯥꯅ ꯂꯥꯛꯄꯁꯦ, ꯃꯁꯤꯗ ꯂꯥꯛꯄꯒꯤ ꯏꯟꯐꯣꯔꯃꯦꯁꯟ ꯄꯤꯕ, ꯄ꯭ꯔꯖꯥꯗ ꯃꯥ ꯂꯥꯛꯀꯅꯤ ꯍꯥꯏꯕꯒꯤ, ꯌꯥꯝꯅ BJPꯁꯤꯅ ꯄꯣꯝ ꯑꯦꯟ ꯁꯣ ꯍꯥꯏꯇꯥꯔꯦꯀꯣ, ꯌꯥꯝꯅ ꯙꯣꯟꯒ ꯌꯩꯗꯅ ꯈꯣꯠꯇꯅ ꯑꯩꯈꯣꯏꯒꯤ ꯌꯥꯝꯅ ꯃꯃꯥꯡꯗ ꯑꯩꯈꯣꯏꯒꯤ JP ꯅꯗ꯭ꯗꯥꯒ ꯂꯥꯛꯀꯥꯟꯗ ꯃꯥ ꯑꯣꯛꯄꯗ ꯑꯩꯈꯣꯏꯒꯤ ꯀꯩꯅꯣꯗ, BJP ꯄꯥꯔꯇꯤꯒꯤ ꯋꯨꯃꯦꯟ ꯋꯤꯡꯒꯤ ꯀꯥꯡꯕꯨꯅ ꯖꯒꯣꯏ ꯁꯥꯗꯅ ꯑꯣꯛꯇꯅ ꯈꯣꯠꯇꯅ ꯇꯧꯕ ꯑꯗꯨꯒꯨꯝꯕ ꯑꯃꯠꯇ ꯎꯈꯤꯗꯕꯁꯦ, ꯄ꯭ꯔꯥꯏꯝ ꯃꯤꯅꯤꯁꯇꯔꯒꯤ ꯊꯃꯣꯏꯗꯁꯨ ꯃꯉꯣꯟꯗꯁꯨ ꯑꯀꯤꯕ ꯑꯃꯗꯤ ꯃꯅꯤꯄꯨꯔ ꯆꯠꯂꯨꯔꯀꯥꯟꯗ ꯅꯦꯒꯦꯇꯤꯚ ꯔꯤꯌꯦꯛꯁꯟ ꯌꯥꯝ ꯂꯥꯛꯀꯗ꯭ꯔꯥ ꯍꯥꯏꯕꯒꯤ ꯑꯀꯤꯕꯗꯤ 101% ꯊ꯭ꯔꯨ ꯃꯥꯒꯤ ꯏꯟꯇꯦꯜ ꯑꯗꯒꯤ ꯊ꯭ꯔꯨ BJP local Manipur Pradesh ꯀꯣ, ꯁꯤ ꯂꯩꯔꯝꯒꯅꯤ ꯍꯥꯏꯅ ꯂꯧ ꯇꯥꯕꯅꯦꯕ꯫ ꯑꯗꯨꯕꯨ ꯃꯗꯨꯒꯤ ꯀ꯭ꯔꯣꯁ ꯔꯤꯌꯦꯛꯁꯟꯅꯦ ꯑꯩꯈꯣꯏꯅ ꯎꯕ ꯐꯪꯉꯤꯁꯦ꯫ ꯑꯗ ꯉꯁꯥꯏꯒꯤ ꯑꯗꯨꯃꯛ ꯂꯩꯕ ꯇꯥꯔꯒꯁꯨ ꯄ꯭ꯔꯖꯥ ꯃꯌꯥꯝꯒꯤ ꯋꯥꯈꯟꯗ ꯁꯦ ꯑꯩꯈꯣꯏꯁꯨ ꯄ꯭ꯔꯥꯏꯝ ꯃꯤꯅꯤꯁꯇꯔ ꯑꯃ ꯂꯥꯛꯑꯦ ꯍꯥꯏ ꯇꯥꯔꯗꯤ, ꯏꯟꯗꯤꯌꯥꯒꯤ ꯄ꯭ꯔꯥꯏꯝ ꯃꯤꯅꯤꯁꯇꯔꯅꯤ ꯍꯥꯏꯕ ꯇꯥꯔꯗꯤ, ꯄꯕ꯭ꯂꯤꯛꯀꯤ ꯈ꯭ꯋꯥꯏꯗꯒꯤ ꯆꯥꯎꯕ ꯔꯤꯄ꯭ꯔꯖꯦꯟꯇꯦꯇꯤꯞꯅꯦꯅ ꯈꯜꯂꯒ ꯃꯥꯅ ꯍꯥꯏꯔꯛꯄ ꯋꯥꯗ, ꯂꯩꯔꯤꯕ ꯀꯣꯟꯐ꯭ꯂꯤꯛ, ꯂꯩꯔꯤꯕ ꯄ꯭ꯔꯣꯕ꯭ꯂꯦꯝꯁꯤꯒꯤ ꯃꯇꯥꯡꯗ ꯃꯥ ꯀꯔꯤꯒꯨꯝꯕ ꯈꯔꯗꯤ ꯁꯣꯏꯗꯅ ꯍꯥꯏꯔꯝꯒꯅꯤ ꯍꯥꯏꯕꯒꯤ ꯑꯁꯥꯗꯨꯅꯦꯕ ꯃꯌꯥꯝ ꯇꯧꯅꯔꯤꯁꯦ꯫ ꯄꯥꯔꯇꯤ ꯃꯌꯥꯝ ꯇꯧꯔꯤ ꯑꯁꯥꯁꯦ ꯑꯗꯨꯅꯦꯕ꯫ ꯑꯗꯨꯒ ꯑꯩꯈꯣꯏꯒꯤ ꯄꯦꯟꯗꯕ ꯈꯔꯁꯨ ꯃꯉꯣꯟꯃꯛꯇ ꯄꯤꯕ ꯌꯥꯗ꯭ꯔꯥ? ꯑꯩꯈꯣꯏ ꯅꯤꯡꯁꯤꯡꯉꯤ ꯃꯃꯥꯡꯗ ꯃꯟꯃꯣꯍꯟ ꯁꯤꯡ ꯂꯥꯛꯄ ꯃꯇꯝꯗ, ꯑꯗꯒꯤ ꯁꯣꯅꯤꯌꯥ ꯒꯥꯟꯙꯤ ꯂꯥꯛꯄ ꯀꯥꯟꯗ ꯑꯩꯈꯣꯏꯅ ꯄꯥꯔꯇꯤ ꯄ꯭ꯔꯁꯤꯗꯦꯟ ꯑꯃ ꯑꯣꯏꯅ ꯃꯁꯥꯃꯛꯇ ꯄꯣꯠ ꯆꯩ ꯆꯦ ꯆꯥꯡ ꯄꯤꯕ ꯉꯝꯍꯧꯗ ꯇꯥꯔꯒꯁꯨ, ꯃꯗꯨꯒꯤ ꯀꯩꯅꯣ ꯂꯧꯁꯤꯟꯅꯕ ꯃꯥꯒꯤ ꯉꯁꯥꯏꯒꯤ ꯀꯩ ꯍꯥꯏꯅꯤ, ꯇꯤꯝ ꯑꯃ ꯀꯣ, ꯃꯦꯃꯣ ꯄꯤꯅꯕ ꯇꯤꯝ ꯑꯃ, ꯑꯗꯨ ꯔꯦꯀꯣꯔꯠ ꯂꯧꯅꯕ ꯇꯤꯝ ꯑꯃ, ꯄꯨꯂꯞ ꯃꯥꯅ ꯆꯠꯂꯨꯀꯥꯟꯗ ꯀꯩꯀꯩ ꯇꯧꯔꯦ, ꯍꯧꯖꯤꯛ ꯃꯥ ꯔꯤꯚ꯭ꯌꯨ ꯇꯧꯒꯗꯕꯅꯦ ꯄ꯭ꯔꯥꯏꯝ ꯃꯤꯅꯤꯁꯇꯔꯁꯦ ꯗꯦꯜꯂꯤ ꯌꯧꯔꯀꯥꯟꯗꯀꯣ꯫ ꯃꯅꯤꯄꯨꯔꯗꯒꯤ ꯀꯩꯀꯩ ꯆꯦ ꯂꯥꯛꯑꯦ, ꯌꯥꯝꯅ ꯏꯝꯄꯣꯔꯇꯦꯟ ꯑꯣꯏꯕꯁꯤꯡꯅ ꯁꯤꯅꯤ꯫ PMO ꯑꯣꯐꯤꯁꯇ ꯃꯗꯨꯒꯤꯗꯣ ꯃꯣꯏꯒꯤ ꯂꯩꯔꯤꯕ ꯁꯦꯀ꯭ꯔꯦꯇꯔꯤꯁ ꯃꯌꯥꯝꯗꯨꯅ, PMOꯒꯤ secretary, private secretary, personal secretary, ꯑꯗꯒꯤ PSO, ꯃꯣꯏ ꯃꯌꯥꯝꯁꯤꯅ ꯅꯩꯅꯔꯀꯥꯟꯗ ꯁꯤꯁꯤꯡꯁꯤꯗꯤ ꯐꯤꯜꯇꯔ ꯇꯧꯔꯒ ꯃꯉꯣꯟꯗ ꯌꯧꯍꯟꯗꯕ ꯌꯥꯗꯕ ꯄꯣꯠꯅꯤ꯫ ꯁꯤꯁꯤꯡꯁꯤꯅ ꯑꯗꯨꯝ, ꯁꯤꯗꯤ ꯍꯥꯃꯨ ꯍꯥꯃꯨꯅꯤ, ꯁꯤꯗꯤ ꯂꯣꯋꯔ ꯂꯦꯚꯦꯜꯗ ꯒꯣꯔꯃꯦꯟꯗ ꯏꯟꯇꯤꯃꯦꯠ ꯇꯧꯔꯒ ꯁ꯭ꯇꯦꯠꯀꯤ ꯒꯣꯔꯃꯦꯟꯅ ꯇꯧꯖꯈꯤꯕ ꯌꯥꯏ ꯍꯥꯏꯕ ꯑꯗꯨꯒꯨꯝꯕ ꯆꯦꯅꯦꯂꯥꯏꯁ ꯑꯃ ꯇꯧꯗꯣꯔꯤꯅꯦꯕꯀꯣ꯫ ꯑꯗꯨ ꯇꯧꯗꯕꯤꯗ ꯉꯁꯥꯏꯒꯤ ꯑꯩꯈꯣꯏꯒꯤ ꯂꯩꯔꯤꯕ ꯀꯣꯟꯐ꯭ꯂꯤꯛꯁꯤꯒꯤ ꯃꯇꯥꯡꯗ, ꯍꯣꯏ, ꯑꯄꯨꯟꯕ ꯃꯅꯤꯄꯨꯔ ꯑꯃ ꯀꯥꯏꯔꯣꯏ ꯍꯥꯏꯕꯒꯤ ꯀꯩꯅꯣꯗꯤ, ꯃꯤꯠꯌꯦꯡꯗꯤ ꯌꯥꯝ ꯆꯥꯎꯅꯗꯤ ꯊꯝꯕꯤꯔꯝꯃꯦ꯫ ꯃꯔꯝꯗꯤ ꯆꯨꯔꯆꯥꯟꯄꯨꯔꯗ ꯉꯥꯡꯕ ꯃꯇꯝꯗꯁꯨ, ꯑꯗꯒꯤ ꯏꯚꯟ ꯕꯦꯅꯔꯗ ꯃꯌꯥꯝꯅ ꯂꯝꯀꯥ ꯂꯝꯀꯥ ꯀꯥꯏꯅ ꯍꯥꯏꯔꯤꯕ, ꯂꯝꯀꯥ ꯄꯤꯁ ꯒ꯭ꯔꯥꯎꯟ ꯀꯥꯏꯅ ꯍꯥꯏꯁꯦ ꯑꯃꯐꯥꯎ ꯄꯟꯗꯦ꯫ ꯒꯣꯔꯃꯦꯟꯒꯤ ꯑꯣꯏꯕ ꯑꯣꯔꯤꯖꯤꯅꯦꯜ ꯉꯁꯥꯏꯒꯤ ꯂꯝꯒꯤ ꯃꯃꯤꯡ, ꯑꯣꯔꯤꯖꯤꯅꯦꯜ ꯁ꯭ꯇꯦꯇꯁ ꯀꯣ ꯑꯗꯨ ꯃꯦꯟꯇꯦꯟ ꯇꯧꯔꯒ ꯄ꯭ꯔꯥꯏꯝ ꯃꯤꯅꯤꯁꯇꯔꯁꯦ ꯋꯥ ꯉꯥꯡꯉꯦ꯫ ꯃꯥꯅ ꯑꯥꯗ ꯉꯥꯡ ꯀꯥꯟꯗꯁꯨ ꯃꯅꯤꯄꯨꯔꯒꯤ ꯃꯇꯥꯡꯗ ꯌꯥꯝ ꯉꯥꯡꯉꯦ, ꯑꯗꯨꯒ ꯉꯁꯥꯏꯒꯤ ꯀꯣꯟꯐ꯭ꯂꯤꯛꯀꯤ ꯃꯇꯥꯡꯗ ꯈꯤꯇꯪ ꯉꯥꯡꯉꯦ꯫ ꯑꯗꯨꯅꯕꯨ ꯄꯦꯟꯗꯗꯅ ꯄꯥꯎꯂꯦꯟꯂꯥꯜ ꯍꯣꯏ ꯀꯩ ꯍꯣꯏꯅ ꯃꯌꯥꯝꯅ ꯔꯤꯌꯦꯛ ꯇꯧꯔꯛꯏꯅꯦꯕꯀꯣ꯫ ꯑꯗ ꯉꯁꯥꯏꯒꯤ, ꯁꯝꯅ ꯍꯥꯏꯔꯕꯗ, ꯍꯧꯖꯤꯛꯀꯤ ꯇꯣꯉꯥꯟ ꯇꯣꯉꯥꯟꯕ ꯄꯥꯔꯇꯤꯅ, MPPꯅ, ꯀꯣꯡꯒ꯭ꯔꯦꯁꯅ ꯀꯩꯅ ꯔꯤꯌꯦꯛ ꯇꯧꯔꯤꯁꯦ ꯑꯩ ꯋꯥꯈꯟꯗ ꯆꯨꯝꯃꯦꯅ ꯂꯧꯋꯦꯕ, ꯑꯗꯨꯒ ꯔꯥꯏꯠ ꯇꯥꯏꯝꯅꯦꯅꯁꯨ ꯂꯧꯋꯦ꯫ ꯑꯩꯒꯤ ꯃꯣꯠꯇꯀꯣ, ꯑꯩ as a public, as a citizen ꯑꯃ ꯑꯣꯏꯅꯀꯣ, ꯃꯁꯤ ꯔꯤꯌꯦꯛ ꯇꯧꯍꯧꯕꯒꯤ ꯔꯥꯏꯠ ꯇꯥꯏꯝꯅꯤ꯫ ꯑꯗ ꯃꯁꯤ ꯇꯧꯗꯕ ꯇꯥꯔꯒꯗꯤ ꯑꯩꯈꯣꯏꯒꯤ ꯃꯑꯣꯡ ꯃꯔꯤꯟ ꯇꯥꯗꯕ ꯃꯌꯥꯝ ꯑꯃ ꯂꯩꯒꯅꯦꯅ ꯈꯜꯂꯤꯀꯣ꯫ ꯑꯗꯨꯒ ꯃꯁꯤꯗ ꯏꯚꯟ CSO ꯃꯌꯥꯝ ꯑꯃꯅꯁꯨ ꯔꯤꯌꯦꯛ ꯇꯧꯏ, ꯑꯃꯨꯀꯣꯅ ꯔꯤꯌꯦꯛ ꯇꯧꯔꯤ, ꯀꯣꯀꯣꯃꯤꯅ ꯍꯥꯟꯅ ꯔꯤꯌꯦꯛ ꯇꯧꯈ꯭ꯔꯦ ꯋꯥꯔꯤꯕꯨꯀꯣ, ꯉꯔꯥꯡ ꯏꯞꯁꯥꯅꯁꯨ ꯇꯧꯏ ꯔꯤꯌꯦꯛꯀꯣ, ꯄ꯭ꯔꯥꯏꯝ ꯃꯤꯅꯤꯁꯇꯔ ꯂꯥꯛꯄꯗ ꯑꯩꯈꯣꯏ ꯀꯔꯤꯝ ꯑꯦꯛꯁꯄꯦꯛ ꯇꯧꯈꯤꯗꯦꯅꯀꯣ꯫ ꯑꯗꯣ ꯉꯁꯥꯏꯒꯤ ꯃꯁꯤꯒꯤ ꯔꯤꯌꯦꯛꯁꯟ ꯃꯌꯥꯝꯁꯦ ꯃꯥꯅ ꯉꯁꯥꯏꯒꯤ ꯂꯧꯁꯜꯂꯀꯥꯟꯗꯀꯣ, ꯄ꯭ꯔꯥꯏꯝ ꯃꯤꯅꯤꯁꯇꯔꯅ ꯂꯧꯁꯜꯂꯀꯥꯟꯗ, ꯀ꯭ꯔꯣꯔ ꯈꯔꯒꯤ ꯄ꯭ꯔꯣꯖꯦꯛꯇꯨꯒ ꯑꯩꯈꯣꯏꯒꯤ ꯃꯤꯌꯥꯝꯒꯤ ꯅꯨꯡꯁꯤꯅꯕꯗꯨꯒ ꯃꯥꯒꯤ PSO, PRO, then ꯁꯤꯗ ꯂꯩꯔꯤꯕ BJPꯒꯤ ꯋꯥꯀꯔ ꯃꯌꯥꯝꯁꯤꯅ ꯈꯟꯒꯗꯕꯅꯦꯕ, ꯃꯤꯌꯥꯝꯒꯤ ꯔꯤꯌꯦꯛꯁꯟꯁꯦ ꯀꯃꯥꯏꯅ ꯂꯥꯛꯀꯦ, BJPꯒꯤ ꯐ꯭ꯌꯨꯆꯔꯁꯦ ꯀꯩꯅꯣ꯫ ꯑꯗꯨꯒ ꯉꯁꯤ ꯉꯔꯥꯡꯃꯛ ꯑꯩꯈꯣꯏꯅ ꯆꯍꯤ 2ꯁꯤꯗ ꯄ꯭ꯔꯥꯏꯝ ꯃꯤꯅꯤꯁꯇꯔ ꯂꯥꯛꯇꯦ ꯂꯥꯛꯇꯦꯅ ꯁꯥꯎꯔꯒ ꯄ꯭ꯔꯥꯏꯝ ꯃꯤꯅꯤꯁꯇꯔ ꯂꯥꯛꯑꯀꯥꯟꯗꯁꯨ ꯑꯗꯨꯝ ꯁꯥꯎꯏ ꯀꯥꯏꯅ ꯃꯌꯥꯝꯅ ꯍꯥꯏꯅꯔꯤꯁꯦ, ꯁꯤꯗꯤ ꯉꯁꯥꯏꯒꯤ ꯕ꯭ꯂꯥꯏꯟ, ꯀꯩꯅꯣ, ꯀꯩ ꯍꯥꯏꯅꯤꯀꯣ, ꯕ꯭ꯂꯥꯏꯟ ꯐꯦꯠ ꯏꯟ ꯀꯩꯅꯣꯅꯦꯕ, ꯕ꯭ꯂꯥꯏꯟ ꯐꯦꯠ ꯏꯟ ꯅꯔꯦꯟꯗ꯭ꯔ ꯃꯣꯗꯤ ꯍꯥꯏꯇꯥꯔꯦꯀꯣ꯫ ꯑꯩꯈꯣꯏꯁꯨ ꯅꯔꯦꯟꯗ꯭ꯔ ꯃꯣꯗꯤ ꯊꯥꯖꯗꯕ ꯅꯠꯇꯦ꯫ ꯃꯔꯝꯗꯤ ꯀꯩꯅꯣ ꯍꯥꯏꯀꯥꯟꯗ ꯅꯔꯦꯟꯗ꯭ꯔ ꯃꯣꯗꯤꯒꯤ ꯀꯔꯤꯁꯃꯥꯁꯦ ꯑꯣꯜ ꯑꯣꯚꯔ ꯗ ꯋꯥꯔꯜ ꯑꯩꯈꯣꯏ ꯃꯁꯤ ꯌꯥꯝꯅ ꯆꯥꯎꯅ ꯃꯥꯒꯤ ꯏꯝꯄꯣꯔꯇꯦꯟꯁ, ꯃꯥꯒꯤ ꯄ꯭ꯔꯖꯦꯟꯁꯁꯦ ꯌꯥꯝ ꯆꯥꯎꯅ ꯆꯠꯂꯦ ꯍꯥꯏꯕꯗꯨꯅꯦꯕ꯫ ꯑꯗꯨꯕꯨ ꯋꯦꯔꯦꯁ ꯃꯥ ꯃꯅꯤꯄꯨꯔꯗ ꯂꯥꯛꯄ ꯀꯥꯟꯗꯗꯤ ꯃꯥꯒꯤ ꯄ꯭ꯔꯖꯦꯟꯁꯁꯤꯅ, ꯃꯥꯒꯤ ꯀꯔꯤꯁꯃꯥꯗꯨꯅ ꯑꯩꯈꯣꯏꯗ ꯄꯣꯖꯤꯇꯤꯚ ꯐꯤꯂꯤꯡ ꯂꯥꯛꯄ ꯉꯝꯕ꯭ꯔꯥ ꯍꯥꯏꯕꯗꯤ ꯃꯗꯨꯗꯤ ꯂꯥꯛꯄ ꯉꯝꯗꯦꯕ꯫ ꯃꯔꯝꯗꯤ ꯀꯩꯒꯤꯅꯣ ꯍꯥꯏꯀꯥꯟꯗ ꯃꯥꯅ ꯂꯥꯛꯑꯀꯥꯟꯗ ꯑꯩꯈꯣꯏꯒꯤ ꯂꯩꯔꯤꯕ ꯃꯅꯤꯄꯨꯔꯒꯤ ꯏꯁꯨꯁꯤꯗ ꯃꯥꯅ ꯋꯥ ꯉꯥꯡꯕ ꯃꯇꯝꯗ ꯒꯕꯔꯅꯔꯕꯨꯗꯤ ꯏꯂꯤꯒꯦꯜ ꯏꯃꯤꯒ꯭ꯔꯦꯟ ꯃꯇꯥꯡꯗ ꯋꯥ ꯆꯨꯔꯆꯥꯟꯄꯨꯔꯗ ꯈꯔ ꯉꯥꯡꯈ꯭ꯔꯦ꯫ ꯑꯗꯒꯤ ꯄ꯭ꯔꯥꯏꯝ ꯃꯤꯅꯤꯁꯇꯔ ꯂꯥꯛꯄ ꯃꯇꯝꯗ ꯃꯥ ꯑꯩꯈꯣꯏꯅ ꯄꯥꯝꯃꯤꯕ, ꯃꯅꯤꯄꯨꯔ ꯃꯤꯌꯥꯝꯅ ꯄꯥꯝꯕ NRC, ꯍꯥꯏꯗꯤ ꯁꯝꯅ ꯍꯥꯏꯔꯕꯗ ꯅꯦꯁꯅꯦꯜ ꯏꯟꯇꯔꯦꯁ ꯑꯦꯟ ꯁꯦꯀ꯭ꯌꯨꯔꯤꯇꯤꯁꯤ ꯄ꯭ꯔꯣꯇꯦꯛ ꯇꯧꯅꯕ ꯍꯣꯠꯅꯕꯗ ꯑꯩꯈꯣꯏ NRCꯁꯤ ꯇꯧꯔꯒ ꯂꯤꯖꯤꯇꯤꯃꯦꯠ ꯁꯤꯇꯤꯖꯟꯁꯤꯡꯁꯦ ꯈꯟꯗꯣꯛꯑꯒ ꯉꯁꯥꯏꯒꯤ ꯏꯂꯤꯒꯦꯜ ꯏꯃꯤꯒ꯭ꯔꯦꯟꯁꯤꯡꯁꯦ ꯆꯞ ꯆꯥꯕ ꯁ꯭ꯇꯦꯇꯁ ꯑꯃꯗ ꯊꯝꯕ ꯗꯔꯀꯥꯔ ꯑꯣꯏ ꯍꯥꯏꯕꯁꯤ ꯃꯥ ꯑꯗꯨꯃ ꯃꯥ ꯑꯦꯗ꯭ꯔꯦꯁ ꯇꯧꯔꯝꯗ꯭ꯔꯦ꯫ ꯑꯗꯨꯃ ꯇꯧꯔꯝꯗꯦ꯫ ꯑꯗꯒꯤ ꯁꯦꯀꯦꯟꯂꯤ, ꯉꯁꯥꯏꯒꯤ ꯑꯩꯈꯣꯏꯒꯤ ꯕꯣꯔꯗꯔꯗꯒꯤ ꯂꯥꯛꯏꯕ ꯏꯟꯐꯤꯜꯇ꯭ꯔꯦꯁꯟꯁꯦ ꯈꯥꯡꯅꯕ ꯍꯣꯠꯅꯕꯗ ꯐꯦꯟꯁꯤꯡꯗ ꯊꯥꯗꯔꯤꯕ ꯄꯩꯁꯥꯁꯤ, ꯁꯤꯒꯤ ꯃꯇꯥꯡꯗ ꯊꯨꯅ ꯂꯣꯏꯁꯤꯟꯅꯕ, ꯅꯠꯇ꯭ꯔꯒ ꯅꯥꯒꯥꯁꯤꯡꯅ ꯅꯨꯡꯉꯥꯏꯇ꯭ꯔꯤꯕ FMRꯁꯤꯒꯤ ꯃꯇꯥꯡꯗ ꯃꯥꯅ ꯋꯥꯍꯩ ꯑꯃ ꯍꯥꯏꯔꯝꯕ ꯀꯥꯟꯗ, FMRꯁꯤ ꯉꯁꯥꯏꯒꯤ ꯐ꯭ꯔꯤ ꯃꯨꯚꯃꯦꯟ ꯔꯤꯖꯤꯝꯁꯦ ꯂꯧꯊꯣꯛꯈꯤꯕ ꯇꯥꯔꯒꯁꯨ ꯂꯤꯒꯦꯜ ꯑꯣꯏꯕ ꯃꯑꯣꯡꯗ ꯑꯩꯈꯣꯏꯒꯤ ꯚꯤꯂꯦꯖ ꯇꯨ ꯚꯤꯂꯦꯖ ꯄꯥꯁꯤꯡ ꯇꯧꯕ ꯌꯥꯅꯕ ꯒꯦꯠ, BROꯅ ꯍꯥꯏꯔꯤ ꯃꯌꯥꯝꯁꯦ, ꯒꯦꯠ ꯃꯌꯥꯝ ꯂꯩꯒꯅꯤ ꯈꯣꯠꯀꯅꯤ ꯑꯗꯨ ꯑꯗꯥ ꯀꯥꯏꯅ ꯍꯥꯏꯔꯤꯕ ꯃꯌꯥꯝꯁꯦ, ꯁꯤꯒꯤ ꯃꯌꯥꯝꯁꯤ ꯃꯥꯅ ꯑꯗꯨ ꯃꯇꯥꯡꯗꯨꯃ ꯄꯜꯂꯝꯗ꯭ꯔꯦ꯫ ꯑꯗꯩ ꯍꯥꯏꯕꯗꯤ ꯀꯣꯔ ꯑꯣꯏꯕ ꯀꯣꯟꯐ꯭ꯂꯤꯛ ꯃꯩꯇꯩꯒ ꯅꯥꯒꯥ ꯀꯨꯀꯤ ꯈꯠꯅꯕꯁꯦ, ꯉꯁꯥꯏꯒꯤ ꯑꯗꯨ ꯃꯇꯥꯡꯗ ꯌꯥꯝꯅ ꯆꯪꯁꯤꯟꯗ꯭ꯔꯒꯁꯨꯀꯣ, ꯑꯗꯩ ꯍꯧꯖꯤꯛ ꯍꯧꯖꯤꯛ ꯂꯩꯔꯤꯕ ꯃꯤꯌꯥꯝꯅ ꯄꯥꯝꯃꯤꯕ ꯏꯁꯨ ꯍꯥꯏꯇꯥꯔꯦ, ꯁꯤꯃꯗꯤ ꯄꯜꯂꯝꯕ ꯌꯥꯕ ꯏꯁꯨ ꯈꯔꯗꯤ ꯄꯜꯂꯝꯗꯦꯕꯀꯣ꯫ ꯑꯗꯨꯒ ꯔꯤꯂꯤꯐꯀꯤ ꯑꯣꯏꯕ, ꯉꯁꯥꯏꯒꯤ ꯔꯤꯂꯤꯐꯀꯤ ꯍꯥꯏꯁꯦ ꯑꯩꯈꯣꯏ ꯃꯅꯤꯄꯨꯔ ꯃꯤꯌꯥꯝꯁꯦ ꯁꯦꯟꯇ꯭ꯔꯦꯜ ꯒꯣꯔꯃꯦꯟꯗꯒꯤ ꯅꯤꯔꯒ ꯑꯗꯨꯝ ꯂꯩꯕ ꯃꯤꯌꯥꯝ ꯅꯠꯇꯦꯕ꯫ ꯑꯩꯈꯣꯏꯁꯨ ꯑꯩꯈꯣꯏ ꯉꯝꯖꯕ ꯀꯦꯄꯥꯁꯤꯇꯤꯗ ꯑꯩꯈꯣꯏ ꯍꯣꯠꯅꯔꯤ꯫ ꯑꯩꯈꯣꯏꯅ ꯆꯥꯐꯝ ꯊꯣꯛꯄ, ꯁꯦꯠꯐꯝ ꯊꯣꯛꯄ ꯑꯩꯈꯣꯏ ꯉꯝꯖꯕ ꯈꯔ, ꯑꯩꯈꯣꯏ ꯃꯄꯥꯟꯗꯒꯤ ꯄꯨꯔꯛꯄ ꯐꯤꯔꯣꯜ ꯉꯥꯛꯇ ꯁꯦꯠꯂꯁꯨ ꯑꯩꯈꯣꯏꯒꯤ ꯏꯁꯥꯒꯤ ꯐꯤꯖꯣꯜ ꯄꯨꯊꯣꯛꯄ ꯉꯝꯕ ꯑꯗꯨꯒꯨꯝꯕ ꯖꯒꯥ ꯈꯔ ꯐꯥꯎꯗꯤ 1%ꯇꯪ ꯑꯣꯏꯔꯁꯨ ꯑꯩꯈꯣꯏ ꯄꯨꯊꯣꯛꯆꯕ ꯑꯗꯨꯒꯨꯝꯕ ꯖꯥꯇꯤꯅꯦꯕꯀꯣ꯫ ꯁꯤꯗ ꯏꯀꯣꯅꯣꯃꯤꯀꯦꯜ, ꯀꯩꯅꯣ, ꯁ꯭ꯇꯦꯞ ꯃꯌꯥꯝ ꯑꯃ ꯍꯥꯏꯇꯥꯔꯦ, ꯃꯦꯟ ꯁ꯭ꯇ꯭ꯔꯤꯝ ꯏꯟꯗꯤꯌꯥꯒ ꯑꯩꯈꯣꯏꯒ ꯆꯥꯡꯗꯝꯅꯕ ꯃꯥꯟꯅꯅꯕ road project, infrastructure, sports infrastructure ꯀꯣ, ꯑꯗꯒꯤ ꯉꯁꯥꯏꯒꯤ, ꯀꯩꯅꯣ, ꯑꯦꯗꯃꯤꯅꯤꯁꯇ꯭ꯔꯦꯇꯤꯞ ꯐ꯭ꯂꯣ ꯅꯨꯡꯉꯥꯏꯅꯕ, ꯃꯇꯝꯒ ꯆꯨꯅꯕ ꯑꯣꯐꯤꯁ, ꯁꯤ ꯅꯠꯇꯕ ꯑꯇꯣꯞꯄ ꯁꯣꯁꯥꯏꯇꯤꯁꯤꯗ ꯃꯤꯌꯥꯝꯕꯨ ꯄ꯭ꯂꯤꯖ ꯇꯧꯕ ꯌꯥꯕ, ꯗꯥꯟ ꯄꯤꯌꯨ ꯍꯥꯏꯕ ꯅꯠꯇꯦ, ꯑꯩꯈꯣꯏꯗ ꯀꯔꯤꯒꯨꯝꯕ ꯄ꯭ꯔꯣꯒ꯭ꯔꯥꯝ ꯈꯔ, ꯑꯗꯩ ꯃꯔꯨꯑꯣꯏꯅ ꯔꯤꯂꯤꯐ ꯀꯦꯝꯁꯤꯡꯁꯤꯒꯤ ꯌꯨꯝ ꯍꯟꯖꯟꯕꯒꯤ ꯃꯇꯥꯡꯁꯤꯗ, ꯍꯌꯦꯡ, ꯀꯩꯅꯣꯅ, ꯒꯣꯔꯃꯦꯟꯅ, ꯁꯝꯅ ꯍꯥꯏꯔꯕꯗ ꯅꯨꯃꯤꯠ, ꯊꯥ 6ꯀꯤ ꯃꯅꯨꯡꯗ ꯐꯦꯁ ꯑꯍꯨꯝ ꯊꯣꯛꯅ ꯍꯟꯖꯤꯜꯍꯟꯒꯅꯤꯅ ꯑꯩꯈꯣꯏ ꯇꯥꯔꯒꯦꯠ ꯊꯝꯃꯤ꯫ ꯑꯗꯨꯕꯨ ꯑꯩꯅ ꯊꯥ 6ꯇꯨ ꯌꯥꯝ ꯁꯥꯡꯃꯜꯂꯤ, ꯊꯥ 5ꯗ ꯂꯣꯏꯁꯤꯟꯅꯕ ꯍꯣꯠꯅꯧ ꯍꯥꯏꯅ ꯑꯩ ꯉꯁꯤ ꯁꯤ ꯄ꯭ꯂꯦꯠꯐꯣꯝꯗꯒꯤ ꯃꯤꯌꯥꯝꯒꯤ ꯄꯦꯟꯅꯕ ꯍꯥꯏꯖꯔꯝꯃꯤꯁꯤꯅꯤ ꯏꯕꯥꯎ, ꯍꯥꯏꯕ ꯌꯥꯕ ꯖꯒꯥ ꯂꯩꯌꯦꯕ꯫ ꯃꯥꯅ ꯂꯤꯗꯔ ꯑꯃ ꯑꯣꯏꯕꯅꯤꯅꯀꯣ, ꯑꯩꯒꯤ ꯇꯤꯝꯅ ꯉꯁꯥꯏ ꯐꯣꯂꯣ ꯑꯞ ꯇꯧꯒꯅꯤ ꯀꯥꯏꯅ ꯍꯥꯏꯕ ꯌꯥꯕ ꯖꯒꯥ ꯂꯩꯌꯦꯕ꯫ ꯑꯗꯨꯒꯨꯝꯕ ꯖꯒꯥꯗꯣ ꯑꯃꯐꯥꯎ ꯍꯥꯏꯔ, ꯑꯩꯅ ꯄ꯭ꯔꯥꯏꯝ ꯃꯤꯅꯤꯁꯇꯔ ꯇꯥꯛꯄ ꯅꯠꯇꯦꯀꯣ, ꯍꯥꯏꯔꯝꯗꯕꯤꯗ ꯖꯁ ꯉꯁꯥꯏꯒꯤ, ꯀꯩꯅꯣꯗ ꯑꯩꯈꯣꯏꯒꯤ ꯏꯟꯚꯦꯁꯠꯃꯦꯟ ꯄ꯭ꯔꯣꯖꯦꯛꯁꯤꯡꯗꯨꯗ, ꯑꯗꯨꯒ ꯍꯥꯟꯅꯗꯒꯤ ꯂꯩꯔꯕ ꯏꯟꯐ꯭ꯔꯥꯁ꯭ꯇ꯭ꯔꯛꯆꯔ ꯆꯍꯤ 20, 30 ꯍꯦꯟꯅ ꯆꯪꯉꯛꯑꯕ, 15, 20 ꯆꯪꯉꯛꯑꯕ ꯑꯗꯨꯒꯨꯝꯕ ꯏꯟꯐ꯭ꯔꯥꯁ꯭ꯇ꯭ꯔꯛꯆꯔꯒꯤ ꯁꯪꯒꯥꯕ ꯈꯛꯇꯗ ꯑꯗꯨꯒꯨꯝꯕ ꯄꯣꯝ ꯑꯦꯟ ꯁꯣ ꯇꯧꯕ ꯍꯥꯏꯕꯁꯦ, ꯃꯗꯨ ꯑꯩꯈꯣꯏꯒꯤ ꯌꯥꯝ ꯂꯥꯏꯕꯛ ꯊꯤꯕꯅꯦ꯫ ꯑꯗꯨꯅ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯁꯤꯡ, CSOꯁꯤꯡꯅ ꯔꯤꯌꯦꯛ ꯇꯧꯔꯤꯁꯦ, ꯃꯁꯤ ꯌꯥꯝ ꯆꯨꯝꯃꯦꯅ ꯑꯗꯨꯃꯥꯏꯅ ꯑꯩ ꯊꯝꯖꯒꯦ꯫ ꯌꯥꯝ ꯆꯨꯝꯃꯦ ꯑꯣꯖꯥꯅ ꯊꯝꯕꯤꯔꯤꯕ ꯋꯥꯐꯝ ꯑꯁꯦ꯫ ꯑꯗꯨꯒ ꯑꯣꯖꯥ, ꯑꯩꯈꯣꯏꯒꯤ PMꯁꯦ ꯍꯌꯦꯡ ꯂꯥꯛꯑꯅꯤ ꯍꯥꯏꯕ ꯅꯨꯃꯤꯠꯁꯤꯗ ꯑꯩꯈꯣꯏ ꯉꯁꯤꯃꯛꯁꯦ ꯑꯩꯈꯣꯏ ꯆꯨꯔꯆꯥꯟꯄꯨꯔꯗ ꯊꯣꯛꯍꯟꯅꯤꯡꯗꯕ ꯊꯧꯗꯣꯛ, PM ꯂꯥꯛꯄꯒꯤ ꯑꯩꯈꯣꯏꯒꯤ ꯂꯝꯕꯤꯗ ꯐꯦꯟꯁꯤꯡ ꯇꯧꯔꯤꯕ ꯑꯁꯤ ꯊꯨꯒꯥꯏꯕ, ꯌꯥꯡꯈꯥꯏꯕ ꯇꯧꯕꯗ ꯑꯩꯈꯣꯏꯒꯤ ꯆꯦꯟꯅꯕꯅꯤ ꯍꯥꯏꯕ ꯃꯤꯑꯣꯏ ꯑꯅꯤ ꯐꯥꯖꯤꯟꯈ꯭ꯔꯕ ꯃꯇꯨꯡꯗ, ꯖꯅꯒꯅ ꯁꯛꯑꯕꯐꯥꯎꯗ ꯁꯦꯀ꯭ꯌꯨꯔꯤꯇꯤ ꯐꯣꯔꯁꯁꯤꯡꯅ ꯃꯗꯨ ꯇꯥꯗꯕꯤꯗ, ꯑꯗꯨꯗ ꯊꯨꯒꯥꯏꯔꯤꯕ ꯃꯤꯑꯣꯏ ꯃꯤꯁꯛ ꯑꯅꯤ ꯑꯗꯨ ꯑꯇꯝꯅꯅ ꯐꯥꯈ꯭ꯔꯕ ꯃꯇꯨꯡꯗ ꯃꯣꯏꯅ ꯄꯦꯟꯗꯕ ꯈꯣꯜꯂꯥꯎ ꯀꯌꯥ ꯐꯣꯡꯗꯣꯛꯈ꯭ꯔꯦ꯫ ꯑꯗꯨꯕꯨ PM ꯆꯠꯈ꯭ꯔꯕ ꯃꯇꯨꯡꯗ ꯉꯔꯥꯡ ꯑꯩꯈꯣꯏꯒꯤ ꯅꯨꯡꯊꯤꯟꯒꯤ ꯃꯇꯝꯗ ꯑꯩꯈꯣꯏꯒꯤ ꯐꯥꯖꯤꯟꯈꯤꯕ ꯑꯅꯤꯗꯨ ꯊꯥꯗꯣꯛꯈ꯭ꯔꯦ꯫ ꯕꯠ ꯑꯗꯨꯕꯨ ꯂꯥꯛꯆꯅꯤꯡꯕ ꯄꯣꯏꯟꯗꯤ ꯑꯩꯈꯣꯏꯒꯤ ꯃꯐꯝꯗꯨꯗ ꯇꯥꯔꯤꯕ ꯁ꯭ꯇꯦꯠ ꯁꯦꯀ꯭ꯌꯨꯔꯤꯇꯤꯁꯤꯡ ꯑꯃꯗꯤ ꯁꯦꯟꯇ꯭ꯔꯦꯜ ꯐꯣꯔꯁꯁꯤꯡꯅ ꯌꯥꯗꯦ ꯍꯥꯏꯕꯗꯨꯃ ꯈꯪꯍꯜꯂꯛꯄ ꯑꯩꯈꯣꯏꯒꯤ ꯀꯨꯀꯤꯒꯤ ꯑꯗꯨꯗ ꯌꯥꯎꯔꯤꯕ, ꯏꯟꯚꯣꯜꯚ ꯇꯧꯔꯤꯕ ꯑꯅꯤ ꯑꯗꯨ ꯐꯥꯖꯤꯜꯂꯒ ꯑꯍꯛꯄ ꯆꯩꯔꯥꯛ ꯄꯤꯔꯕ ꯃꯇꯨꯡꯗ, ꯌꯥꯗꯦ, ꯁꯨꯝꯕꯁꯦ ꯇꯧꯕ ꯌꯥꯗꯦ ꯍꯥꯏꯅ ꯐꯥꯖꯤꯜꯂꯕ ꯃꯇꯨꯡꯗ ꯊꯥꯗꯣꯔꯛꯄ ꯍꯥꯏꯕꯁꯦ ꯑꯣꯖꯥ, ꯑꯩꯈꯣꯏꯒꯤ ꯃꯃꯥꯡꯊꯛꯇ ꯀꯨꯀꯤꯁꯤꯡꯅ ꯑꯦꯅꯤ ꯏꯁꯨ, ꯀ꯭ꯔꯥꯏꯝ ꯑꯃ ꯇꯧꯔꯛꯄ ꯃꯇꯝꯗ ꯐꯥꯖꯤꯟꯈ꯭ꯔꯦ, ꯄꯨꯟꯖꯟꯈ꯭ꯔꯦ ꯍꯥꯏꯕꯗꯤ ꯄꯥꯎ ꯑꯝꯇ ꯇꯥꯈꯤꯗ꯭ꯔꯦ꯫ ꯕꯠ ꯑꯗꯨ PM ꯆꯠꯈ꯭ꯔꯕ ꯃꯇꯨꯡꯗ ꯁꯨꯃꯥꯏꯅ ꯐꯨꯕ ꯆꯩꯕ, ꯐꯥꯔꯕ ꯃꯇꯨꯡꯗ ꯌꯥꯗꯦ ꯍꯥꯏꯕꯗꯨ ꯈꯪꯉꯕ ꯃꯇꯨꯡꯗ ꯊꯥꯗꯣꯔꯛꯄꯁꯦ ꯑꯩꯈꯣꯏꯒꯤ ꯃꯐꯝꯗꯨꯗ ꯇꯥꯔꯤꯕ ꯖꯥꯇꯤ ꯃꯥꯟꯅꯔꯒꯁꯨ ꯁ꯭ꯇꯦꯠ ꯐꯣꯔꯁꯁꯤꯡꯁꯦ ꯃꯊꯧ ꯇꯧꯔꯕ꯭ꯔꯥ, ꯁꯦꯟꯇ꯭ꯔꯦꯜ ꯐꯣꯔꯁꯁꯤꯡꯅꯁꯨ ꯀꯨꯀꯤꯅ ꯇꯧꯔꯤꯕꯁꯦ ꯍꯦꯟꯃꯜꯂꯦ, ꯃꯜꯂꯦ ꯍꯥꯏꯕꯁꯦ ꯈꯪꯉꯛꯄꯗꯒꯤ ꯑꯁꯤꯒꯨꯝꯕ ꯊꯕꯛꯁꯦ ꯄꯥꯏꯈꯠꯂꯛꯄ꯭ꯔꯥ ꯍꯥꯏꯕꯁꯦ ꯑꯣꯖꯥ ꯑꯝꯇꯪ ꯊꯝꯕꯤꯌꯨ ꯑꯣꯖꯥ꯫ ꯀꯩꯅꯣꯅꯦ, ꯉꯁꯥꯏꯒꯤ ꯉꯔꯥꯡ ꯅꯍꯥꯟ ꯑꯩꯈꯣꯏꯒꯤ ꯀꯩꯅꯣ ꯁꯥꯏꯟ ꯇꯧꯅꯈꯤꯕ ꯁꯨꯒꯤ ꯒ꯭ꯔꯥꯎꯟ ꯔꯨꯜ ꯑꯃ ꯂꯩꯗꯅꯀꯣ꯫ ꯑꯩꯅ ꯈꯟꯕꯗ ꯒꯣꯔꯃꯦꯟꯅ ꯌꯥꯝ ꯀ꯭ꯂꯤꯌꯥꯔ ꯑꯣꯏꯅ ꯍꯥꯏꯗꯕ ꯃꯥꯜꯂꯦꯀꯣ꯫ ꯑꯩꯈꯣꯏꯒꯤ ꯒ꯭ꯔꯥꯎꯟ ꯔꯨꯜꯗꯨꯒꯤ ꯃꯅꯨꯡꯗ ꯈꯨꯠꯂꯥꯏ ꯄꯥꯏꯔꯒ ꯃꯨꯚꯃꯦꯟ ꯇꯧꯕꯒꯤ ꯀꯩꯅꯣ ꯀ꯭ꯂꯥꯎꯖ ꯑꯃ ꯑꯩꯈꯣꯏꯅꯗꯤ ꯗꯤꯇꯦꯜ ꯑꯣꯏꯅꯗꯤ ꯎꯗꯦ, ꯑꯗꯨꯕꯨ ꯑꯩ ꯈꯟꯕꯗ ꯐꯥꯏꯜꯗꯣ ꯄꯦꯖ 5-10ꯗꯤ ꯁꯣꯏꯅ ꯊꯥꯔꯝꯒꯅꯤ ꯃꯣꯏꯒꯤ ꯁꯥꯏꯟ ꯇꯧꯅꯔꯤꯕ ꯐꯥꯏꯜꯁꯦꯀꯣ꯫ ꯑꯗꯨꯅ ꯏꯟ ꯗꯤꯇꯦꯜ ꯆꯪꯉꯀꯥꯟꯗ ꯉꯁꯥꯏꯒꯤ ꯃꯣꯏꯒꯤꯁꯦ ꯑꯩꯅ ꯁꯨꯝ ꯈꯟꯕꯗ ꯒ꯭ꯔꯥꯎꯟ ꯔꯨꯜ ꯉꯥꯛꯇꯕꯤꯗ ꯃꯔꯨꯑꯣꯏꯅ PMꯒꯤ ꯁꯦꯀ꯭ꯌꯨꯔꯤꯇꯤ ꯑꯦꯄꯦꯔꯦꯁꯇ ꯃꯈꯣꯏꯒꯤ ꯒꯥꯔꯤ ꯃꯅꯨꯡꯗ ꯈꯨꯠꯂꯥꯏ ꯄꯨꯔꯒ ꯆꯠꯄ, ꯑꯗꯨꯁꯨ ꯏꯂꯤꯒꯦꯜ ꯈꯨꯠꯂꯥꯏ ꯍꯥꯏꯇꯥꯔꯦꯀꯣ, ꯑꯗꯨꯒꯨꯝꯕ ꯄꯨꯔꯒ ꯆꯠꯄꯒꯤꯗꯃꯛ ꯐꯥꯕ ꯑꯣꯏꯔꯝꯒꯗꯕ ꯃꯥꯜꯂꯦ꯫ ꯑꯗꯣ ꯃꯁꯤ ꯀ꯭ꯔꯣꯁ ꯔꯤꯌꯦꯛꯁꯟꯅꯤ ꯍꯥꯏꯇꯥꯔꯦꯀꯣ꯫ ꯑꯩꯈꯣꯏꯒꯤ ꯊꯣꯛꯂꯛꯏꯕ ꯉꯁꯥꯏꯒꯤ ꯆꯨꯔꯆꯥꯟꯄꯨꯔꯗꯗꯤ ꯏꯍꯧ ꯇꯧꯕꯁꯦ ꯌꯥꯝ ꯂꯥꯏ, ꯀꯥꯡꯄꯣꯛꯄꯤꯗꯗꯤ ꯏꯍꯧꯁꯦ ꯇꯧꯕ ꯈꯔ ꯂꯨꯏ꯫ ꯃꯔꯝꯗꯤ ꯀꯩꯅꯣ ꯍꯥꯏꯀꯥꯟꯗ ꯀꯥꯡꯄꯣꯛꯄꯤꯁꯤꯅ ꯑꯃꯨꯛ ꯀꯩꯅꯣꯒꯤ ꯇꯥꯎꯟꯒꯤ ꯂꯩꯔꯤꯕ ꯃꯑꯣꯡꯁꯦ, ꯃꯁꯤ ꯌꯥꯝꯅ ꯀꯩꯅꯣꯅꯦ, ꯑꯩꯈꯣꯏꯒꯤ ꯇ꯭ꯔꯥꯟꯁꯤꯠ ꯑꯦꯔꯤꯌꯥꯗꯧꯅ ꯂꯩꯌꯦꯕ꯫ ꯆꯨꯔꯆꯥꯟꯄꯨꯔꯁꯤꯅ ꯍꯕ ꯑꯣꯏꯅ ꯂꯩꯈ꯭ꯔꯦꯅꯀꯣ꯫ ꯑꯗꯨꯅ ꯉꯁꯥꯏꯒꯤ ꯆꯨꯔꯆꯥꯟꯄꯨꯔ ꯃꯅꯨꯡꯗ ꯂꯩꯔꯤꯕ ꯄꯣꯄꯨꯂꯦꯁꯟꯁꯤꯒ ꯀꯥꯡꯄꯣꯛꯄꯤꯗ ꯂꯩꯔꯤꯕ, ꯀꯥꯡꯄꯣꯛꯄꯤꯒꯤ ꯇꯥꯎꯟꯁꯤꯗ ꯂꯩꯔꯤꯕ ꯄꯣꯄꯨꯂꯦꯁꯟꯁꯤꯒꯁꯨ ꯌꯥꯝ ꯈꯦꯠꯅꯩꯌꯦꯕ꯫ ꯆꯨꯔꯆꯥꯟꯄꯨꯔꯁꯤꯗ ꯂꯥꯈ 3-4 ꯃꯤ ꯂꯩꯔꯝꯗꯧ ꯃꯥꯜꯂꯦꯀꯣ꯫ ꯑꯗꯣ ꯁꯣꯝ ꯀꯥꯡꯄꯣꯛꯄꯤꯗꯗꯤ ꯃꯤꯛꯁꯅꯦꯕ ꯂꯩꯔꯤꯁꯦꯀꯣ꯫ ꯅꯦꯄꯥꯂꯤ, ꯑꯗꯨ ꯑꯗꯥ, ꯅꯥꯒꯥ ꯂꯣꯏ ꯂꯩꯃꯤꯟꯅꯕꯅꯦꯀꯣ꯫ ꯁꯤꯅ ꯔꯤꯌꯦꯛꯁꯟ ꯇꯧꯕꯁꯦ ꯌꯥꯝ ꯂꯥꯏ꯫ ꯑꯗꯨꯒ ꯐꯥꯏꯅꯥꯟꯁꯤꯌꯦꯜ ꯄꯩꯁꯥ ꯌꯥꯎꯗꯅ ꯏꯔꯥꯡ ꯍꯧꯕ ꯉꯝꯕ ꯅꯠꯇꯦ꯫ ꯑꯦꯅꯤ ꯏꯔꯥꯡ, ꯔꯦꯂꯤ ꯑꯣꯏꯒꯦꯔꯥ ꯑꯃ ꯑꯣꯏꯒꯦꯔꯥ, ꯄꯩꯁꯥ ꯆꯪꯉꯦꯕꯀꯣ꯫ ꯑꯗꯨꯅ ꯆꯨꯔꯆꯥꯟꯄꯨꯔ ꯖꯒꯥꯁꯤꯗ ꯉꯁꯥꯏꯒꯤ ꯑꯩꯈꯣꯏꯒꯤ ꯑꯁꯣꯝ ꯅꯥꯀꯟꯒꯤ ꯀ꯭ꯔꯣꯁ ꯍꯥꯏꯇꯥꯔꯦ, ꯑꯦꯀ꯭ꯔꯣꯁ ꯆꯨꯔꯆꯥꯟꯄꯨꯔ ꯁꯤꯡꯉꯥꯠꯂꯣꯝ ꯁꯥꯏꯠꯇ, ꯑꯗꯒꯤ ꯐ꯭ꯔꯦꯖꯣꯜꯂꯣꯝ ꯁꯥꯏꯠꯇ, ꯁ꯭ꯋꯥꯏꯗ ꯂꯩꯔꯤꯕ ꯉꯁꯥꯏꯒꯤ ꯀꯩ ꯍꯥꯏꯅꯤ, ꯈꯨꯟꯒꯤ ꯅꯤꯡꯊꯧꯁꯤꯡ, then ꯉꯁꯥꯏꯒꯤ ꯃꯗꯨꯗ ꯂꯩꯕ ꯕꯤꯖꯤꯅꯦꯁ ꯑꯦꯟꯇꯥꯏꯇꯤ ꯃꯌꯥꯝ, ꯑꯗꯩ ꯄꯣꯄꯤꯒꯤ ꯃꯨꯚꯃꯦꯟ ꯀꯣ, ꯑꯗꯒꯤ ꯕꯣꯔꯗꯔ ꯂꯥꯏꯟꯗ ꯐꯦꯟꯁꯤꯡ ꯂꯩꯇꯕꯒꯤ ꯁꯤꯒꯤ ꯃꯔꯝ ꯃꯌꯥꯝꯁꯤꯅ ꯑꯣꯏꯔꯀꯥꯟꯗ ꯑꯦꯅꯤ ꯏꯔꯥꯡ ꯍꯧꯕꯗ ꯄꯩꯁꯥꯁꯦ ꯍꯣꯔ ꯂꯥꯎꯅ ꯆꯥꯏꯊꯣꯛꯈ꯭ꯔꯒ ꯑꯗꯨꯝ ꯏꯔꯥꯡꯁꯦ ꯍꯦꯛꯇ ꯍꯧꯕ ꯉꯝꯃꯦꯕ ꯉꯁꯥꯏꯒꯤꯀꯣ꯫ ꯑꯗꯨꯅ ꯉꯁꯥꯏꯒꯤ ꯅꯍꯥꯟꯒꯤ ꯀꯩꯅꯣꯅ ꯑꯩꯈꯣꯏꯒꯤ ꯄ꯭ꯔꯥꯏꯝ ꯃꯤꯅꯤꯁꯇꯔ ꯂꯥꯛꯄꯒꯤ ꯃꯣꯏꯒꯤꯗꯁꯨ ꯑꯁꯥ ꯈꯔꯗꯤ ꯇꯧꯔꯝꯒꯅꯤ꯫ ꯑꯩꯈꯣꯏ ꯅꯍꯥꯟ ꯑꯩꯈꯣꯏꯅ ꯕꯦꯅꯔꯁꯤꯡ ꯎꯕꯁꯤꯡꯗꯣ, ꯀꯩꯅꯣ, ꯅꯪꯒꯤ ꯑꯩꯈꯣꯏ ꯀꯩꯅꯣꯅ "You are our only hope for separate administration" ꯀꯥꯏꯅ ꯊꯥꯕ ꯕꯦꯅꯔ ꯎꯏꯌꯦꯕꯀꯣ꯫ Then ꯑꯗꯒꯤ ꯃꯤ ꯑꯃꯅ ꯑꯩꯈꯣꯏ ꯁꯦꯄꯔꯦꯠ ꯑꯦꯗꯃꯤꯅꯤꯁꯇ꯭ꯔꯦꯁꯟ ꯑꯗꯨ ꯑꯗꯥꯏꯅ ꯂꯥꯎ ꯈꯣꯡꯕꯁꯨ ꯎꯏꯀꯣ꯫ ꯑꯗꯨꯗ ꯈꯨꯗꯛ ꯈꯨꯗꯛꯇ ꯊꯤꯡꯍꯧꯒꯗꯕ ꯉꯥꯛꯇꯅꯦ꯫ ꯑꯗꯨꯒꯤ ꯐꯥꯖꯤꯟꯕ ꯄꯨꯟꯁꯤꯟꯕ ꯑꯃ ꯆꯪꯉꯦ꯫ ꯑꯗꯣ ꯑꯗꯨꯒ ꯅꯨꯡꯗꯥꯡꯗꯨꯗ ꯊꯣꯛꯏꯕ ꯄ꯭ꯔꯥꯏꯝ ꯃꯤꯅꯤꯁꯇꯔ ꯂꯥꯛꯄꯒꯤ, ꯂꯥꯛꯑꯅꯤ ꯍꯥꯏꯕ ꯀꯥꯟꯗ ꯃꯥꯅ ꯁꯦꯝꯖꯤꯟ ꯁꯥꯖꯤꯟꯕꯁꯤꯡꯗꯣ ꯊꯨꯒꯥꯏꯕꯗꯨ ꯑꯩꯈꯣꯏꯒꯤ ꯑꯣꯅꯔꯦꯕꯜ ꯆꯤꯐ ꯃꯤꯅꯤꯁꯇꯔ ꯕꯤꯔꯦꯟꯅ ꯃꯦꯒꯤ ꯗꯦꯠ 1, 2 ꯁ꯭ꯋꯥꯏꯗ ꯃꯥꯅ ꯉꯁꯥꯏꯒꯤ ꯀꯩꯅꯣ ꯍꯥꯟꯅꯒꯤ ꯗꯤꯖꯤꯒ ꯃꯣꯏ ꯑꯅꯤ ꯇꯧꯔꯒ ꯉꯁꯥꯏꯒꯤ ꯀꯩꯅꯣꯁꯦ ꯑꯩꯈꯣꯏꯒꯤ ꯑꯣꯄꯟ ꯖꯤꯝ ꯑꯃ ꯁꯪꯒꯥꯅꯕ ꯃꯥꯅ ꯆꯨꯔꯆꯥꯟꯄꯨꯔ ꯆꯠꯀꯦ ꯇꯧꯕ ꯀꯥꯟꯗ ꯊꯣꯛꯂꯛꯄ ꯔꯤꯌꯦꯛꯁꯟꯗꯨꯒ ꯑꯣꯜꯃꯣꯁ ꯀꯥꯕꯛ ꯁꯥꯕꯛ ꯃꯥꯟꯅꯩ ꯍꯥꯏꯇꯥꯔꯦꯀꯣ꯫ ꯑꯗꯨꯅ ꯃꯥꯟꯅꯕꯁꯤꯗ ꯀꯃꯥꯏꯅ ꯇꯧꯒꯦ ꯀꯥꯟꯗ ꯉꯁꯥꯏꯒꯤ ꯃꯇꯝꯗꯨꯗꯅ ꯉꯁꯥꯏꯒꯤ ꯄꯣꯂꯤꯇꯤꯀꯦꯜ ꯄꯥꯔꯇꯤ, ꯄꯣꯂꯤꯇꯤꯀꯦꯜ ꯃꯨꯛꯅꯕ ꯍꯥꯏꯇꯥꯔꯦꯀꯣ, ꯑꯅꯤ ꯑꯍꯨꯝ ꯂꯩꯔꯝꯕ ꯌꯥꯏ꯫ ꯑꯩ ꯋꯥꯈꯜꯗ ꯑꯗꯨꯃꯥꯏꯅ ꯑꯣꯏꯒꯅꯤꯅ ꯈꯜꯂꯦ꯫ ꯑꯗ ꯉꯁꯥꯏꯒꯤ ꯍꯥꯟꯅꯒꯤ ꯗꯤꯖꯤꯁꯤꯒ ꯌꯥꯅꯤꯡꯗꯕ ꯃꯤ ꯈꯔꯒ ꯃꯥꯒꯤ ꯁꯞꯄꯣꯔꯇꯔ ꯈꯔ, ꯑꯗꯨꯒ ꯑꯇꯣꯞꯄꯒꯤ ꯁꯞꯄꯣꯔꯇꯔ ꯈꯔ ꯀ꯭ꯂꯥꯁ ꯇꯧꯕ ꯃꯇꯝꯗ ꯕꯤꯔꯦꯟꯗꯤ ꯆꯪꯍꯟꯕ ꯌꯥꯔꯣꯏ ꯀꯥꯏꯅ ꯈꯟꯕꯒꯤ ꯒ꯭ꯔꯨꯞ ꯑꯃ ꯂꯥꯛꯄꯀꯣ꯫ ꯑꯗꯨꯒ ꯁꯤꯃꯤꯂꯔ ꯀꯦꯁꯇ ꯄ꯭ꯔꯥꯏꯝ ꯃꯤꯅꯤꯁꯇꯔ ꯂꯥꯛꯄꯗ ꯑꯩꯈꯣꯏ ꯀꯩꯗꯧꯕꯩ ꯍꯔꯥꯎꯗꯣꯏꯅꯣ? ꯃꯥ ꯂꯥꯛꯑꯒ ꯑꯩꯈꯣꯏ ꯀꯩꯁꯨ ꯃꯣꯏꯔꯣꯝꯗꯁꯨ ꯑꯗꯨꯒꯨꯝꯕ ꯃꯤꯛꯁ ꯔꯤꯌꯦꯛꯁꯟ ꯈꯔꯗꯤ ꯂꯩꯔꯝꯗꯧ ꯃꯥꯜꯂꯦꯕꯀꯣ꯫ ꯑꯗꯨꯒꯤ ꯔꯤꯖꯜꯅꯦꯕ ꯎꯕ ꯐꯪꯉꯤꯗꯣꯀꯣ꯫ ꯑꯗꯨꯕꯨ ꯃꯤꯁꯦ ꯐꯥꯕ ꯃꯇꯝꯗ, ꯉꯁꯥꯏꯒꯤ ꯐꯥꯕ ꯃꯇꯝꯗ ꯃꯔꯝ ꯆꯥꯏ ꯅꯠꯇ꯭ꯔꯒ ꯆꯥꯗꯦ꯫ ꯁꯦ, ꯐꯣꯔ ꯑꯦꯛꯖꯥꯝꯄꯜ, PR ꯕꯣꯟ ꯇꯧꯔ ꯊꯥꯗꯣꯛꯄ ꯅꯠꯇ꯭ꯔꯒ ꯀꯩꯅꯣꯗꯒꯤ ꯀꯣꯔꯠꯀꯤ ꯊ꯭ꯔꯨꯗ ꯃꯥꯕꯨ ꯐꯥꯕꯒꯤ ꯔꯥꯏꯠ ꯂꯩꯇꯦ, ꯅꯣꯏꯅ ꯐꯥꯔꯤꯁꯦ ꯃꯔꯝ ꯆꯥꯗꯦ ꯍꯥꯏꯔꯒ ꯊꯥꯗꯣꯛꯄꯤꯕ, ꯅꯣꯡ ꯅꯤꯅꯤꯒꯤ ꯗꯤꯇꯦꯟꯁꯟ ꯇꯧꯔꯝꯕ, ꯁꯤ ꯂꯣꯒꯤ ꯑꯣꯏꯅ ꯆꯠꯅꯕꯅꯦꯕꯀꯣ꯫ ꯑꯗꯨ ꯁꯤꯗ ꯄ꯭ꯔꯣꯇꯦꯁ ꯇꯧꯔꯒ ꯊꯥꯗꯣꯛꯄꯒꯤ ꯆꯠꯅꯕꯁꯤ ꯀꯔꯝ ꯀꯥꯟꯗ ꯇꯧꯒꯦ ꯍꯥꯏ ꯀꯥꯟꯗ, ꯄꯕ꯭ꯂꯤꯛ ꯑꯥꯎꯠꯔꯦꯖ ꯑꯃ ꯂꯥꯛꯑꯕ, ꯄꯕ꯭ꯂꯤꯛꯀꯤ ꯗꯤꯃꯥꯟ ꯑꯃ ꯂꯩꯕ, ꯑꯗꯨꯒꯤ ꯃꯇꯨꯡꯗ, ꯃꯅꯨꯡꯗ ꯄꯕ꯭ꯂꯤꯛ ꯂꯤꯗꯔꯅꯦꯅ ꯃꯤꯌꯥꯝꯅ ꯈꯟꯖꯕ ꯑꯗꯨꯒꯨꯝꯕ ꯁꯤꯚꯤꯜ ꯂꯤꯗꯔ ꯈꯔ ꯐꯥꯔꯒ, ꯐꯥꯈꯤꯕꯁꯤꯡꯁꯦ ꯒꯣꯔꯃꯦꯟꯒ ꯌꯥꯅꯔꯒ ꯉꯁꯥꯏꯒꯤ ꯑꯩꯈꯣꯏꯒꯤ ꯃꯥꯒꯤ ꯀꯦꯁꯁꯤꯡꯗꯣ ꯋꯤꯗ꯭ꯔꯣ ꯇꯧꯔꯒ ꯊꯥꯗꯣꯛꯅꯕꯒꯤꯗꯤ ꯑꯗꯨꯒꯤꯗꯤ ꯑꯗꯨꯝ ꯇꯧꯅꯩꯌꯦꯕꯀꯣ꯫ ꯇꯧꯕꯇꯕꯨ ꯐꯥꯔꯤꯕ ꯃꯤꯗꯣ ꯈꯨꯠꯂꯥꯏ ꯌꯥꯎꯔꯒ ꯐꯥꯏꯌꯦꯅ ꯈꯕꯔꯗ ꯀꯩꯗ ꯌꯥꯎꯔꯤꯕꯅꯤꯅꯀꯣ, ꯃꯗꯨꯒꯤ ꯀꯔꯤ ꯒ꯭ꯔꯥꯎꯟꯗ ꯊꯥꯗꯣꯛꯏꯅꯣ, ꯀꯃꯥꯏꯅ ꯊꯥꯗꯣꯛꯏꯅꯣ ꯍꯥꯏꯕꯗꯨꯗꯤ best known to the government, ꯑꯗꯨꯒ best known to their police department ꯀꯣ꯫ ꯑꯗꯨꯕꯨ ꯃꯁꯦ ꯁꯦꯟꯇ꯭ꯔꯦꯜ ꯐꯣꯔꯁꯦꯁꯁꯤꯡꯅ ꯂꯧꯔꯛꯄ ꯁ꯭ꯇꯦꯞꯁꯤꯡꯗ ꯈꯔ ꯄꯣꯖꯤꯇꯤꯚ ꯑꯣꯏꯕ ꯁ꯭ꯇꯦꯞꯅꯦꯅ ꯑꯩꯈꯣꯏꯅ ꯌꯦꯡꯕ ꯇꯥꯕꯅꯤ꯫ ꯃꯔꯝꯗꯤ ꯁꯤꯒꯨꯝꯕ ꯍꯤꯅꯤꯌꯁ ꯑꯣꯏꯕ, ꯑꯗꯒꯤ ꯌꯥꯝꯅ ꯐꯣꯔꯁꯐꯨꯜ ꯑꯣꯏꯕ ꯅꯦꯆꯔ, ꯑꯗꯒꯤ ꯄꯕ꯭ꯂꯤꯛꯇ ꯑꯥꯎꯠꯔꯦꯖ ꯇꯧꯍꯟꯕ ꯅꯠꯇ꯭ꯔꯒ ꯄꯕ꯭ꯂꯤꯛꯇ ꯏꯟꯇꯤꯃꯤꯗꯦꯠ ꯇꯧꯕ, ꯄ꯭ꯔꯣꯚꯣꯛ ꯇꯧꯕꯒꯤ ꯄꯣꯠꯁꯦ ꯑꯩꯈꯣꯏꯒꯤ ꯍꯧꯖꯤꯛ ꯍꯧꯖꯤꯛ ꯄꯥꯜꯂꯤꯕ ꯂꯩꯉꯥꯛꯁꯤꯅ ꯃꯁꯤ ꯌꯥꯔꯣꯏ꯫ ꯑꯗꯣ ꯄꯤꯁꯐꯨꯜ ꯄ꯭ꯔꯣꯁꯦꯁ ꯑꯃꯗ ꯆꯪꯉꯀꯥꯟꯗ ꯅꯣꯏꯒꯤ ꯗꯤꯃꯥꯟ ꯃꯌꯥꯝ ꯑꯃ ꯁꯦꯟꯇꯔꯒ ꯅꯣꯏ ꯈꯟꯅꯔꯤ, ꯁꯤꯗꯩꯗ ꯑꯃꯨꯛ ꯑꯉꯥꯡ ꯃꯆꯥ ꯁꯥꯗꯅ ꯍꯥꯏꯗꯤ ꯒꯨꯟꯗꯥ ꯒꯨꯟꯗꯤ ꯇꯧꯕ ꯑꯗꯨꯒꯨꯝꯕ ꯊꯕꯛ ꯌꯥꯔꯣꯏ ꯍꯥꯏꯕꯁꯦ ꯃꯁꯤ ꯎꯠꯄꯒꯤ ꯆꯞ ꯆꯥꯕ ꯇꯥꯟꯖꯥꯗꯣ ꯍꯟꯗꯛꯀꯤ ꯁꯦꯟꯇ꯭ꯔꯦꯜ ꯐꯣꯔꯁꯀꯤꯁꯤꯅ ꯂꯧꯏ꯫ ꯇꯧꯕꯇꯕꯨ ꯅꯨꯡꯉꯥꯏꯇ꯭ꯔꯤꯗꯤ ꯉꯁꯥꯏꯒꯤ ꯗꯤꯇꯦꯜ ꯑꯣꯐ ꯔꯤꯂꯤꯁꯇꯣ ꯑꯩꯈꯣꯏꯅ ꯈꯪꯕ ꯉꯝꯗꯕꯁꯦ, ꯁꯤꯒꯤ ꯄꯦꯄꯔꯈꯩꯅꯁꯨ ꯈꯪꯗꯦꯗꯅꯀꯣ, ꯊꯥꯗꯣꯛꯈ꯭ꯔꯦ ꯈꯛꯇꯪ ꯈꯪꯉꯤ꯫ ꯑꯗ ꯈꯨꯠꯂꯥꯏ ꯌꯥꯎꯔ ꯐꯥꯕꯅꯦ ꯍꯥꯏ, FIR copy ꯇꯧꯈꯤꯕ꯭ꯔꯥ ꯇꯧꯗꯕ꯭ꯔꯥ, ꯂꯩꯗꯅꯀꯣ, ꯑꯗꯨ FIR withdraw ꯇꯧꯔꯤꯁꯦ ꯀꯩ ꯀꯟꯗꯤꯁꯟꯗ ꯇꯧꯔꯤꯅꯣ, ꯑꯗꯨ ꯃꯌꯥꯝ ꯑꯃ, ꯍꯥꯏꯕꯗꯤ ꯃꯥꯁꯦ ꯁꯨꯒꯤ ꯀꯦꯗꯔꯅꯦꯅ ꯇꯧꯔꯤꯔꯥ, ꯅꯠꯇ꯭ꯔꯒ ꯀꯃꯥꯏꯅ ꯇꯧꯔꯤꯅꯣ, ꯈꯨꯠꯂꯥꯏꯁꯤꯡꯗꯨꯅ ꯄꯤꯊꯣꯛꯑꯝꯃꯕ꯭ꯔꯥ, ꯅꯠꯇ꯭ꯔꯒ ꯑꯃꯨꯛ ꯄꯨꯔ ꯆꯠꯈ꯭ꯔꯕ꯭ꯔꯥ ꯍꯥꯏꯕ ꯄꯣꯠꯇꯣ, ꯃꯁꯤ ꯃꯌꯥꯝꯁꯦ ꯄꯕ꯭ꯂꯤꯛꯇ ꯊꯝꯕꯒꯤ ꯄꯣꯠꯇꯨꯅ ꯍꯦꯟꯅ, ꯀꯩ ꯍꯥꯏꯅꯤ, ꯀꯣꯟꯐꯤꯗꯦꯟꯁꯁꯦ꯫ ꯑꯁꯤꯒꯤ ꯐꯕ ꯑꯃ ꯍꯥꯏꯔꯛꯀꯦꯕꯀꯣ, ꯆꯨꯔꯆꯥꯟꯄꯨꯔ ꯃꯅꯨꯡꯗ ꯄꯤꯁ ꯄꯥꯝꯖꯕ ꯏꯆꯤꯟ ꯏꯅꯥꯎ ꯃꯌꯥꯝ ꯑꯃ ꯂꯩꯔꯤꯕ꯫ ꯑꯩꯈꯣꯏꯒ ꯁꯨꯝ ꯀꯥꯕꯛ ꯁꯥꯕꯛ ꯐꯣꯟꯗ ꯑꯗꯨꯝ ꯐꯥꯎꯅꯕ ꯍꯥꯏꯇꯥꯔꯦ꯫ ꯄꯤꯁ ꯄꯥꯝꯕ ꯏꯆꯤꯟ ꯏꯅꯥꯎ ꯃꯌꯥꯝ ꯂꯩꯌꯦꯕ꯫ ꯄꯤꯁ ꯄꯥꯝꯕ ꯏꯆꯤꯟ ꯏꯅꯥꯎ ꯃꯌꯥꯝꯁꯤꯒꯤ ꯚꯣꯀꯦꯜꯁꯦ, ꯃꯣꯏ ꯑꯁꯤꯒꯨꯝꯕ ꯄ꯭ꯔꯦꯁꯔ ꯇꯧꯕ ꯃꯤꯁꯤꯡꯁꯤꯅ ꯄꯤꯁꯀꯤ ꯚꯣꯀꯦꯜꯁꯦ ꯊꯣꯛꯍꯟꯕ ꯉꯝꯗꯦꯕ꯫ ꯑꯗꯣ ꯁꯤꯗ ꯑꯁꯦꯡꯕ ꯇꯁꯦꯡ ꯇꯁꯦꯡꯅ 1951 ꯃꯃꯥꯡꯗꯒꯤ ꯆꯨꯔꯆꯥꯟꯄꯨꯔꯗ ꯇꯥꯖꯔꯕ, ꯌꯥꯝ ꯀꯨꯏꯅ ꯂꯩꯔꯕ ꯃꯈꯣꯏꯒꯤ ꯖꯒꯥꯁꯤꯡꯗꯣ ꯏꯃꯤꯒ꯭ꯔꯦꯟꯁꯤꯡꯅ ꯑꯣꯀꯨꯄꯥꯏ ꯇꯧꯁꯜꯂꯒ ꯉꯁꯥꯏꯒꯤ ꯖꯣꯉꯝ ꯀꯥꯏꯅ ꯁꯨꯡꯇꯥ ꯇꯥꯔꯝꯗꯕ ꯂꯝ, ꯑꯗꯒꯤ ꯖꯣꯃꯤ ꯀꯥꯏꯅ ꯌꯥꯝꯅ ꯇꯥꯔꯝꯗꯕ ꯋꯥꯍꯩꯁꯤꯡꯁꯦ ꯊꯣꯛꯂꯛꯑꯒ ꯏꯟꯗꯤꯖꯤꯅꯁ ꯑꯣꯏꯕ ꯃꯤꯁꯤꯡꯗꯨꯒꯤ ꯂꯦꯚꯦꯜꯗꯣ ꯅꯝꯊꯈ꯭ꯔꯀꯥꯟꯗ ꯃꯣꯏꯅ ꯍꯦꯟꯅ ꯋꯥꯡꯅ ꯂꯩꯈꯤꯕꯁꯦ ꯏꯟꯗꯤꯖꯤꯅꯁꯈꯩꯗꯨꯁꯨ ꯅꯨꯡꯉꯥꯏꯇꯕ ꯁꯣꯏꯗꯅꯒꯤ ꯂꯩꯔꯝꯒꯅꯦꯕ꯫ ꯑꯗꯨꯅ ꯁꯦꯟꯇ꯭ꯔꯦꯜ ꯐꯣꯔꯁꯦꯁꯁꯤꯡꯅ ꯁꯨꯃꯥꯏꯅ ꯄ꯭ꯔꯣꯇꯦꯛꯇꯤꯚ ꯑꯣꯏꯕ ꯑꯗꯨꯒꯤ ꯄꯤꯁꯐꯨꯜ ꯃꯦꯖꯔꯁꯤꯡ, ꯏꯔꯥꯡꯁꯦ ꯊꯣꯛꯍꯟꯗꯕꯤꯗ ꯌꯥꯝ ꯊꯨꯅ ꯊꯨꯅ ꯗꯤꯇꯦꯟ ꯇꯧꯔꯒ ꯃꯥꯒꯤ ꯂꯣꯒꯤ ꯃꯇꯨꯡ ꯏꯟꯅ ꯄꯅꯤꯁꯃꯦꯟ ꯆꯞ ꯆꯞ ꯆꯥꯅ ꯄꯤꯕ ꯉꯝ ꯇꯥꯔꯗꯤ ꯏꯟꯗꯤꯖꯤꯅꯁ ꯄꯤꯄꯜꯁꯤꯡꯁꯦ ꯋꯥ ꯉꯥꯡꯕ ꯁꯣꯏꯗꯅ ꯉꯝꯃꯛꯀꯅꯤ꯫ ꯑꯗꯨ ꯉꯝꯃꯛꯄ ꯇꯥꯔꯒꯗꯤ ꯄꯤꯁ ꯄ꯭ꯔꯣꯁꯦꯁꯇ ꯊꯨꯒꯅꯤ ꯍꯥꯏꯇꯥꯔꯦꯀꯣ꯫ ꯑꯗꯨꯒꯨꯝꯕ ꯑꯦꯡꯒꯜꯗ ꯂꯥꯛꯀꯅꯤꯅ ꯑꯗꯨꯃꯥꯏꯅ ꯊꯝꯖꯒꯦ꯫ ꯊꯥꯒꯠꯆꯔꯤ ꯑꯣꯖꯥ, ꯌꯥꯝ ꯃꯔꯤꯛ ꯆꯨꯝꯕ ꯋꯥꯐꯝꯗꯣ ꯑꯣꯖꯥꯅ ꯊꯝꯕꯤꯔꯦ ꯑꯣꯖꯥ꯫ ꯑꯩꯈꯣꯏ ꯑꯗꯨꯒ ꯍꯧꯖꯤꯛꯁꯦ ꯌꯥꯝꯅ ꯕꯔꯅꯤꯡ ꯏꯁꯨ ꯑꯣꯏꯔꯤꯕ, ꯉꯁꯤꯗꯒꯤ ꯅꯨꯃꯤꯠ ꯈꯔꯅꯤꯒꯤ ꯃꯃꯥꯡꯗ ꯑꯩꯈꯣꯏ ꯁꯨ ꯆꯠꯅꯔꯦ, ꯅꯦꯁꯅꯦꯜ ꯍꯥꯏꯋꯦ 2ꯁꯦ ꯑꯩꯈꯣꯏ ꯆꯠꯅꯔꯦꯅ ꯂꯥꯎꯊꯣꯛꯈ꯭ꯔꯕ ꯇꯥꯔꯒꯁꯨ, ꯉꯁꯤꯃꯛꯁꯨ ꯆꯠꯄꯗ ꯑꯩꯈꯣꯏꯒꯤ ꯀꯨꯀꯤ ꯃꯤꯂꯤꯇꯦꯟꯁꯤꯡ ꯑꯃꯗꯤ ꯁꯦꯟꯇ꯭ꯔꯦꯜ ꯐꯣꯔꯁꯁꯤꯡꯅ ꯆꯠꯄ ꯌꯥꯍꯟꯗ꯭ꯔꯤ ꯑꯃꯗꯤ ꯊꯤꯡꯉꯤ꯫ ꯑꯗꯨꯕꯨ ꯑꯩꯈꯣꯏ ꯉꯁꯤꯗꯒꯤ ꯍꯧꯔꯒ ꯅꯨꯃꯤꯠ 10ꯅꯤꯒꯤ ꯃꯇꯨꯡꯗ ꯅꯦꯁꯅꯦꯜ ꯍꯥꯏꯋꯦ ꯈꯨꯗꯤꯡꯃꯛꯁꯦ ꯀꯔꯤꯒꯨꯝꯕ ꯑꯦꯅꯤ ꯐꯨꯔꯨꯞ ꯈꯨꯗꯤꯡꯃꯛꯅ ꯆꯠꯄꯗ ꯑꯊꯤꯡꯕ ꯑꯌꯦꯠ ꯑꯄꯟꯕ ꯂꯩꯍꯜꯂꯣꯏꯗꯧꯕꯅꯤ ꯍꯥꯏꯅ ꯑꯩꯈꯣꯏꯒꯤ ꯏꯃꯥꯒꯤ ꯃꯩꯔꯥꯒꯤ ꯄ꯭ꯔꯁꯤꯗꯦꯟ ꯊꯦ ꯁꯨꯖꯥꯇꯥꯅꯁꯨ ꯉꯔꯥꯡ ꯑꯁꯤ ꯄ꯭ꯔꯦꯁ ꯃꯤꯇꯤꯡꯗꯁꯨ ꯊꯝꯕꯤꯔꯛꯈꯤ꯫ ꯑꯗꯨꯕꯨ ꯀꯔꯤꯒꯨꯝꯕ ꯃꯁꯤꯒꯤ ꯃꯈꯥ ꯇꯥꯕꯗ ꯅꯨꯃꯤꯠ 10ꯅꯤꯒꯤ ꯃꯇꯨꯡꯗ ꯆꯠꯅꯕ ꯌꯥꯔꯛꯇꯕ ꯇꯥꯔꯒꯗꯤ ꯃꯈꯥ ꯇꯥꯅ ꯑꯦꯅꯤ ꯈꯣꯡꯖꯪ ꯆꯪꯁꯤꯜꯂꯛꯄ ꯃꯇꯝꯗ ꯊꯣꯛꯍꯟꯅꯤꯡꯗꯕ ꯊꯧꯗꯣꯛ ꯀꯌꯥ ꯑꯃꯁꯨ ꯊꯣꯛꯂꯛꯄ ꯌꯥꯏ ꯍꯥꯏꯅꯁꯨ ꯉꯔꯥꯡꯁꯦ ꯊꯝꯕꯤꯔꯛꯈꯤ꯫ ꯃꯔꯝꯗꯤ ꯁꯨ ꯆꯠꯅꯕ ꯌꯥꯔꯦ ꯍꯥꯏꯅ ꯑꯣꯔꯗꯔ ꯊꯣꯛꯈ꯭ꯔꯕ ꯃꯇꯨꯡꯗ ꯐꯥꯎꯗ ꯍꯧꯖꯤꯛꯁꯦ ꯐ꯭ꯔꯤ ꯃꯨꯚꯃꯦꯟ ꯆꯠꯍꯟꯕ ꯉꯝꯗ꯭ꯔꯤꯕ ꯑꯃꯗꯤ ꯁꯦꯟꯇ꯭ꯔꯦꯜ ꯐꯣꯔꯁꯅ ꯑꯩꯈꯣꯏ ꯃꯩꯇꯩꯁꯦ ꯂꯥꯟꯖꯟꯕ ꯌꯥꯗꯦ ꯍꯥꯏꯅ ꯊꯤꯡꯉꯤꯕ ꯑꯁꯤ ꯅꯨꯃꯤꯠ 10ꯅꯤꯒꯤ ꯃꯇꯨꯡꯗ ꯆꯠꯍꯟꯕ ꯌꯥꯍꯟꯕꯤꯌꯨ ꯍꯥꯏꯅ ꯑꯩꯈꯣꯏ ꯃꯩꯔꯥꯒꯤ ꯄ꯭ꯔꯁꯤꯗꯦꯟ ꯏꯃꯥ ꯊꯦ ꯁꯨꯖꯥꯇꯥꯅ ꯊꯝꯕꯤꯔꯛꯈꯤ ꯉꯔꯥꯡ ꯄ꯭ꯔꯦꯁ ꯃꯤꯇꯤꯡ ꯑꯁꯤꯗ꯫ ꯑꯗꯨꯕꯨ ꯆꯠꯄ ꯌꯥꯗ꯭ꯔꯤꯕꯅꯤꯅ ꯅꯨꯃꯤꯠ 10ꯅꯤꯒꯤ ꯃꯇꯨꯡꯗ ꯆꯠꯄ ꯌꯥꯍꯟꯗ꯭ꯔꯒꯗꯤ ꯊꯣꯛꯍꯟꯅꯤꯡꯗꯕ ꯊꯧꯗꯣꯛ ꯀꯌꯥ ꯑꯃꯁꯨ ꯊꯣꯛꯂꯛꯀꯅꯤ ꯍꯥꯏꯔꯤ꯫ ꯑꯣꯖꯥ, ꯃꯁꯤꯒꯤ ꯃꯇꯥꯡꯗ ꯀꯔꯤ ꯃꯣꯠ ꯊꯝꯕꯤꯅꯤꯡꯉꯤ? ꯑꯩꯅ ꯃꯗꯨ ꯁ꯭ꯇꯦꯠꯃꯦꯟꯗꯣ ꯄꯥꯀꯥꯟꯗ ꯀꯩꯒꯨꯝꯕ ꯅꯨꯃꯤꯠ 10ꯅꯤ ꯃꯅꯨꯡꯗ ꯃꯩꯇꯩ ꯆꯠꯍꯟꯗ꯭ꯔꯒꯗꯤ ꯑꯇꯣꯞꯄ ꯀꯝꯃꯨꯅꯤꯇꯤꯁꯨ ꯁꯣꯝꯗ ꯆꯠꯄ ꯌꯥꯔꯣꯏꯅ ꯍꯥꯏꯕꯅꯦ ꯀꯣ꯫ ꯀꯥꯎꯟꯇꯔ ꯕ꯭ꯂꯣꯀꯦꯠ ꯍꯥꯏꯇꯥꯔꯦ, ꯀꯥꯎꯟꯇꯔ ꯕ꯭ꯂꯣꯀꯦꯠ ꯏꯟ ꯄꯔꯁꯟ ꯀꯣ꯫ ꯁꯤꯒꯤ ꯀ꯭ꯔꯣꯁ ꯔꯤꯌꯦꯛꯁꯟ ꯑꯗꯨꯝ ꯂꯥꯛꯀꯅꯤꯀꯣ, ꯀ꯭ꯔꯣꯁ ꯔꯤꯌꯦꯛꯁꯟ ꯂꯥꯛꯀꯅꯤ꯫ ꯑꯗꯣ ꯁꯔꯀꯥꯔꯗꯗꯤ ꯁꯤꯒꯨꯝꯕ ꯋꯥꯔꯅꯤꯡ ꯇꯧꯕꯁꯦ ꯐꯗꯤ ꯐꯩ, ꯑꯗꯨꯒ ꯀꯝꯃꯨꯅꯤꯇꯤꯒꯤ ꯌꯦꯡꯀꯥꯟꯗꯅ ꯑꯃꯨꯛ ꯃꯁꯤꯒꯤ ꯑꯩꯅ ꯍꯧꯖꯤꯛ ꯍꯥꯏꯖꯕꯗꯣ ꯀ꯭ꯔꯣꯁ ꯔꯤꯌꯦꯛꯁꯟ ꯂꯥꯛꯀꯅꯤ꯫ ꯀꯅꯥꯒꯨꯝꯕ ꯑꯩꯈꯣꯏꯒꯤ ꯄ꯭ꯔꯦꯁꯔ ꯇꯧꯐꯝꯁꯦ ꯑꯩꯈꯣꯏꯅ ꯏꯇꯠ ꯇꯠꯇꯅ ꯍꯥꯏꯗꯅꯀꯣ, ꯑꯩꯅ ꯏꯃꯥꯒꯤ ꯃꯩꯔꯥꯒꯤ ꯋꯥꯍꯩꯁꯤꯡꯁꯦ ꯑꯩꯅ ꯔꯤꯖꯦꯛ ꯇꯧꯕꯗꯤ ꯅꯠꯇꯦꯕꯀꯣ꯫ ꯑꯩꯈꯣꯏ ꯏꯇꯠ ꯇꯠꯇꯅ ꯑꯗꯨꯝ ꯍꯥꯏ, ꯑꯩꯈꯣꯏꯒꯤ ꯚꯦꯂꯤꯗ ꯂꯩꯔꯤꯕ ꯏꯆꯤꯟ ꯏꯅꯥꯎꯁꯤꯡꯁꯦ ꯅꯥꯒꯥꯁꯤꯡꯅ ꯕ꯭ꯂꯣꯀꯦꯠ ꯇꯧꯔꯛꯄ ꯀꯥꯟꯗ ꯑꯩꯈꯣꯏꯁꯦ ꯚꯤꯛꯇꯤꯝ ꯑꯣꯏꯌꯦꯕ, ꯒꯣꯔꯃꯦꯟ ꯅꯠꯇꯦꯕ ꯚꯤꯛꯇꯤꯝ ꯑꯣꯏꯔꯤꯁꯦ, ꯑꯩꯈꯣꯏꯅꯦꯕ ꯚꯤꯛꯇꯤꯝ ꯑꯣꯏꯔꯤꯁꯦꯀꯣ꯫ ꯑꯗ ꯑꯩꯈꯣꯏꯒꯤ ꯄ꯭ꯔꯖꯥꯁꯦ ꯁꯤꯚꯤꯜ ꯁꯣꯁꯥꯏꯇꯤ, ꯁꯤꯚꯤꯜ ꯁꯣꯁꯥꯏꯇꯤ ꯍꯥꯏꯕꯗꯤ ꯑꯩꯈꯣꯏ ꯅꯠꯇꯕ, ꯁꯤꯚꯤꯜ ꯑꯦꯛꯇꯤꯚꯤꯁ ꯅꯠꯇꯕ, ꯑꯩꯈꯣꯏ ꯁꯣꯁꯥꯏꯇꯤ ꯑꯦꯖ ꯑ ꯍꯣꯜ ꯁꯤ ꯚꯤꯛꯇꯤꯝ ꯑꯣꯏꯌꯦꯕꯀꯣ꯫ ꯑꯗꯣ ꯑꯩꯈꯣꯏꯅ ꯅꯨꯡꯁꯤꯅꯕꯒꯤ ꯂꯝꯕꯤ ꯑꯃ ꯀꯟꯅ ꯌꯥꯠꯅꯕ ꯍꯣꯠꯅꯔꯤꯉꯩꯗ ꯑꯩꯈꯣꯏꯅ ꯃꯩꯇꯩꯁꯤꯅ ꯆꯍꯤ 2500ꯒꯤ ꯄꯨꯋꯥꯔꯤꯗ ꯑꯁꯤꯒꯨꯝꯕ, ꯀꯩ ꯍꯥꯏꯅꯤ, ꯅꯤꯡꯊꯧ ꯄꯥꯜꯂꯤꯉꯩ ꯃꯇꯝꯗ ꯑꯁꯤꯒꯨꯝꯕ ꯀꯣꯟꯐ꯭ꯂꯤꯛꯁꯦ ꯑꯝꯇ ꯂꯩꯔꯝꯗꯦꯕ꯫ ꯑꯩꯈꯣꯏꯅ ꯏꯟꯗꯤꯌꯥ ꯀꯣꯟꯁꯇꯤꯇ꯭ꯌꯨꯁꯟꯗ ꯍꯦꯛ ꯖꯣꯏꯟ ꯇꯧꯔꯕ ꯃꯇꯨꯡꯗ ꯑꯥꯔꯇꯤꯀꯜ ꯃꯌꯥꯝꯁꯤꯅ ꯃꯣꯏꯗ ꯄꯤꯔꯤꯕ ꯔꯥꯏꯠ, ꯑꯗꯒꯤ ꯃꯣꯏꯗ ꯀꯩ ꯍꯥꯏꯅꯤꯀꯣ, STꯗ ꯄꯤꯔꯤꯕ ꯔꯥꯏꯠ ꯃꯌꯥꯝ ꯑꯃ, ꯑꯗꯒꯤ ꯑꯩꯈꯣꯏꯅ ꯄꯥꯝꯕ ꯔꯥꯏꯠ ꯈꯔ, ꯑꯗꯒꯤ ꯑꯩꯈꯣꯏꯒꯤ ꯄ꯭ꯔꯣꯇꯦꯛꯁꯟ ꯃꯦꯖꯔ ꯈꯔ, ꯑꯁꯤꯒꯤ ꯃꯅꯨꯡꯁꯤꯗ ꯑꯩꯈꯣꯏ ꯃꯅꯤꯄꯨꯔꯁꯦ ꯀꯝꯃꯨꯅꯤꯇꯤ ꯌꯥꯝ ꯌꯥꯝꯕ ꯖꯒꯥ ꯑꯣꯏꯕꯅꯤꯅ ꯁꯤ ꯀꯣꯟꯐ꯭ꯂꯤꯛꯁꯦ ꯂꯥꯛꯇꯕ ꯅꯠꯇꯦ꯫ ꯑꯗꯨ ꯑꯆꯧꯕ ꯀꯟꯇ꯭ꯔꯤ ꯏꯟꯗꯤꯌꯥꯁꯦ, ꯁꯤꯗꯁꯨ ꯑꯗꯨꯝ ꯑꯩꯈꯣꯏꯒꯤ ꯂꯤꯡꯒ꯭ꯋꯤꯁꯇꯤꯛꯀꯤ ꯑꯣꯏꯕ ꯕꯦꯔꯤꯌꯔꯁꯤꯗ ꯑꯩꯈꯣꯏ ꯀꯔꯅꯥꯇꯀꯥꯗ ꯀꯟꯅꯗ ꯉꯥꯡꯗ꯭ꯔꯗꯤ ꯍꯤꯟꯗꯤ ꯉꯥꯡꯕ ꯌꯥꯔꯣꯏ ꯀꯥꯏꯅ ꯇꯧꯅꯔꯛꯄ ꯁꯤꯒꯤ ꯔꯤꯖꯅꯦꯜ ꯋꯥꯈꯜꯁꯦ ꯍꯧꯖꯤꯛ ꯀꯩꯅꯣꯁꯤꯅ ꯑꯩꯈꯣꯏꯒꯤ ꯂꯣꯁꯤꯡꯁꯤꯒꯤ ꯃꯇꯝꯒ ꯆꯨꯅꯕ ꯍꯥꯏꯒꯗ꯭ꯔꯥ, ꯅꯠꯇ꯭ꯔꯒ ꯃꯇꯝꯒ ꯆꯨꯅꯗꯕ ꯍꯥꯏꯒꯗ꯭ꯔꯥ ꯀꯣ, ꯃꯤꯌꯥꯝꯁꯦ ꯑꯦꯋꯦꯌꯔ ꯑꯣꯏꯕ ꯍꯦꯟꯒꯠꯂꯛꯄꯗꯒꯤ ꯑꯩꯈꯣꯏꯒ ꯃꯣꯏꯒꯁꯤ ꯈꯦꯠꯅꯩ ꯍꯥꯏꯕꯒꯤ ꯄꯣꯠꯁꯦ ꯌꯥꯝ ꯂꯥꯛꯑꯦꯕ꯫ ꯑꯗꯣ ꯑꯩꯈꯣꯏꯅ ꯄꯤꯁꯐꯨꯜ ꯑꯣꯏꯕ ꯈꯨꯟꯅꯥꯏ ꯑꯃ ꯄꯨꯔꯛꯁꯦ ꯍꯥꯏ ꯇꯥꯔꯗꯤ, ꯑꯩꯈꯣꯏꯒ ꯃꯣꯏꯒ ꯈꯦꯠꯅꯩ ꯍꯥꯏꯕꯁꯦ ꯈꯔ ꯌꯥꯝꯅ ꯀꯥꯎꯊꯣꯛꯄ ꯑꯃ ꯆꯪꯉꯦ꯫ ꯑꯗ ꯑꯣꯞꯁꯟꯗꯤ ꯂꯩꯔꯛꯇꯕꯀꯣ, ꯏꯃꯥ ꯃꯩꯔꯥꯅ ꯇꯧꯖꯔꯛꯏꯁꯦ꯫ ꯑꯩꯈꯣꯏ ꯇ꯭ꯔꯥꯏ ꯐꯅꯌꯥꯝ ꯇꯧꯔꯦꯗꯅꯀꯣ, ꯍꯥꯏꯗꯤ ꯂꯤꯗꯤꯡ ꯔꯣꯜ ꯂꯧꯔꯤꯕ ꯑꯗꯨꯒꯨꯝꯕ ꯑꯣꯔꯒꯅꯥꯏꯖꯦꯁꯟ ꯑꯃꯁꯨ ꯑꯣꯏꯔꯒ ꯑꯩꯈꯣꯏꯅ ꯒꯣꯔꯃꯦꯟꯗ ꯍꯥꯏꯕ ꯌꯥꯕ ꯍꯥꯏꯔꯦ, ꯒꯣꯔꯃꯦꯟꯅ ꯆꯠꯍꯟꯅꯤꯅ ꯍꯥꯏꯔꯒ ꯑꯩꯈꯣꯏ ꯆꯠꯍꯟꯕ ꯀꯌꯥ ꯉꯝꯗ꯭ꯔꯦ꯫ ꯉꯔꯥꯡ ꯅꯍꯥꯟꯁꯨ PM ꯂꯥꯛꯄ ꯃꯇꯝꯁꯤꯗ ꯅꯨꯡꯗꯥꯡꯗ ꯃꯈꯣꯏ ꯆꯪꯁꯤꯟꯗꯅ ꯏꯚꯟ ꯁꯄꯔꯃꯩꯅꯥꯐꯥꯎ ꯌꯧꯗꯅ ꯑꯗꯨꯗꯒꯤ ꯄꯨꯂꯤꯁꯁꯤꯡꯅ ꯇꯧꯔꯒ ꯍꯟꯗꯣꯛꯍꯜꯂꯛꯑꯦꯀꯣ꯫ ꯁꯤꯒꯨꯝꯕ ꯄ꯭ꯔꯦꯁꯔꯁꯦ ꯇꯧꯕꯒꯤ ꯇꯉꯥꯏ ꯐꯗꯕꯗꯤ ꯂꯩꯗꯤ ꯂꯩ꯫ ꯃꯔꯝꯗꯤ ꯃꯁꯤ ꯑꯩꯅ ꯀꯩꯅꯣꯝꯃ ꯂꯩ, ꯃꯁꯤꯗ ꯇꯧꯍꯟꯅꯤꯡꯕ ꯖꯒꯥ ꯑꯃꯒ ꯂꯩꯀꯣ꯫ ꯃꯁꯤ ꯑꯩꯈꯣꯏꯅ ꯇꯧꯕ ꯌꯥꯕ ꯍꯥꯏꯇꯥꯔꯦꯀꯣ꯫ ꯑꯩꯈꯣꯏ ꯃꯔꯨ ꯑꯣꯏꯅ ꯑꯩꯈꯣꯏ ꯗ꯭ꯔꯥꯏꯚꯔ ꯌꯨꯅꯤꯌꯟ ꯃꯌꯥꯝ ꯑꯃ ꯂꯩꯔꯤꯁꯦꯀꯣ꯫ ꯑꯩꯈꯣꯏ ꯗ꯭ꯔꯥꯏꯚꯔ ꯌꯨꯅꯤꯌꯟꯁꯤꯡꯁꯦ, ꯃꯁꯤꯗ ꯑꯩꯈꯣꯏ ꯗ꯭ꯔꯥꯏꯚꯔꯁꯤꯡꯁꯤꯅ ꯀꯩꯒꯨꯝꯕ ꯑꯩꯈꯣꯏ ꯃꯩꯇꯩ ꯊꯧꯍꯟꯗ ꯇꯥꯔꯗꯤ ꯑꯩꯈꯣꯏ ꯒꯥꯔꯤꯁꯦ ꯁꯨꯡꯊꯧ ꯊꯧꯔꯔꯣꯏꯅ ꯍꯞꯇꯥ ꯑꯃ ꯐꯝꯃ ꯂꯩꯈ꯭ꯔꯒꯗꯤ, ꯒꯚꯔꯟꯃꯦꯟꯁꯦ ꯃꯥꯒꯤ ꯔꯤꯌꯦꯛꯁꯟ ꯌꯥꯝ ꯆꯥꯎꯕ ꯑꯃ ꯂꯥꯛꯀꯗꯣꯏꯅꯦ꯫ ꯍꯥꯏꯕꯗꯤ ꯑꯩꯈꯣꯏ ꯁꯤꯗ ꯆꯥꯅꯤꯡꯉꯥꯏ ꯂꯩꯔꯣꯏ꯫ ꯀꯩꯅꯣꯗꯤ ꯇ꯭ꯔꯛꯅ ꯉꯥꯛꯇꯅꯤ ꯄꯣꯔꯛꯏꯁꯦ꯫ ꯑꯗꯣ ꯇ꯭ꯔꯛꯅ ꯉꯥꯛꯇꯅꯤ ꯄꯣꯔꯛꯏꯁꯦ, ꯑꯩꯈꯣꯏ ꯅꯨꯃꯤꯠ 4ꯅꯤꯒꯤ ꯃꯇꯨꯡꯗ ꯑꯩꯈꯣꯏ ꯊꯥꯎ ꯂꯩꯔꯔꯣꯏ꯫ ꯑꯗꯨꯒꯨꯝꯕ ꯀꯦꯑꯣꯁ ꯑꯃ ꯊꯣꯛꯀꯗꯣꯏꯅꯦꯕꯀꯣ꯫ ꯑꯗꯨꯒꯤ ꯖꯒꯥꯗꯨ ꯌꯦꯡꯉꯒ ꯀꯝꯃꯨꯅꯤꯇꯤꯗ ꯊꯣꯝꯗꯕꯤꯗ, ꯃꯁꯤ ꯑꯩꯅ ꯏꯃꯥ ꯃꯩꯔꯥꯒꯤ ꯋꯥꯗꯨ ꯀ꯭ꯔꯣꯁ ꯇꯧꯕ ꯅꯠꯇꯦꯀꯣ꯫ ꯑꯗꯨꯁꯨ ꯑꯗꯨꯝ ꯇꯧꯒꯗꯕꯅꯤ꯫ ꯇꯧꯕꯇꯕꯨ ꯌꯥꯔꯤꯈꯩꯗꯤ ꯑꯩꯈꯣꯏ ꯀꯝꯃꯨꯅꯤꯇꯤ ꯃꯁꯦꯟꯗ ꯊꯣꯝꯗꯠꯅꯗꯕꯤꯗ ꯑꯩꯈꯣꯏ ꯒꯚꯔꯟꯃꯦꯟꯗ ꯑꯣꯏꯅ ꯄ꯭ꯔꯦꯁꯔ ꯄꯤꯕ ꯌꯥꯕ ꯖꯒꯥ ꯈꯔ ꯊꯤꯔꯒ ꯃꯗꯨꯒꯨꯝꯕ ꯄ꯭ꯔꯦꯁꯔꯗꯣ ꯆꯞ ꯆꯥꯅ ꯄꯤꯕꯒꯤ ꯇꯉꯥꯏ ꯐꯗꯕ ꯂꯩ꯫ ꯄꯣꯠꯁꯦ ꯈꯪꯇꯥꯡ ꯇꯥꯡꯈꯤꯗꯣꯏꯅꯦꯕ ꯒꯥꯔꯤꯁꯦ ꯍꯦꯛ ꯆꯠꯇꯕꯗꯀꯣ꯫ ꯍꯞꯇꯥ ꯑꯃ ꯒꯥꯔꯤ ꯆꯠꯂꯛꯇ꯭ꯔꯗꯤ ꯑꯩꯈꯣꯏ ꯆꯥꯅꯤꯡꯉꯥꯏ ꯂꯩꯔꯣꯏꯕ꯫ ꯑꯩꯈꯣꯏ ꯒꯚꯔꯟꯃꯦꯟꯁꯦ ꯃꯀꯣꯛ ꯉꯥꯎꯗꯣꯏꯅꯦꯕ꯫ ꯊꯦꯝꯅꯕ ꯍꯣꯠꯅꯕꯗ ꯑꯋꯥꯕ ꯑꯃ ꯑꯣꯏꯗꯣꯏꯅꯦꯕꯀꯣ꯫ ꯑꯗꯨꯒꯨꯝꯕ ꯖꯒꯥ ꯑꯃ ꯌꯦꯡꯕ ꯑꯃ ꯆꯪꯉꯦ꯫ ꯑꯗꯣ ꯑꯩꯈꯣꯏꯅ ꯀꯝꯃꯨꯅꯤꯇꯤ ꯈꯨꯗꯤꯡꯃꯛꯇ ꯑꯩꯈꯣꯏ ꯊꯣꯛꯏꯕ ꯀꯣꯟꯐ꯭ꯂꯤꯛꯁꯤꯒꯤ ꯑꯣꯏꯅ ꯃꯩꯇꯩꯁꯦ ꯐꯗꯤ ꯌꯥꯝ ꯐꯕꯖꯥꯠꯅꯤꯀꯣ꯫ ꯐꯕꯖꯥꯠꯅꯤ ꯍꯥꯏꯗꯤ ꯉꯁꯥꯏꯒꯤ ꯀꯨꯀꯤ ꯅꯥꯒꯥ ꯀꯣꯟꯐ꯭ꯂꯤꯛ ꯊꯣꯛꯑꯦ, ꯑꯩꯈꯣꯏꯅ ꯀꯨꯀꯤ ꯃꯌꯥꯝꯗꯣ ꯀꯥꯡꯖꯩꯕꯨꯡꯗ ꯄꯨꯊꯣꯛꯇꯅ ꯑꯃꯨꯀꯣ, UCM ꯀꯩꯀꯥ ꯃꯌꯥꯝ ꯇꯧꯗꯅ ꯁꯤꯗꯩꯗ ꯀꯥꯡꯖꯩꯕꯨꯡꯗ ꯄꯨꯊꯣꯛꯇꯅ ꯃꯣꯏꯒꯤ ꯑꯣꯏꯕ ꯑꯩꯈꯣꯏꯅ ꯁꯞꯄꯣꯔꯠ ꯍꯦꯛꯇ ꯇꯧꯔꯨꯏ꯫ ꯑꯗꯒꯤ ꯌꯦꯡꯉꯣ, ꯂꯨꯡꯉꯤꯂꯥ ꯏꯂꯤꯖꯥꯕꯦꯠ ꯂꯩꯇ꯭ꯔꯦ꯫ ꯑꯩꯈꯣꯏꯅ ꯑꯩꯈꯣꯏꯒꯤ ꯏꯖꯥꯇꯤꯒꯤ, ꯍꯥꯏꯕꯗꯤ ꯍꯧꯖꯤꯛ ꯃꯌꯥꯝꯅ ꯌꯦꯡꯉꯤ ꯃꯤꯠꯌꯦꯡꯁꯤꯗꯤ ꯃꯥꯁꯦ ꯅꯥꯒꯥꯅꯦꯅ ꯌꯦꯡꯗꯣꯏꯅꯦꯕ꯫ ꯂꯨꯡꯉꯤꯂꯥ ꯏꯂꯤꯖꯥꯕꯦꯠ ꯂꯩꯇ꯭ꯔꯦ, ꯃꯥꯕꯨ ꯐꯥꯕꯤꯈꯤꯕꯁꯤꯡꯗꯣ ꯁꯔꯀꯥꯔꯗ ꯃꯗꯨ ꯄ꯭ꯔꯦꯁꯔ ꯇꯧꯅꯕ ꯍꯣꯠꯅꯕꯗ ꯏꯔꯥꯡ ꯍꯦꯛꯇ ꯇꯧꯏ꯫ ꯑꯗꯒꯤ ꯏꯟꯗꯤꯖꯤꯅꯁ ꯄꯤꯄꯜꯒꯤ ꯃꯇꯥꯡ ꯍꯥꯏꯔꯦ, ꯑꯩꯈꯣꯏꯅ ꯍꯦꯛꯇ ꯍꯧꯔꯨꯏ ꯋꯥꯔꯤꯕꯨꯀꯣ꯫ ꯑꯗꯒꯤ ꯕꯣꯔꯗꯔ ꯐꯦꯟꯁꯤꯡꯒꯤ ꯍꯥꯏꯔꯦ, ꯑꯩꯈꯣꯏꯅ ꯍꯦꯛꯇ ꯇꯧꯏ꯫ ꯑꯗꯣ ꯁꯤꯗꯩꯗ ꯑꯩꯈꯣꯏꯒꯤ ꯉꯁꯥꯏꯒꯤ ꯄꯤꯁꯐꯨꯜ ꯄ꯭ꯔꯣꯁꯦꯁ ꯂꯥꯛꯅꯕ ꯍꯣꯠꯅꯕꯗ ꯑꯇꯣꯞꯄ ꯀꯝꯃꯨꯅꯤꯇꯤꯁꯤꯡꯁꯤꯒꯤ ꯔꯣꯜꯁꯦ ꯀꯌꯥꯁꯦ ꯂꯩꯇꯕꯖꯥꯠꯅꯦꯕ꯫ ꯃꯩꯇꯩꯒ ꯃꯩꯇꯩ ꯄꯥꯉꯜꯁꯤꯅ ꯂꯩꯃꯤꯟꯅꯕꯅꯤꯅ ꯈꯔ ꯈꯔ ꯁꯞꯄꯣꯔꯠ ꯇꯧꯅ ꯈꯣꯠꯅ ꯍꯦꯛ ꯍꯦꯛ ꯆꯠꯄꯀꯣ꯫ ꯏꯚꯟ ꯃꯁꯤꯒꯤ ꯃꯔꯛꯇ ꯀꯩꯅꯣꯒꯤ ꯑꯩꯈꯣꯏ ꯀꯕꯨꯏ ꯀꯥꯡꯕꯨꯁꯦ ꯑꯗꯨꯝ ꯃꯔꯛ ꯃꯔꯛꯇ ꯌꯥꯎꯔꯛꯏꯕꯅꯦ꯫ ꯑꯇꯣꯞꯄ ꯀꯝꯃꯨꯅꯤꯇꯤꯁꯦ ꯃꯥꯒꯤ ꯀꯝꯃꯨꯅꯤꯇꯤ ꯈꯛꯇꯒꯤ ꯑꯣꯏꯅ ꯈꯟꯕ, ꯑꯗꯒꯤ ꯄꯨꯟꯅ ꯂꯩꯃꯤꯟꯅꯕꯒꯤ ꯋꯥꯈꯜꯂꯣꯟꯁꯦ ꯀꯌꯥ ꯈꯟꯗꯕ, ꯑꯗꯒꯤ ꯑꯩꯈꯣꯏꯒꯤ ꯔꯥꯏꯠ, ꯃꯣꯏꯒꯤ ꯔꯥꯏꯠꯇꯨ ꯐꯪꯉꯒꯗꯤ ꯃꯩꯇꯩꯁꯤꯡꯁꯦ ꯃꯅꯤꯄꯨꯔꯁꯦ ꯑꯩꯈꯣꯏꯒꯤ ꯒꯨꯗ ꯅꯥꯏꯕꯔ ꯑꯣꯏꯅ ꯂꯩꯒꯦ ꯀꯥꯏꯅ ꯈꯟꯖꯕ ꯑꯗꯨꯒꯨꯝꯕ ꯑꯥꯏꯗꯤꯌꯥꯗ ꯌꯥꯝ ꯂꯩꯕꯗꯧꯅ ꯇꯧꯋꯦꯕ꯫ ꯑꯗꯨꯅ ꯑꯩꯈꯣꯏꯁꯨ ꯑꯗꯨꯒꯤ ꯑꯥꯏꯗꯤꯌꯥꯗ ꯆꯠꯄꯗꯨ ꯉꯁꯥꯏꯒꯤ ꯀꯝꯃꯨꯅꯤꯇꯤꯗ ꯆꯦꯂꯦꯟꯖ ꯇꯧꯕ, ꯀꯝꯃꯨꯅꯤꯇꯤ ꯃꯁꯦꯟꯗ ꯅꯨꯡꯉꯥꯏꯅꯗꯅꯕ ꯇꯧꯕꯁꯦ, ꯃꯁꯤ ꯈꯤꯇꯪ ꯊꯩꯗꯣꯛꯑꯒ ꯑꯇꯣꯞꯄ ꯑꯦꯡꯒꯜ ꯑꯃꯗ ꯇꯧꯕꯒꯤ ꯇꯉꯥꯏꯐꯗꯕꯗꯤ ꯌꯥꯝ ꯆꯥꯎꯅ ꯂꯩꯌꯦꯕ꯫ ꯇꯧꯕꯇꯕꯨ ꯌꯥꯝꯅ ꯀꯨꯏꯁꯜꯂꯛꯑꯕ, ꯆꯍꯤ 2.5 ꯁꯨꯔꯛꯑꯕꯅꯤꯅ, ꯉꯁꯥꯏꯒꯤ ꯌꯦꯡꯉꯣ, ꯑꯩ ꯑꯗꯨꯝ ꯌꯥꯝ ꯀ꯭ꯂꯤꯌꯥꯔꯂꯤ ꯍꯥꯏꯖꯒꯦ, ꯃꯁꯤ ꯑꯩꯈꯣꯏ ꯃꯩꯇꯩ ꯄꯥꯉꯟ ꯀꯣ, ꯔꯣꯡꯃꯩ, ꯅꯥꯒꯥ, ꯃꯩꯇꯩ ꯄꯥꯉꯟ, ꯔꯣꯡꯃꯩ, ꯅꯥꯒꯥ, ꯀꯕꯨꯏ ꯀꯣ, ꯑꯗꯒꯤ ꯉꯁꯥꯏꯒꯤ ꯑꯩꯈꯣꯏꯒꯤ ꯅꯦꯄꯥꯂꯤ, ꯁꯤꯁꯤꯡꯁꯤꯅ ꯂꯝꯕꯤ ꯆꯠꯄꯗ ꯐ꯭ꯔꯤ ꯄꯦꯁꯦꯖꯅꯦꯕꯀꯣ꯫ ꯑꯗꯣ ꯃꯣꯏꯗꯤ ꯄꯩꯁꯥꯁꯦ ꯁꯨꯝ ꯇꯥꯜꯂꯦꯕ꯫ ꯑꯩꯈꯣꯏꯒꯤ ꯃꯩꯇꯩꯁꯤꯡꯁꯤꯅ ꯌꯥꯝꯅ ꯀꯨꯞꯅ ꯌꯦꯡꯀꯥꯟꯗ ꯂꯂꯣꯟꯕꯤꯁꯤꯡ, ꯑꯗꯒꯤ ꯑꯩꯈꯣꯏꯒꯤ ꯂꯂꯣꯟꯕꯤ, ꯂꯂꯣꯟꯕ, ꯑꯗꯒꯤ ꯁ꯭ꯃꯣꯜ ꯇ꯭ꯔꯦꯗꯔꯁꯤꯡ, then ꯑꯆꯧꯕ ꯕꯤꯖꯤꯅꯦꯁꯃꯦꯟꯁꯤꯡꯁꯤꯅ ꯃꯅꯤꯄꯨꯔꯒꯤ ꯏꯀꯣꯅꯣꯃꯤꯀꯦꯜ ꯄꯣꯖꯤꯁꯟꯁꯤꯗ ꯁꯣꯛꯏꯁꯦ ꯑꯗꯨꯛꯀꯤ ꯃꯇꯤꯛ ꯌꯥꯝ ꯆꯥꯎꯅ ꯁꯣꯛꯈ꯭ꯔꯖꯥꯠꯅꯦꯕ꯫ ꯑꯗꯣ ꯃꯁꯤꯒꯤ ꯁꯣꯛꯄꯁꯦ ꯀꯟꯇ꯭ꯔꯣꯜ ꯇꯧꯒꯦ ꯍꯥꯏ ꯇꯥꯔꯒꯗꯤ ꯑꯩꯈꯣꯏ ꯀꯩꯅꯣꯁꯦ, ꯔꯤꯂꯤꯐ ꯀꯦꯝꯁꯤꯡꯁꯤꯅ ꯃꯌꯨꯝ ꯍꯟꯗ꯭ꯔꯤꯉꯩꯁꯤꯗ ꯑꯩꯈꯣꯏꯒꯤ ꯏꯀꯣꯅꯣꯃꯤꯀꯦꯂꯤ ꯗꯥꯎꯟꯐꯣꯜ ꯑꯣꯏꯔꯛꯏꯕ ꯄꯣꯠꯁꯦ ꯑꯩꯈꯣꯏ ꯃꯦꯟꯇꯦꯟ ꯇꯧꯔꯒ ꯍꯥꯏꯇꯥꯔꯦ, ꯆꯤꯡꯈꯠꯄꯗꯤ ꯉꯝꯃꯣꯏꯕꯀꯣ, ꯈꯤꯇꯪ ꯇ ꯑꯣꯏꯔꯁꯨ ꯃꯦꯟꯇꯦꯟ ꯇꯧꯔꯒ ꯊꯝꯁꯦ ꯍꯥꯏ ꯇꯥꯔꯗꯤ ꯄꯤꯄꯜꯒꯤ ꯐ꯭ꯂꯣꯁꯦ, ꯍꯥꯏꯕꯗꯤ ꯇ꯭ꯔꯦꯗ ꯐ꯭ꯂꯣꯁꯦ ꯌꯥꯝꯅ ꯏꯀ꯭ꯋꯦꯜ ꯑꯣꯏꯅ ꯆꯠꯍꯟꯕ ꯑꯃ ꯆꯪꯉꯦꯕ꯫ ꯑꯩꯈꯣꯏ ꯃꯅꯤꯄꯨꯔꯗ 2023ꯒꯤ ꯃꯦꯒꯤ ꯃꯇꯨꯡꯗ ꯉꯁꯤꯐꯥꯎꯗ ꯑꯩꯈꯣꯏꯒꯤ ꯗ꯭ꯔꯥꯏꯚꯔꯈꯩꯅ ꯐꯪꯒꯗꯕ ꯄꯩꯁꯥꯁꯦ ꯇꯣꯉꯥꯟꯕ ꯐꯨꯔꯨꯞꯀꯤ, ꯍꯥꯏꯗꯤ ꯑꯩꯈꯣꯏ ꯃꯅꯤꯄꯨꯔꯒꯤ ꯃꯤꯅ ꯐꯪꯕꯗꯨꯅ ꯇꯣꯉꯥꯟꯕ ꯑꯃ ꯑꯣꯏꯔꯦ, ꯔꯣꯡꯃꯩ, ꯅꯥꯒꯥ, ꯅꯦꯄꯥꯂꯤꯁꯤ ꯃꯅꯤꯄꯨꯔ ꯂꯩꯖꯕꯅ ꯐꯪꯖꯕꯗꯨ ꯇꯣꯉꯥꯟꯕ ꯑꯃ ꯑꯣꯏꯔꯦ꯫ ꯅꯣꯟ ꯃꯅꯤꯄꯨꯔꯤ ꯗ꯭ꯔꯥꯏꯚꯔꯁꯦ ꯑꯩꯈꯣꯏ ꯕꯤꯍꯥꯔꯤ ꯀꯩꯀꯥ ꯄꯟꯖꯥꯕꯤꯁꯤꯡꯁꯦ ꯆꯪꯉꯛꯏꯁꯦ ꯑꯗꯨꯛꯀꯤ ꯃꯇꯤꯛ ꯃꯁꯤꯡ ꯌꯥꯝꯈ꯭ꯔꯦ ꯍꯥꯏꯕꯅꯤꯗꯀꯣ, ꯑꯩꯅ ꯊꯝꯖꯅꯤꯡꯉꯤꯁꯦ꯫ ꯑꯗꯒꯤ ꯉꯁꯥꯏꯒꯤ ꯑꯩꯈꯣꯏꯒꯤ ꯁꯤꯗ ꯄꯣꯠ ꯄꯨꯔꯛꯄꯗ ꯑꯩꯈꯣꯏꯒꯤ ꯁꯤꯒꯤ ꯀꯣꯟꯐ꯭ꯂꯤꯛꯁꯤꯅ ꯃꯔꯝ ꯑꯣꯏꯔꯀꯥꯟꯗ ꯀꯨꯁꯤ ꯔꯥꯁꯤꯗ ꯚꯔꯥ ꯍꯦꯟꯒꯠꯂꯛꯄ ꯇ꯭ꯔꯥꯟꯁꯄꯣꯔꯇꯔ ꯃꯌꯥꯝ ꯑꯃ ꯂꯩꯇꯕꯁꯨ ꯅꯠꯇꯦꯕ꯫ ꯁꯤꯒꯤ ꯃꯌꯥꯝꯁꯤ ꯌꯦꯡꯉꯀꯥꯟꯗ ꯏꯃꯥꯒꯤ ꯃꯩꯔꯥꯁꯤꯅ ꯍꯥꯏꯔꯤꯕ ꯄꯣꯠꯁꯦ ꯑꯩꯈꯣꯏꯒꯤ ꯀꯩꯅꯣꯒꯤ ꯁꯣꯁꯥꯏꯇꯤꯒꯤ ꯍꯛꯇꯗꯤ ꯌꯥꯝ ꯆꯨꯝꯕ꯫ ꯇꯧꯕꯇꯕꯨ ꯌꯥꯝ ꯆꯦꯛꯁꯤꯟꯅ ꯇꯧꯍꯧꯗ ꯇꯥꯔꯒꯗꯤꯀꯣ, ꯑꯩꯈꯣꯏꯒꯤ ꯃꯁꯤꯗ ꯀꯝꯃꯨꯅꯤꯇꯤ ꯃꯁꯦꯟꯒꯤ ꯗꯤꯚꯤꯖꯟꯁꯦ ꯍꯦꯟꯒꯠꯂꯛꯄꯁꯨ ꯌꯥꯕ ꯑꯗꯨꯒꯨꯝꯕ ꯋꯥꯍꯩ ꯋꯥꯇꯥꯗꯤ ꯑꯣꯏꯗꯣꯏꯅꯦꯕ꯫ ꯑꯗꯨꯕꯨ ꯑꯃꯔꯣꯝꯗ ꯑꯃꯨꯛ ꯈꯜꯂꯣ, ꯐꯖꯅ ꯃꯨꯟꯅ ꯈꯜꯂꯗꯤ, why should only Meitei succumb? ꯑꯩꯈꯣꯏ ꯃꯩꯇꯩ ꯈꯛꯇꯪ ꯀꯩꯗꯧꯕꯒꯤ ꯑꯩꯈꯣꯏ ꯁꯛꯀꯝ ꯇꯧꯗꯣꯏꯅꯣ? ꯃꯌꯥꯝꯅ ꯁꯨꯝ ꯇꯧꯔꯒ ꯑꯩꯈꯣꯏꯅ ꯌꯥꯔ ꯆꯠꯂꯒ ꯑꯩꯈꯣꯏꯅ ꯃꯣꯏꯒꯤ ꯚꯤꯛꯇꯤꯝ ꯁꯨꯝ ꯑꯣꯏꯕ, ꯑꯗꯨꯒ ꯑꯩꯈꯣꯏꯅ ꯇꯧꯕꯗꯅ, ꯑꯩꯈꯣꯏꯅ ꯈꯤꯇꯪ ꯇꯧꯕ ꯀꯥꯟꯗꯅ ꯀꯝꯃꯨꯅꯤꯇꯤ, ꯀꯝꯃꯨꯅꯤꯇꯤ ꯍꯦꯛꯇ ꯍꯥꯏꯔꯛꯇꯣꯏꯁꯦ ꯀꯩꯒꯤꯅꯣ? ꯑꯩꯈꯣꯏꯁꯨ ꯇꯧꯐꯝ ꯊꯣꯛꯏꯅ ꯍꯥꯏꯅ ꯈꯜꯂ ꯇꯧꯔꯛꯄ ꯑꯣꯏꯔꯝꯒꯅꯦꯕ꯫ ꯑꯗꯨꯅ ꯁꯔꯀꯥꯔꯅ ꯃꯁꯤꯒꯤ ꯄꯣꯠꯁꯦ ꯆꯥꯎꯊꯣꯔꯛꯇ꯭ꯔꯤꯉꯩꯗꯀꯣ, ꯉꯁꯥꯏꯒꯤ ꯍꯧꯖꯤꯛ ꯏꯃꯥ ꯏꯃꯦꯔꯥꯅ ꯇꯧꯔꯛꯄ ꯋꯥꯅꯤ, ꯍꯌꯦꯡ UCM ꯇꯧꯔꯛꯄ ꯌꯥꯏ, ꯑꯇꯣꯞꯄ ꯑꯣꯔꯒꯅꯥꯏꯖꯦꯁꯟ, ꯏꯀꯣꯅꯣꯃꯤ ꯃꯔꯤ ꯂꯩꯅꯕ, ꯆꯦꯝꯕꯔ ꯑꯣꯐ ꯀꯃꯔꯁ ꯃꯌꯥꯝꯅ ꯇꯧꯔꯛꯄ ꯌꯥꯏ, ꯗ꯭ꯔꯥꯏꯚꯔ ꯌꯨꯅꯤꯌꯟꯅ ꯇꯧꯔꯛꯄ ꯌꯥꯏ, ꯇꯦꯡꯀꯔ ꯌꯨꯅꯤꯌꯟꯅ ꯇꯧꯔꯛꯄ ꯌꯥꯏ, ꯋꯥꯔꯤꯕꯨꯀꯣ꯫ ꯁꯤꯒꯤ ꯃꯌꯥꯝꯁꯦ ꯌꯦꯡꯉꯀꯥꯟꯗ ꯑꯩꯈꯣꯏꯒꯤ ꯉꯁꯥꯏꯒꯤ ꯕꯦꯔꯤꯌꯔ ꯑꯅꯤꯒꯤ ꯃꯔꯛꯇꯅꯦꯕ ꯍꯥꯏꯔꯤꯁꯦ꯫ ꯑꯃꯅ ꯑꯩꯈꯣꯏ ꯒꯥꯔꯤꯁꯦ ꯊꯧꯔꯨꯗ꯭ꯔꯒꯗꯤ, ꯁꯦ ꯐꯣꯔ ꯑꯦꯛꯖꯥꯝꯄꯜ, ꯇꯥꯇꯥ ꯗ꯭ꯔꯥꯏꯚꯔꯒꯤꯗ ꯁꯨꯝ ꯌꯦꯡꯁꯦꯕꯀꯣ, ꯑꯩꯈꯣꯏ ꯒꯥꯔꯤꯁꯦ ꯊꯧꯔꯨꯗ꯭ꯔꯒꯗꯤ ꯑꯩ ꯅꯨꯄꯤ ꯑꯉꯥꯡ ꯀꯩ ꯆꯥꯅꯤ, ꯑꯉꯥꯡ ꯐꯤ ꯀꯃꯥꯏꯅ ꯊꯤꯅꯤ ꯍꯥꯏꯕꯅꯦꯕ꯫ ꯑꯗꯣ ꯑꯩꯈꯣꯏꯅ ꯁꯨꯡꯊꯧ ꯊꯧꯗꯕ ꯍꯞꯇꯥ ꯑꯃ ꯊꯝ ꯇꯥꯔꯗꯤ ꯑꯩꯈꯣꯏꯁꯨ ꯆꯔꯥ ꯍꯦꯜꯂꯤ, ꯑꯗꯨꯃꯥꯏꯅ ꯃꯌꯥꯝꯁꯦ ꯄꯨꯟꯅ ꯋꯥꯃꯤꯟꯅꯕꯅ ꯐꯔꯦꯅ ꯈꯜꯂꯛꯄ ꯇꯥꯏꯃꯤꯡ ꯑꯃ ꯁꯣꯏ ꯂꯥꯛꯀꯅꯦꯕ꯫ ꯃꯗꯨꯒꯤ ꯇꯥꯏꯃꯤꯡꯗꯨꯅꯦꯕ ꯍꯧꯖꯤꯛꯀꯤ ꯏꯃꯥ ꯏꯃꯦꯔꯥꯅ, ꯑꯩ ꯋꯥꯈꯜꯗ ꯑꯗꯨꯗ ꯌꯦꯡꯕ ꯑꯣꯏꯔꯝꯒꯅꯦꯕ꯫ ꯑꯗꯨꯅ ꯒꯚꯔꯟꯃꯦꯟꯠꯅ ꯃꯁꯦ ꯅꯣꯠ ꯇꯧꯕꯤꯔꯒ, ꯍꯥꯟꯅꯁꯨ ꯌꯥꯝ ꯇ꯭ꯔꯥꯏ ꯇꯧꯔꯦ, ꯑꯗꯒꯤ ꯁꯨ ꯑꯦꯒ꯭ꯔꯤꯃꯦꯟꯠꯀꯤ ꯃꯇꯨꯡꯗ ꯃꯣꯏꯅꯁꯨ ꯌꯥꯝ ꯀ꯭ꯂꯤꯌꯔꯂꯤ ꯍꯥꯏꯈ꯭ꯔꯦ, ꯑꯩꯈꯣꯏꯒꯤ ꯂꯝꯕꯤꯗ ꯆꯠꯄ ꯍꯥꯏꯕꯁꯤꯗꯤ ꯁꯦꯀ꯭ꯌꯨꯔꯤꯇꯤ ꯑꯦꯄꯔꯦꯇꯁꯇꯨꯅꯤ, ꯅꯣꯏꯅ ꯀꯣꯟꯚꯣꯏ ꯇꯧꯔ ꯄꯨꯒꯦꯔꯥ, ꯑꯃ ꯇꯧꯔ ꯄꯨꯒꯦꯔꯥ, ꯅꯣꯏ ꯇꯧꯅꯤꯡꯕ ꯃꯑꯣꯡꯗ ꯄꯨꯖꯧ ꯍꯥꯏꯅ ꯍꯥꯏꯈ꯭ꯔꯦ꯫ ꯃꯁꯤꯒꯤ ꯁ꯭ꯇꯦꯞꯁꯤ ꯁꯔꯀꯥꯔꯅ ꯂꯧꯐꯝ ꯊꯣꯛꯄ꯭ꯔꯥ? ꯑꯗꯨꯒ ꯃꯤꯌꯥꯝꯒꯤ ꯑꯣꯏꯕ ꯑꯥꯎꯠꯔꯦꯖ, ꯍꯧꯖꯤꯛ ꯁꯤꯚꯤꯜ ꯁꯣꯁꯥꯏꯇꯤ ꯑꯣꯔꯒꯅꯥꯏꯖꯦꯁꯟ ꯑꯃꯈꯛꯅ ꯋꯥ ꯉꯥꯡꯉꯛꯏ ꯀꯥꯟꯁꯤꯗ, ꯁꯔꯀꯥꯔꯅ ꯌꯥꯝꯅ ꯃꯤ ꯃꯌꯥꯝ ꯄꯨꯜꯂꯒ ꯔꯤꯌꯦꯛ ꯇꯧꯔꯛꯇ꯭ꯔꯤꯉꯩꯗ, ꯃꯁꯤꯗ ꯁꯔꯀꯥꯔꯒꯤ ꯑꯣꯏꯕ ꯆꯞ ꯆꯥꯕ ꯁ꯭ꯇꯦꯞꯇꯣ ꯂꯧꯕꯤꯔꯒ, ꯁꯤꯒꯨꯝꯕ ꯀꯩꯅꯣ, ꯑꯂꯥꯟꯕ ꯋꯥꯍꯟꯊꯣꯛꯁꯦ ꯆꯠꯈꯤꯗꯅꯕ ꯁꯔꯀꯥꯔꯅ ꯍꯣꯠꯅꯐꯝ ꯊꯣꯛꯑꯦꯅ ꯁꯨꯃꯥꯏꯅ ꯊꯝꯖꯒꯦ꯫ ꯌꯥꯝ ꯆꯨꯝꯃꯦ ꯑꯣꯖꯥꯅ ꯍꯥꯏꯕꯤꯁꯦ꯫ ꯑꯗꯨꯒ ꯑꯣꯖꯥ, ꯑꯩꯈꯣꯏ ꯑꯔꯣꯏꯕꯗ ꯂꯥꯛꯆꯅꯤꯡꯕ ꯄꯣꯏꯟꯠ ꯑꯁꯦ, ꯑꯩꯈꯣꯏ PM ꯂꯥꯛꯇ꯭ꯔꯤꯉꯩꯗ ꯑꯩꯈꯣꯏꯒꯤ ꯃꯌꯥꯝꯁꯦ ꯀꯔꯤꯒꯨꯝꯕ PM ꯂꯥꯛꯄ ꯇꯥꯔꯒꯗꯤ ꯑꯊꯨꯕꯗ ꯒꯚꯔꯟꯃꯦꯟꯠ ꯑꯃ ꯁꯦꯝꯃꯅꯤ ꯍꯥꯏꯕꯒꯤ ꯑꯁꯥ ꯊꯝꯃꯨꯏ, ꯑꯃꯗꯤ ꯑꯆꯧꯕ ꯋꯥꯈꯜ ꯑꯃꯒ ꯂꯣꯏꯅꯅ IDPꯁꯤꯡꯁꯨ ꯑꯩꯈꯣꯏ ꯃꯌꯨꯝꯗ ꯍꯟꯖꯤꯜꯍꯟꯕꯒꯤ ꯍꯥꯏꯕꯤꯔꯝꯃꯅꯤ, ꯑꯃꯗꯤ ꯑꯆꯧꯕ ꯒꯚꯔꯟꯃꯦꯟꯠ ꯑꯃ ꯁꯦꯝꯃꯅꯤ ꯍꯥꯏꯕꯒꯤ ꯑꯁꯥ ꯑꯃ ꯊꯝꯃꯨꯏ꯫ ꯑꯗꯨꯕꯨ ꯑꯗꯨꯒꯤ ꯑꯣꯟꯅ ꯇꯩꯅꯕ ꯑꯜꯇꯔꯅꯦꯇꯤꯞꯇ ꯍꯧꯖꯤꯛꯁꯦ ꯑꯩꯈꯣꯏ PM ꯂꯥꯛꯑꯕ ꯃꯇꯨꯡꯗ ꯃꯅꯤꯄꯨꯔꯒꯤ ꯒꯣꯚꯔꯅꯔꯅꯁꯨ ꯑꯩꯈꯣꯏ ꯂꯥꯎꯊꯣꯛꯈ꯭ꯔꯁꯨ ꯆꯠꯂꯨꯕ ꯌꯥꯗ꯭ꯔꯤ ꯉꯁꯤ ꯐꯥꯎꯕꯗ ꯑꯩꯈꯣꯏꯒꯤ ꯅꯦꯁꯅꯦꯜ ꯍꯥꯏꯋꯦꯁꯦ꯫ ꯑꯗꯨꯕꯨ ꯃꯇꯝꯁꯦ ꯑꯩꯈꯣꯏꯒꯤ ꯁꯦꯟꯇ꯭ꯔꯦꯜ ꯐꯣꯔꯁꯅ ꯊꯤꯡꯕ ꯑꯃꯗꯤ ꯀꯨꯀꯤꯒꯤ ꯒꯥꯔꯤꯁꯤꯡ ꯆꯦꯛ ꯇꯧꯕ, ꯄ꯭ꯔꯥꯏꯝ ꯃꯤꯅꯤꯁꯇꯔ ꯂꯥꯛꯂꯕ ꯃꯇꯨꯡꯗ ꯑꯅꯧꯕ ꯒꯣꯚꯔꯅꯔ ꯑꯃ ꯁꯦꯝꯃꯅꯤ, ꯒꯣꯚꯔꯟꯃꯦꯟꯠ ꯑꯃ ꯁꯦꯝꯃꯅꯤ ꯍꯥꯏꯕꯒꯤ ꯑꯁꯥ ꯊꯝꯃꯨꯕ ꯑꯃꯁꯤ ꯇꯩꯑꯣꯟꯅꯕꯗ ꯑꯣꯏꯅ ꯑꯣꯟꯊꯥꯡ ꯑꯣꯟꯁꯤꯟ ꯇꯧꯔꯒ ꯍꯥꯏꯔꯣꯏꯗꯧꯕꯅ ꯍꯥꯏꯔꯝꯕ, ꯍꯥꯏꯒꯗꯕꯅ ꯍꯥꯏꯔꯝꯗꯕꯤꯗ ꯆꯠꯈꯤꯕꯒꯤ ꯄꯦꯟꯗꯕ ꯑꯁꯤ ꯑꯩꯈꯣꯏꯒꯤ ꯃꯅꯤꯄꯨꯔꯒꯤ ꯄꯤꯄꯜ ꯄꯥꯔꯇꯤꯒꯤ ꯁ꯭ꯄꯣꯛꯁꯄꯔꯁꯟ ꯑꯃꯗꯤ ꯑꯩꯈꯣꯏꯒꯤ ꯀꯣꯑꯣꯔꯗꯤꯅꯦꯇꯔ ꯗꯥꯛꯇꯔ ꯁꯣꯔꯣꯈꯥꯏꯕꯝ ꯏꯕꯣꯝꯆꯥꯅ ꯐꯣꯡꯗꯣꯔꯛꯈ꯭ꯔꯦ꯫ ꯑꯣꯖꯥ, ꯃꯁꯤ ꯑꯩꯈꯣꯏꯒꯤ PM ꯂꯥꯛꯇ꯭ꯔꯤꯉꯩꯗ ꯑꯩꯈꯣꯏ ꯒꯣꯚꯔꯟꯃꯦꯟꯠ ꯑꯃ ꯁꯦꯝꯃꯅꯤ ꯍꯥꯏꯕꯒꯤ ꯑꯁꯥꯁꯦ ꯃꯌꯥꯝ ꯑꯃ ꯚꯥꯁ ꯑꯣꯏꯅ ꯂꯩꯅꯔꯨꯔꯦ꯫ ꯑꯗꯨꯒꯤ ꯃꯇꯨꯡꯗ ꯂꯥꯛꯑꯕ ꯃꯇꯨꯡꯗꯁꯨ ꯑꯗꯨꯒꯤ ꯐꯤꯛꯁ ꯃꯇꯝ ꯊꯥꯕꯤꯔꯝꯗ꯭ꯔꯦ, ꯑꯃꯗꯤ IDPꯁꯤꯡ ꯁꯤ ꯅꯨꯃꯤꯠꯇ ꯍꯟꯖꯤꯜꯍꯜꯂꯅꯤ, ꯊꯥ ꯑꯁꯨꯛꯀꯤ ꯃꯅꯨꯡꯗ ꯍꯟꯖꯤꯟꯅꯕ ꯌꯥꯝ ꯊꯨꯅ ꯇꯧꯕꯤꯔꯝꯃꯅꯤ ꯍꯥꯏꯕꯒꯤꯁꯨ ꯗꯥꯏꯔꯦꯛ ꯑꯣꯏꯅ ꯄꯟꯕꯤꯔꯝꯗ꯭ꯔꯦ꯫ ꯃꯅꯨꯡꯗꯗꯤ ꯑꯩꯈꯣꯏ IDPꯁꯤꯡ ꯈꯔ ꯎꯅꯩ ꯍꯥꯏꯕꯒꯤ ꯄꯥꯎꯗꯤ ꯇꯥꯖꯩ, ꯑꯗꯨꯕꯨ ꯃꯌꯥꯝ ꯄꯨꯜꯂꯤꯉꯩ ꯃꯤꯇꯤꯡꯗꯗꯤ ꯑꯩꯈꯣꯏ ꯃꯁꯤ ꯂꯥꯎꯊꯣꯛꯑꯝꯕꯁꯦ ꯇꯥꯍꯧꯗ꯭ꯔꯦ ꯍꯥꯏꯅꯁꯨ ꯈꯜꯂꯨꯕꯅ ꯑꯃ, ꯑꯣꯏꯔꯛꯄꯅ ꯑꯃ ꯍꯥꯏꯕꯒꯤ ꯄꯦꯟꯗꯕꯒꯤ ꯈꯣꯜꯂꯥꯎ ꯑꯗꯨ ꯑꯩꯈꯣꯏꯒꯤ ꯄꯥꯔꯇꯤꯒꯤ ꯁ꯭ꯄꯣꯛꯁꯄꯔꯁꯟ ꯑꯃꯗꯤ ꯃꯦꯗꯤꯌꯥ ꯀꯣꯑꯣꯔꯗꯤꯅꯦꯇꯔꯒꯤ ꯗꯥꯛꯇꯔ ꯁꯣꯃꯦꯟꯗ꯭ꯔꯣ ꯁꯣꯔꯣꯛꯈꯥꯏꯕꯝ ꯏꯕꯣꯝꯆꯥꯅ ꯐꯣꯡꯗꯣꯔꯛꯈ꯭ꯔꯦ꯫ ꯑꯣꯖꯥ, ꯃꯁꯤ ꯀꯩ ꯃꯣꯠ ꯊꯝꯕꯤꯅꯤꯡꯕ? ꯀꯩ ꯄꯥꯔꯇꯤꯅꯦꯕ, ꯑꯣꯖꯥ? ꯑꯩꯈꯣꯏ ꯃꯅꯤꯄꯨꯔ ꯄꯤꯄꯜ ꯄꯥꯔꯇꯤꯒꯤ꯫ ꯉꯁꯥꯏ ꯍꯧꯔꯛꯄꯗ ꯁꯨꯝ ꯍꯥꯏꯖꯩꯗꯨꯅꯦꯕꯀꯣ, ꯄꯣꯂꯤꯇꯤꯀꯦꯜ ꯄꯥꯔꯇꯤ ꯃꯌꯥꯝꯒꯤ ꯃꯤꯛꯁ ꯔꯤꯌꯦꯛꯁꯟ ꯂꯥꯛꯄꯁꯤꯗꯤ ꯄ꯭ꯔꯥꯏꯝ ꯃꯤꯅꯤꯁꯇꯔꯅ ꯐꯅꯌꯥꯝ ꯐꯅ ꯇꯧꯔꯁꯨ ꯑꯗꯨꯝ ꯂꯥꯛꯀꯅꯦꯕ꯫ ꯑꯗꯨꯕꯨ ꯍꯟꯗꯛꯀꯤꯁꯤꯗꯤ ꯃꯅꯤꯄꯨꯔꯒꯤꯁꯤꯗꯤ ꯌꯥꯝ ꯖꯦꯅ꯭ꯋꯤꯟ ꯑꯣꯏꯕ, ꯑꯩꯈꯣꯏ ꯄꯦꯟꯗꯕꯁꯦ ꯐꯣꯡꯗꯣꯛꯐꯝꯁꯦ ꯂꯩꯇ꯭ꯔꯦꯕ꯫ ꯁꯤ ꯑꯩꯈꯣꯏ ꯍꯧꯖꯤꯛ ꯉꯁꯤ ꯄꯥꯏꯔꯤꯕ ꯈꯕꯔꯁꯦ, ꯁꯤꯗ ꯂꯩꯔꯤꯕ ꯈꯕꯔ ꯇꯔꯦꯠ ꯅꯤꯄꯥꯟꯁꯤ ꯃꯅꯤꯄꯨꯔꯒꯤ ꯃꯄꯥꯟꯗ ꯁꯔꯀꯨꯂꯦꯠ ꯇꯧꯕ ꯈꯕꯔ ꯅꯠꯇꯦꯕꯁꯦꯀꯣ꯫ ꯑꯩꯈꯣꯏꯅ ꯑꯩꯈꯣꯏꯒꯤ ꯄꯦꯟꯗꯕꯁꯦ ꯃꯅꯤꯄꯨꯔꯒꯤ ꯒꯨꯍꯥ ꯍꯥꯏꯇꯥꯔꯦꯅꯦ, ꯑꯩꯈꯣꯏꯒꯤ ꯁ꯭ꯀ꯭ꯋꯥꯔ ꯃꯥꯏꯜ ꯈꯔꯁꯤꯗ ꯉꯁꯥꯏꯒꯤ ꯑꯩꯈꯣꯏ ꯃꯅꯤꯄꯨꯔꯒꯤ ꯕꯣꯔꯗꯔ ꯁꯣꯝꯗꯒꯤ ꯃꯣꯔꯦꯗꯒꯤꯅ, ꯃꯣꯔꯦꯒꯤ ꯕꯣꯔꯗꯔꯁꯤꯗꯩꯅ ꯃꯥꯎ ꯐꯥꯎ, ꯁꯣꯝ ꯅꯥꯀꯟꯗꯅ ꯖꯤꯔꯤꯕꯥꯝꯗꯒꯤꯅ ꯀꯁꯣꯝ ꯈꯨꯂꯦꯟ ꯅꯠꯇ꯭ꯔꯒ ꯁꯣꯝꯗ ꯖꯦꯁꯥꯃꯤ ꯐꯥꯎ, ꯁ꯭ꯋꯥꯏꯁꯤꯗ ꯑꯩꯈꯣꯏꯒꯤ ꯀꯩꯅꯣꯁꯦ ꯃꯅꯨꯡꯁꯤꯗ ꯑꯗꯨꯝ ꯑꯩꯈꯣꯏ ꯀꯝꯃꯨꯅꯤꯇꯤ ꯃꯁꯦꯟꯗ ꯁꯨꯃꯥꯏꯅ ꯁꯨꯝ ꯎꯪꯉꯒ ꯑꯩꯈꯣꯏꯒꯤ ꯔꯤꯌꯦꯛꯁꯟꯁꯦ ꯁꯨꯝ ꯂꯩꯕꯩ ꯇꯥꯏꯞꯅꯦꯕ꯫ ꯃꯁꯤꯒꯤ ꯐꯣꯜꯁꯦ ꯀꯃꯥꯏꯅ ꯇꯧꯒꯦꯗ, ꯑꯩꯈꯣꯏꯒꯤ ꯄꯣꯂꯤꯇꯤꯀꯦꯜ ꯄꯥꯔꯇꯤꯁꯤꯡꯁꯦ ꯁꯦꯟꯇꯔꯒꯤ ꯃꯤꯗꯤꯌꯥꯅ ꯅꯠꯇ꯭ꯔꯒ ꯁꯦꯟꯇꯔꯒꯤ ꯂꯩꯔꯤꯕ ꯁꯦꯟꯇ꯭ꯔꯦꯜ ꯒꯚꯔꯟꯃꯦꯟ ꯑꯣꯐ ꯏꯟꯗꯤꯌꯥꯒꯤ ꯅꯠꯇ꯭ꯔꯒ ꯑꯩꯈꯣꯏꯒꯤ ꯀꯩꯅꯣꯒꯤ ꯏꯟꯗꯤꯌꯟ ꯄꯣꯂꯤꯇꯤꯛꯁꯇ ꯑꯩꯈꯣꯏꯒꯤ ꯔꯣꯜꯁꯦ ꯌꯥꯝꯅ ꯄꯤꯛꯅ, ꯂꯨꯝꯅ ꯂꯧꯗꯕꯒꯤ ꯑꯗꯨꯒꯨꯝꯕ ꯃꯃꯤ ꯑꯃꯅꯦꯕ꯫ ꯃꯅꯤꯄꯨꯔ ꯀꯣꯟꯐ꯭ꯂꯤꯛꯁꯤ ꯑꯩꯈꯣꯏꯒꯤ ꯀꯩ ꯍꯥꯏꯅꯤ, ꯇꯣꯉꯥꯟ ꯇꯣꯉꯥꯟꯕ ꯄꯣꯂꯤꯇꯤꯀꯦꯜ ꯄꯥꯔꯇꯤꯁꯤꯡꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯁꯤ ꯅꯝꯊꯅꯕ ꯑꯣꯏꯅ ꯁꯤꯖꯤꯟꯅꯔꯛꯄ, BJPꯁꯤ ꯅꯝꯊꯅꯕ ꯑꯣꯏꯅ ꯁꯤꯖꯤꯟꯅꯔꯛꯄ, ꯑꯩꯈꯣꯏꯒꯤ ꯃꯅꯤꯄꯨꯔ ꯀꯣꯟꯐ꯭ꯂꯤꯛꯁꯦ ꯂꯣꯏꯁꯤꯟꯅꯕ ꯃꯑꯣꯡꯗ ꯄꯨꯔꯛꯄꯒꯤ ꯆꯥꯡꯁꯦ ꯑꯗꯨꯛꯀꯤ ꯃꯇꯤꯛ ꯅꯦꯝꯅ ꯎꯕ ꯂꯩꯕ ꯃꯥꯜꯂꯦꯕ꯫ ꯃꯔꯝꯗꯤ ꯁꯤꯅ NPPꯒꯤ ꯋꯥꯔꯤꯅꯤꯀꯣ꯫ ꯀꯩꯅꯣꯗ, ꯄꯥꯔꯂꯤꯌꯥꯃꯦꯟꯗ ꯐꯅꯌꯥꯝ ꯂꯥꯎꯔꯁꯨ, ꯐꯅꯌꯥꯝ ꯈꯣꯡꯉꯁꯨ, ꯔꯨꯂꯤꯡ ꯒꯚꯔꯟꯃꯦꯟꯁꯤꯅ ꯑꯩꯈꯣꯏꯅ ꯇꯧꯔꯤꯁꯤꯅ ꯆꯨꯝꯃꯤ, ꯅꯣꯏꯅ ꯍꯥꯏꯕ ꯋꯥꯗꯣ ꯑꯩꯈꯣꯏ ꯑꯝꯇ ꯇꯥꯔꯣꯏ, ꯑꯗꯨꯅ ꯑꯩꯈꯣꯏꯗꯤ ꯑꯩꯈꯣꯏꯒꯤ ꯑꯦꯆꯤꯞꯃꯦꯟꯗꯨ ꯍꯥꯏꯕ ꯄ꯭ꯔꯥꯏꯝ ꯃꯤꯅꯤꯁꯇꯔꯁꯦ ꯆꯠꯍꯟꯒꯅꯤꯅ ꯀꯩꯅꯣꯅ, ꯏꯟꯗꯤꯌꯥꯒꯤ ꯂꯤꯗꯤꯡ ꯄꯣꯂꯤꯇꯤꯀꯦꯜ ꯄꯥꯔꯇꯤ ꯂꯤꯗꯔꯁꯤꯡꯁꯤꯅ ꯗꯤꯁꯤꯖꯟꯁꯦ ꯂꯧꯔꯛꯏꯅꯦꯕ, ꯑꯗꯨꯒ ꯊꯥꯔꯛꯏꯅꯤꯀꯣ꯫ ꯀꯩꯒꯨꯝꯕ ꯃꯁꯤꯒꯤ ꯃꯇꯥꯡꯁꯤꯗ ꯅꯦꯁꯅꯦꯜ ꯄꯣꯂꯤꯇꯤꯛꯁꯇ ꯑꯩꯈꯣꯏ ꯃꯅꯤꯄꯨꯔꯒꯤ ꯄꯣꯂꯤꯇꯤꯀꯦꯜ ꯄꯥꯔꯇꯤ ꯄꯣꯂꯤꯇꯤꯁꯤꯌꯟꯁꯤꯡꯁꯤꯒꯤ ꯔꯣꯜꯁꯦ ꯆꯥꯎꯅ ꯂꯩꯔꯝꯃꯕ, ꯃꯈꯣꯏꯅ ꯂꯣꯕꯤꯌꯤꯡ ꯇꯧꯕꯗ ꯍꯦꯟꯅ ꯍꯩꯔꯝꯕ, ꯅꯠꯇ꯭ꯔꯒ ꯑꯩꯈꯣꯏꯅ ꯄꯥꯔꯂꯤꯌꯥꯃꯦꯟꯗ ꯉꯥꯡꯕ ꯁꯛꯄꯗꯨꯒꯤ ꯃꯊꯛꯇ ꯑꯩꯈꯣꯏꯒꯤ ꯀꯩꯅꯣ, ꯇꯣꯉꯥꯟ ꯇꯣꯉꯥꯟꯕ ꯐꯥꯏꯅꯥꯟꯁꯤꯌꯦꯜ ꯆꯦꯅꯦꯜꯁꯦ ꯁꯦꯂꯦꯛ ꯀꯃꯤꯇꯤ ꯃꯌꯥꯝ ꯂꯩꯔꯤ, ꯄꯥꯔꯂꯥꯃꯦꯟꯇꯔꯤ ꯀꯃꯤꯇꯤ ꯑꯣꯟ ꯐꯥꯏꯅꯥꯟꯁ ꯂꯩꯔꯤ, ꯑꯗꯒꯤ ꯄ꯭ꯔꯥꯏꯝ ꯃꯤꯅꯤꯁꯇꯔꯅ ꯆꯤꯌꯔ ꯇꯧꯕ ꯀꯃꯤꯇꯤ ꯃꯌꯥꯝ ꯂꯩꯔꯤ꯫ ꯑꯗꯨꯗ ꯑꯣꯄꯣꯖꯤꯁꯟꯒꯤ MLAꯁꯤꯡ ꯑꯗꯒꯤ MPꯁꯤꯡ ꯃꯌꯥꯝ ꯑꯃ ꯌꯥꯎꯔꯤ꯫ ꯑꯩꯅ ꯁꯨꯝ ꯈꯟꯖꯕꯗ, ꯑꯣꯅꯔꯦꯕꯜ MP ꯁꯅꯥꯖꯥꯎꯕꯒ ꯑꯣꯅꯔꯦꯕꯜ MP ꯑꯣꯖꯥ ꯕꯤꯃꯣꯜꯒ ꯉꯁꯥꯏꯒꯤ ꯑꯩꯈꯣꯏꯒꯤ ꯑꯥꯔꯊꯔꯒꯁꯦ, ꯑꯣꯅꯔꯦꯕꯜ MP ꯑꯥꯔꯊꯔꯒꯁꯦ ꯃꯣꯏꯁꯦ ꯀꯃꯤꯇꯤ ꯇꯣꯉꯥꯟ ꯇꯣꯉꯥꯟꯕꯗ ꯌꯥꯎꯔꯝꯒꯅꯦꯕꯀꯣ꯫ ꯑꯗꯣ ꯁꯤꯒꯤ ꯀꯃꯤꯇꯤꯁꯤꯡꯁꯦ ꯃꯈꯣꯏꯅ ꯐꯖꯅ ꯏꯟꯐ꯭ꯂꯨꯌꯦꯟꯁ ꯇꯧꯔꯒ ꯃꯁꯤ ꯃꯅꯤꯄꯨꯔ ꯀꯣꯟꯐ꯭ꯂꯤꯛꯁꯤꯒꯤ ꯃꯇꯥꯡꯗ ꯃꯇꯝꯁꯦ ꯄꯥꯔꯂꯥꯃꯦꯟꯗ ꯀꯥꯏꯊꯣꯛꯄꯒꯤ ꯃꯊꯛꯇ ꯐꯥꯏꯅꯥꯟꯁ ꯗꯤꯄꯥꯔꯠꯃꯦꯟꯗ, then ꯑꯩꯈꯣꯏꯒꯤ ꯏꯟꯐ꯭ꯔꯥꯁ꯭ꯇ꯭ꯔꯛꯆꯔ ꯔꯣꯗ, ꯅꯤꯇꯤꯟ ꯒꯗꯀꯔꯤꯅꯒ ꯑꯁꯥꯝꯗ ꯄꯤꯔꯤꯕ ꯏꯟꯐ꯭ꯔꯥꯁ꯭ꯇ꯭ꯔꯛꯆꯔꯁꯦ 3 ꯂꯥꯈ ꯀ꯭ꯔꯣꯔꯒꯤ ꯃꯊꯛꯇ ꯄꯤꯅꯕ ꯃꯥ ꯍꯣꯠꯅꯒꯅꯤ ꯀꯥꯏꯅ ꯂꯥꯛꯑꯒ ꯅꯤꯇꯤꯟ ꯒꯗꯀꯔꯤ ꯂꯥꯛꯑ ꯂꯥꯎꯊꯣꯛꯑꯝꯃꯤꯕꯅꯦꯕ꯫ ꯑꯁꯥꯝꯒꯤ ꯗꯤꯕꯂꯞꯃꯦꯟ ꯄ꯭ꯔꯣꯁꯄꯦꯛꯁꯤ ꯌꯦꯡꯕꯒ, ꯍꯣꯏ, ꯂꯝꯕꯨꯗꯤ ꯃꯣꯏꯅ ꯆꯥꯎꯕ ꯍꯦꯜꯂꯦ, ꯑꯗꯣ ꯃꯦꯘꯥꯂꯌꯥꯒ ꯑꯔꯨꯅꯥꯆꯜꯒ ꯑꯩꯈꯣꯏꯒ ꯌꯦꯡꯅꯕ ꯃꯇꯝꯗ ꯃꯦꯘꯥꯂꯌꯥ ꯑꯔꯨꯅꯥꯆꯜꯁꯤꯒ ꯑꯩꯈꯣꯏꯒ ꯏꯟꯚꯦꯁꯃꯦꯟ ꯐꯪꯉꯤꯁꯦ ꯑꯩꯈꯣꯏ 25%꯫ ꯑꯩꯈꯣꯏꯅ ꯃꯣꯏ ꯑꯅꯤꯒꯤ ꯑꯄꯨꯟꯕꯗꯨ ꯌꯦꯡꯅꯔꯀꯥꯟꯗ ꯑꯩꯈꯣꯏꯅ 25% ꯈꯛꯇꯅꯦꯕ ꯐꯪꯉꯤꯁꯦ꯫ ꯑꯗꯨꯅ ꯑꯩꯈꯣꯏꯒꯤꯁꯤ ꯅꯦꯁꯅꯦꯜ ꯂꯦꯚꯦꯜ ꯄꯣꯂꯤꯇꯤꯛꯁꯇ ꯑꯩꯈꯣꯏꯁꯦ ꯈꯔ ꯍꯦꯟꯅ, ꯀꯩ ꯍꯥꯏꯅꯤ, ꯂꯣꯕꯤꯌꯤꯡ ꯇꯧꯕ, ꯑꯩꯈꯣꯏ ꯁ꯭ꯋꯥꯏꯗ ꯚꯥꯁꯟ ꯌꯥꯝ ꯄꯤꯕꯒꯤ ꯃꯍꯨꯠꯇꯀꯣ, ꯑꯩꯈꯣꯏꯒꯤ ꯄ꯭ꯔꯖꯥꯗ ꯉꯁꯥꯏꯒꯤ ꯀꯔꯝꯕ ꯃꯑꯣꯡꯗ ꯑꯩꯈꯣꯏꯒꯤ ꯇꯦꯛꯁ ꯄꯦꯌꯔꯒꯤ ꯄꯩꯁꯥꯁꯦ ꯑꯩꯈꯣꯏꯅ ꯄꯨꯊꯣꯛꯄ ꯉꯝꯕ, ꯁꯦꯟꯇꯔ ꯁ꯭ꯇꯦꯠꯀꯤ ꯁꯤꯌꯔꯁꯤꯗ ꯑꯩꯈꯣꯏꯅ 10% ꯄꯨꯊꯣꯛꯄ ꯉꯝꯕ, 25% ꯄꯨꯊꯣꯛꯄꯁꯦ ꯑꯩꯈꯣꯏ ꯀꯃꯥꯏꯅ ꯅꯨꯡꯉꯥꯏꯍꯟꯒꯅꯤ, ꯑꯗꯨꯒ ꯁꯦꯟꯇꯔꯗ ꯑꯩꯈꯣꯏꯒꯤ ꯀꯩꯅꯣ, ꯒꯚꯔꯟꯃꯦꯟ ꯑꯣꯐ ꯏꯟꯗꯤꯌꯥꯗ ꯑꯩꯈꯣꯏꯒꯤ ꯔꯣꯜꯁꯦ ꯍꯦꯟꯅ ꯀꯃꯥꯏꯅ ꯆꯥꯎꯊꯣꯛꯍꯟꯒꯅꯤ, ꯑꯗꯩ NECꯗꯒꯤ ꯂꯩꯕ ꯒ꯭ꯔꯥꯟ ꯏꯟ ꯑꯦꯗ ꯃꯌꯥꯝꯁꯦ ꯑꯩꯈꯣꯏ ꯀꯃꯥꯏꯅ ꯃꯇꯝ ꯆꯥꯅ ꯂꯧꯅꯤ, ꯃꯇꯝ ꯆꯥꯅ ꯂꯣꯏꯁꯤꯟꯒꯅꯤ ꯀꯥꯏꯁꯦ ꯈꯟꯕꯒꯤ ꯇꯉꯥꯏꯐꯗꯕ ꯂꯩꯌꯦꯕ꯫ ꯑꯗꯨꯅ ꯑꯗꯨꯒꯨꯝꯕꯒꯤ ꯃꯌꯥꯝꯗꯣ ꯀꯔꯤꯝꯇ ꯂꯩꯇꯕꯅꯤꯅ ꯑꯩꯈꯣꯏꯒꯤ ꯉꯁꯥꯏꯒꯤ ꯂꯩꯔꯤꯕ ꯃꯑꯣꯡꯁꯤꯗ ꯁꯨꯝ ꯐ꯭ꯂꯣꯗ ꯆꯠꯄꯅꯤꯅ PMOꯗꯁꯨ ꯃꯣꯏꯗ ꯔꯤꯄꯣꯔꯠ ꯃꯌꯥꯝ ꯂꯥꯛꯑꯝꯗꯣꯏꯅꯤ, ꯑꯗꯩ ꯐꯥꯏꯅꯥꯟꯁ ꯗꯤꯄꯥꯔꯠꯃꯦꯟ ꯔꯤꯄꯣꯔꯠ ꯃꯌꯥꯝ ꯂꯥꯛꯑꯝꯒꯅꯤ, ꯍꯣꯝ ꯗꯤꯄꯥꯔꯠꯃꯦꯟꯗ ꯂꯥꯛꯑꯝꯒꯅꯤ꯫ ꯍꯣꯝ ꯗꯤꯄꯥꯔꯠꯃꯦꯟꯅ ꯀꯩꯅꯣꯗ, ꯀꯥꯁꯃꯤꯔꯗ ꯊꯥꯗꯕ ꯄꯩꯁꯥꯒ ꯃꯅꯤꯄꯨꯔ ꯊꯥꯗꯕ ꯄꯩꯁꯥꯒꯁꯦ ꯃꯅꯤꯄꯨꯔꯗ ꯂꯩꯔꯤꯕ ꯂꯥꯟꯃꯤꯁꯤꯒꯗꯤ ꯆꯥꯎꯔꯥꯛꯅ, ꯀꯩ ꯍꯥꯏꯅꯤ, ꯀꯟꯇ꯭ꯔꯣꯜ ꯇꯧꯕꯒꯤ ꯄꯣꯠꯇ ꯌꯦꯡꯗ ꯇꯥꯔꯒꯁꯨ ꯉꯁꯥꯏꯒꯤ ꯇꯣꯉꯥꯟ ꯇꯣꯉꯥꯟꯕ ꯁꯣꯁꯤꯌꯦꯜ ꯃꯤꯗꯤꯌꯥ ꯄ꯭ꯂꯦꯠꯐꯣꯝꯗ ꯑꯗꯩ ꯄꯣꯗꯀꯥꯁꯁꯤꯡꯗ ꯃꯅꯤꯄꯨꯔꯒꯤ ꯏꯃꯦꯖꯁꯦ ꯌꯥꯝ ꯊꯤꯍꯟꯕ, ꯃꯅꯤꯄꯨꯔ ꯂꯥꯜꯍꯧꯕꯒꯤ ꯏꯃꯦꯖꯁꯦ ꯌꯥꯝ ꯊꯤꯍꯟꯕ, ꯄꯨꯔꯥ ꯖꯪꯒꯂꯤ, ꯀꯩ ꯍꯥꯏꯅꯤ, ꯑꯩꯈꯣꯏꯒꯤ ꯃꯑꯣꯡꯁꯦ ꯌꯥꯝꯅ ꯊꯤꯍꯟꯕ ꯑꯗꯨꯒꯨꯝꯕ ꯄꯣꯗꯀꯥꯁ ꯃꯌꯥꯝ ꯑꯃ ꯔꯤꯇꯥꯌꯔꯠ ꯑꯥꯔꯃꯤ ꯑꯣꯐꯤꯁꯔꯁꯤꯡ ꯑꯗꯒꯤ ꯔꯤꯇꯥꯌꯔꯠ ꯄꯦꯔꯥꯇ꯭ꯔꯨꯄꯔ ꯍꯥꯏꯇꯥꯔꯦ, ꯏꯟꯗꯤꯌꯥ ꯀꯃꯥꯟꯗꯣꯁꯤꯡꯅ ꯊꯥꯔꯛꯄ ꯃꯌꯥꯝ ꯑꯃ ꯍꯟꯗꯛ ꯑꯩꯈꯣꯏ ꯎꯏꯌꯦꯕꯀꯣ꯫ ꯁꯤꯒꯤ ꯃꯌꯥꯝꯁꯤꯒꯤ ꯏꯃꯦꯖꯁꯦ ꯆꯨꯝꯊꯣꯛꯅꯕ ꯍꯣꯠꯅꯕꯗ ꯑꯩꯈꯣꯏ ꯄ꯭ꯔꯖꯥꯒꯤ ꯄꯣꯂꯤꯇꯤꯀꯦꯜ ꯄꯥꯔꯇꯤꯁꯤꯡꯒꯤ ꯔꯣꯜ ꯌꯥꯝ ꯆꯥꯎꯅ ꯂꯩꯌꯦꯕ꯫ ꯑꯗ MPPꯅ ꯑꯗꯒꯤ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯁꯤꯡꯁꯤꯅ ꯍꯥꯏꯔꯛꯏꯁꯦ ꯌꯥꯝ ꯆꯨꯝꯃꯦꯕꯀꯣ꯫ ꯑꯗꯣ ꯄ꯭ꯔꯖꯥꯒꯤ ꯑꯣꯏꯕ ꯀ꯭ꯂꯤꯟꯁꯤꯡ ꯑꯃ ꯍꯥꯏꯇꯥꯔꯦꯀꯣ, ꯑꯩꯈꯣꯏꯒꯤ ꯔꯣꯜꯁꯦ, ꯑꯩꯈꯣꯏ ꯏꯟꯗꯤꯌꯥꯅ ꯇꯥꯕꯤꯗ꯭ꯔꯦ, ꯑꯗꯨ ꯑꯣꯏꯇꯥꯔꯗꯤ ꯑꯩꯈꯣꯏꯁꯨ ꯑꯩꯈꯣꯏꯒꯤ ꯑꯣꯏꯕ ꯏꯀꯣꯅꯣꯃꯤꯛ ꯁ꯭ꯇꯦꯇꯁ ꯑꯃ ꯁꯦꯝꯃꯒ ꯑꯩꯈꯣꯏ ꯏꯟꯗꯤꯌꯥꯒ ꯌꯥꯝꯅ ꯐ꯭ꯔꯨꯠꯐꯨꯜ ꯑꯣꯏꯕ ꯄꯣꯂꯤꯇꯤꯀꯦꯜ ꯅꯦꯒꯣꯁꯤꯌꯦꯁꯟ ꯑꯃ ꯇꯧꯅꯕ ꯑꯗꯨꯒꯨꯝꯕ ꯈꯣꯡꯊꯥꯡ ꯑꯃ ꯂꯧꯗ꯭ꯔꯒꯗꯤ ꯑꯩꯈꯣꯏꯁꯦ ꯑꯗꯨꯝ ꯈꯣꯜꯂꯥꯎ ꯂꯥꯎꯔꯒ ꯅꯠꯇ꯭ꯔꯒ ꯑꯩꯈꯣꯏ ꯃꯦꯃꯣ ꯈꯔ ꯄꯤꯔꯒ ꯑꯗꯨꯝ ꯂꯣꯏꯈ꯭ꯔꯅꯤ꯫ ꯑꯗ ꯏꯟꯗꯤꯌꯥꯒꯤ ꯏꯝꯄꯣꯔꯇꯦꯟꯁꯁꯦ ꯑꯩꯈꯣꯏꯗ ꯁ꯭ꯄꯣꯔꯠꯁ, ꯀꯜꯆꯔ ꯀꯣ, ꯑꯃꯗꯤ ꯇꯨꯔꯤꯖꯝꯗ ꯂꯧꯔꯤꯕ ꯁꯨꯃꯥꯏꯅ ꯑꯇꯣꯞꯄ ꯑꯦꯔꯤꯌꯥꯗꯁꯨ, ꯁꯦ, ꯇꯨꯔꯤꯖꯝꯗ ꯏꯟꯗꯤꯌꯥꯅ ꯏꯝꯄꯣꯔꯇꯦꯟꯁ ꯂꯧꯋꯦ ꯍꯥꯏꯁꯦ ꯑꯣꯟꯂꯤ ꯃꯣꯏꯅ ꯑꯋꯥꯔ ꯀꯩꯅꯣ ꯖ꯭ꯋꯦꯜ ꯑꯣꯐ ꯏꯟꯗꯤꯌꯥ, ꯑꯩꯈꯣꯏ ꯂꯣꯛꯇꯥꯛ ꯂꯦꯛꯁꯤ ꯈ꯭ꯋꯥꯏ ꯐꯖꯕꯅꯤ, then ꯑꯩꯈꯣꯏ ꯁꯤꯗꯩꯗ INAꯒꯤ ꯐꯤꯔꯥꯟ ꯑꯍꯥꯟꯕ ꯆꯤꯡꯈꯠꯈꯤ, ꯑꯁꯤꯒꯤ ꯔꯣꯜ ꯂꯩ ꯍꯥꯏꯅ ꯁꯤ ꯈꯛꯇꯪ ꯆꯍꯤ 10 100 ꯉꯥꯡꯉꯛꯄꯅꯗꯤ ꯌꯥꯔꯣꯏꯕ꯫ ꯉꯁꯤ ꯄ꯭ꯔꯥꯏꯝ ꯃꯤꯅꯤꯁꯇꯔ ꯑꯃꯅ ꯂꯥꯛꯑ ꯉꯁꯤ ꯉꯥꯡꯉꯝꯃꯦ꯫ ꯃꯁꯤꯒ ꯆꯥꯎꯔꯥꯛꯄ ꯃꯥꯟꯅꯕ ꯑꯃ ꯃꯟꯃꯣꯍꯟ ꯁꯤꯡꯅꯁꯨ ꯉꯥꯡꯈ꯭ꯔꯦ꯫ ꯑꯇꯜ ꯕꯤꯍꯥꯔꯤ ꯕꯥꯖꯄꯥꯏꯅ ꯉꯥꯡꯈꯤꯕ ꯂꯩ꯫ ꯋꯥꯔꯤꯕꯨ ꯔꯥꯍꯨꯜ ꯒꯥꯟꯙꯤꯅ ꯀꯌꯥꯔꯛ ꯍꯟꯅ ꯍꯥꯏꯈ꯭ꯔꯦ, ꯂꯩꯗꯅꯀꯣ꯫ ꯑꯗꯨꯅ ꯑꯩꯈꯣꯏꯒꯤ ꯏꯀꯣꯅꯣꯃꯤꯛ ꯗꯤꯕꯂꯞꯃꯦꯟꯁꯦ ꯏꯗꯔ ꯑꯩꯈꯣꯏ ꯇꯨꯔꯤꯖꯝꯗ ꯄꯨꯔꯛꯇꯣꯏꯔꯥ, ꯀꯩꯗ ꯄꯨꯔꯛꯇꯣꯏꯅꯣ, ꯃꯣꯏꯒ ꯑꯩꯈꯣꯏꯒꯁꯦ ꯆꯥꯡ ꯃꯥꯟꯅꯅ ꯑꯩꯈꯣꯏ ꯌꯥꯝꯅ ꯀꯥ ꯍꯦꯟꯅ ꯃꯣꯏꯗ ꯗꯤꯄꯦꯟ ꯇꯧꯗꯕ ꯈꯨꯟꯅꯥꯏ ꯑꯃ ꯑꯣꯏꯔꯛ ꯇꯥꯔꯒꯗꯤ, ꯑꯗꯨꯒꯨꯝꯕ, ꯀꯩ ꯍꯥꯏꯅꯤꯀꯣ, ꯂꯨꯝꯅ ꯆꯠꯄꯒꯤ, ꯑꯗꯒꯤ ꯀꯥ ꯍꯦꯟꯅ ꯈꯠꯅꯗꯕ, ꯅꯨꯡꯉꯥꯏꯅꯗꯕ ꯂꯩꯇꯕ, ꯑꯗꯨꯒꯨꯝꯕ ꯈꯨꯟꯅꯥꯏ ꯑꯃ ꯁꯣꯏꯗꯅ ꯑꯣꯏꯒꯅꯦꯕ꯫ ꯍꯧꯖꯤꯛ ꯑꯩꯈꯣꯏ ꯃꯅꯤꯄꯨꯔꯗ ꯂꯩꯔꯤꯕ ꯄꯣꯖꯤꯁꯟꯁꯤꯗꯤ ꯑꯦꯕ꯭ꯔꯤꯋꯦꯔꯗꯤ ꯄ꯭ꯔꯣꯕ꯭ꯂꯦꯝ, ꯄ꯭ꯔꯣꯕ꯭ꯂꯦꯝ ꯉꯥꯛꯇꯅꯦ꯫ ꯍꯥꯏꯋꯦꯗ ꯄ꯭ꯔꯣꯕ꯭ꯂꯦꯝ, ꯕꯤꯜ ꯑꯃ ꯇꯥꯟꯅꯕ ꯆꯠꯂꯣ, ꯁꯦꯀ꯭ꯔꯦꯇꯔꯤꯌꯦꯠꯇ ꯄ꯭ꯔꯣꯕ꯭ꯂꯦꯝ, ꯁꯣꯁꯥꯏꯇꯤꯒꯤ ꯀꯩꯅꯣꯃ, ꯀꯩꯅꯣ ꯔꯦꯖꯤꯁꯇ꯭ꯔꯦꯁꯟꯒꯤ ꯆꯠꯂꯨ ꯄ꯭ꯔꯣꯕ꯭ꯂꯦꯝ, ꯑꯗꯒꯤ ꯑꯦꯅꯤ ꯏꯟꯗꯤꯕꯤꯖꯨꯋꯦꯜ ꯇ꯭ꯔꯦꯗ ꯇꯧꯔꯣ ꯄ꯭ꯔꯣꯕ꯭ꯂꯦꯝ, ꯉꯁꯥꯏꯒꯤ ꯀꯩꯅꯣ ꯀꯃꯔꯁ ꯀꯣꯔꯤꯗꯣꯔꯗ ꯄ꯭ꯔꯣꯕ꯭ꯂꯦꯝ, ꯁꯤ ꯂꯣꯏꯅꯃꯛ ꯖꯒꯥ ꯈꯨꯗꯤꯡꯃꯛꯀꯤ ꯂꯩꯔꯕꯅꯤꯅꯀꯣ꯫ ꯃꯁꯤꯗ ꯑꯩꯈꯣꯏꯒꯤ ꯀꯩ ꯍꯥꯏꯅꯤ, ꯀꯩꯅꯣꯗ ꯑꯩꯈꯣꯏꯅ ꯃꯁꯤ ꯁꯦꯟꯇ꯭ꯔꯦꯜ ꯒꯣꯔꯃꯦꯟꯗ ꯂꯥꯎ ꯈꯣꯡꯕ ꯅꯠꯇꯅ, ꯅꯣꯏꯅ ꯇꯧꯔꯛꯇ꯭ꯔꯦ, ꯇꯧꯔꯛꯇ꯭ꯔꯦꯅ ꯍꯥꯏꯔꯒ ꯑꯩꯈꯣꯏ ꯄ꯭ꯔꯖꯥꯒꯤ ꯚꯣꯠ ꯈꯣꯝꯕ ꯅꯠꯇꯅ ꯑꯇꯣꯞꯄ ꯄꯣꯠ ꯂꯩꯇꯕ ꯃꯥꯟꯕ ꯃꯇꯥꯡ ꯌꯥꯝ ꯌꯥꯎꯔꯛꯑꯦꯕ꯫ ꯁꯤ ꯇꯧꯍꯟꯗꯕ ꯐꯩꯌꯦꯅ ꯁꯨꯃꯥꯏꯅ ꯊꯝꯖꯒꯦ꯫ ꯊꯥꯒꯠꯆꯔꯤ ꯑꯣꯖꯥ꯫ ꯑꯣꯖꯥꯅ ꯌꯥꯝꯅ ꯃꯔꯤꯛ ꯆꯨꯝꯅ ꯑꯩꯈꯣꯏ ꯃꯔꯤꯛ ꯆꯨꯝꯅ ꯊꯝꯕꯤꯔꯤ꯫ ꯃꯔꯝꯗꯤ ꯃꯌꯥꯝꯅ ꯑꯁꯥ ꯇꯧꯔꯨꯕ, ꯑꯦꯛꯁꯄꯦꯛ ꯇꯧꯔꯨꯕꯗꯨꯅ ꯑꯃ ꯑꯣꯏꯔꯛꯄꯅ ꯑꯃ, ꯑꯩꯈꯣꯏꯒꯤ ꯁꯤꯒꯤ ꯃꯇꯥꯡꯗ ꯑꯣꯖꯥꯅ ꯊꯝꯕꯤꯔꯤꯕꯁꯦ ꯌꯥꯝꯅ ꯃꯌꯦꯛ ꯆꯨꯝꯃꯤ꯫ ꯑꯣꯖꯥ, ꯊꯥꯒꯠꯆꯔꯤ ꯑꯣꯖꯥ, ꯑꯣꯖꯥꯒꯤ ꯆꯤꯜꯂꯕ ꯃꯇꯝ ꯀꯌꯥ ꯀꯥꯏꯊꯣꯛꯄꯤꯗꯨꯅ ꯉꯁꯤ ꯅꯣꯔꯠ ꯏꯁ ꯋꯤꯟꯗꯣꯒꯤ ꯃꯣꯔꯅꯤꯡ ꯑꯦꯅꯥꯂꯥꯏꯁꯤꯁ ꯑꯁꯤꯕꯨ ꯃꯄꯨꯡ ꯐꯥꯍꯟꯕꯒꯤꯗꯃꯛꯇ ꯑꯣꯖꯥꯕꯨ ꯅꯣꯔꯠ ꯏꯁ ꯋꯤꯟꯗꯣꯒꯤ ꯃꯥꯏꯀꯩꯗꯒꯤ ꯑꯃꯗꯤ ꯚ꯭ꯌꯨꯋꯔꯁꯤꯡꯒꯤ ꯃꯥꯏꯀꯩꯗꯒꯤ ꯑꯣꯖꯥꯕꯨ ꯑꯃꯨꯛꯀ ꯍꯟꯅ ꯊꯥꯒꯠꯄ ꯐꯣꯡꯗꯣꯛꯆꯔꯤ ꯑꯣꯖꯥ꯫ ꯉꯁꯤꯒꯤꯗꯤ ꯅꯣꯔꯠ ꯏꯁ ꯋꯤꯟꯗꯣꯒꯤ ꯃꯣꯔꯅꯤꯡ ꯑꯦꯅꯥꯂꯥꯏꯁꯤꯁ ꯑꯁꯤ ꯃꯇꯥꯡ ꯑꯁꯤꯗ ꯂꯣꯏꯁꯤꯟꯖꯔꯦ꯫ ꯑꯗꯣꯝꯒꯤ ꯍꯣꯁ ꯔꯥꯀꯦꯁꯣꯔ ꯊꯧꯗꯥꯝ ꯑꯃꯨꯛꯀ ꯍꯟꯅ